ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯒꯗꯕ ꯋꯥꯐꯝ ꯑꯁꯤ traffic congestion in Imphal city꯫ ꯃꯔꯨꯑꯣꯏꯅ ꯏꯝꯐꯥꯜ ꯁꯤꯇꯤꯁꯤ ꯃꯌꯥꯝ ꯄꯨꯟꯕ, ꯑꯗꯨꯒ ꯑꯣꯐꯤꯁ ꯕꯤꯜꯗꯤꯡ ꯃꯌꯥꯝ ꯑꯃ ꯂꯩꯕꯗꯨꯅ ꯃꯔꯝ ꯑꯣꯏꯔꯀꯥꯟꯗ ꯇ꯭ꯔꯥꯐꯤꯛ ꯀꯟꯖꯦꯁꯟꯁꯤ ꯅꯣꯡꯃꯒꯤ ꯑꯣꯏꯅ ꯆꯠꯊꯣꯛꯄꯗ, ꯑꯣꯐꯤꯁ ꯆꯠꯄ, ꯍꯜꯂꯛꯄ ꯀꯥꯟꯗ, ꯊꯕꯛ ꯊꯧꯗꯣꯛꯁꯤꯡ ꯆꯠꯂꯛꯄ ꯀꯥꯟꯗ, ꯄꯨꯝꯅꯃꯛꯀꯤ ꯃꯁꯤ ꯍꯦꯛ ꯌꯧꯔꯛꯄ ꯀꯥꯟꯗ ꯀꯔꯝ ꯀꯥꯟꯗ ꯌꯧꯗꯣꯏꯅꯣ, ꯀꯔꯝ ꯀꯥꯟꯗꯕꯨ ꯆꯤꯟꯈ꯭ꯔꯕ ꯒꯥꯔꯤ ꯃꯔꯛꯁꯤꯡꯁꯤ ꯂꯥꯟꯊꯣꯛꯇꯣꯏꯅꯣ ꯍꯥꯏꯁꯤ ꯄꯨꯝꯅꯃꯛꯀꯤ ꯌꯨꯝ ꯍꯜꯂꯛꯑꯀꯥꯟꯗ ꯈꯜꯂꯨꯗ꯭ꯔꯁꯨ ꯍꯦꯛ ꯊꯣꯛꯂꯛꯄ ꯀꯥꯟꯗ ꯑꯆꯤꯟꯕ ꯃꯔꯛ ꯌꯥꯎꯔꯀꯥꯟꯗ ꯈꯟꯕꯗꯨꯅ ꯃꯔꯝ ꯑꯣꯏꯔꯀꯥꯟꯗ ꯉꯁꯤ ꯇꯉꯥꯏ ꯐꯗꯅ ꯈꯟꯅꯖꯅꯕꯒꯤ ꯇꯥꯟꯖꯥ ꯂꯧꯖꯕꯅꯤ꯫ ꯂꯣꯏꯅ ꯂꯦꯡꯖꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ ꯄ꯭ꯔꯗꯤꯞ ꯐꯥꯟꯖꯧꯕꯝꯅꯤ, ꯏꯟꯗꯤꯇꯦ ꯏꯝꯐꯥꯜ ꯐꯤꯜꯗ ꯄ꯭ꯔꯦꯁꯤꯗꯦꯟꯠ꯫ ꯇꯥꯃꯣ ꯄ꯭ꯔꯗꯤꯞꯄꯨ ꯇꯔꯥꯝꯅ ꯑꯣꯛꯆꯔꯤ ꯏꯍꯥꯟ ꯍꯥꯟꯅ꯫ ꯑꯗꯨꯒ ꯇꯥꯃꯣ ꯄ꯭ꯔꯗꯤꯞꯀꯤ ꯍꯦꯛ ꯑꯣꯏꯗ ꯂꯦꯡꯖꯟꯕꯤꯔꯤꯕꯁꯤ ꯄꯣꯠꯁꯪꯕꯝ ꯁꯣꯅꯥꯃꯅꯤ, ꯔꯤꯇꯥꯌꯔ SP, Nagaland ꯄꯨꯂꯤꯁꯅꯤ꯫ ꯑꯩ ꯇꯥꯃꯣ ꯁꯣꯅꯥꯃꯅꯤꯁꯨ ꯇꯔꯥꯝꯅ ꯑꯣꯛꯆꯔꯤ꯫ ꯑꯗꯨꯒ ꯍꯦꯛ ꯌꯦꯠꯇ ꯊꯪꯅ ꯐꯝꯃꯤꯟꯅꯖꯔꯤꯕꯁꯤ ꯗꯥꯛꯇꯔ ꯁꯨꯔꯦꯁ, ꯐꯣꯔꯃꯔ ꯍꯦꯜꯊ ꯗꯤꯔꯦꯛꯇꯔꯅꯤ꯫ ꯑꯣꯖꯥ ꯁꯨꯔꯦꯁꯁꯨ ꯇꯔꯥꯝꯅ ꯑꯣꯛꯆꯔꯤ꯫ ꯏꯍꯥꯟ ꯍꯥꯟꯕꯁꯤ ꯏꯀꯥꯏ ꯈꯨꯝꯅꯖꯔꯤꯕ ꯄꯦꯅꯦꯂꯤꯁ ꯑꯍꯨꯝꯃꯛꯇ, ꯃꯁꯤ ꯀꯃꯟ ꯀꯣꯏꯁꯟꯃꯛ ꯅꯠꯇꯦ, ꯃꯁꯤ ꯁꯖꯦꯁꯟ ꯍꯥꯏꯕ ꯇꯥꯏ꯫ ꯑꯃꯔꯣꯝꯗ ꯍꯥꯏꯔꯗꯤ ꯏꯍꯥꯟ ꯍꯥꯟꯅ ꯏꯝꯐꯥꯜ ꯃꯅꯨꯡꯒꯤ ꯒꯥꯔꯤ ꯆꯤꯟꯕꯁꯦ ꯃꯔꯨꯑꯣꯏꯅ ꯂꯝꯕꯤꯗꯤ ꯉꯁꯤ ꯁꯨꯝ ꯃꯤ ꯆꯠꯅꯗꯕ ꯀꯥꯟꯗ ꯌꯦꯡꯕ ꯀꯥꯟꯗꯗꯤ ꯂꯝꯕꯤꯁꯤꯡꯁꯤꯗꯤ ꯑꯃꯔꯣꯝꯗ ꯍꯥꯏꯔꯗꯤ ꯌꯥꯝ ꯄꯥꯛꯏ꯫ ꯀꯔꯤꯒꯨꯝꯕ ꯀꯥꯟꯗ ꯃꯄꯥꯟꯗꯒꯤ ꯂꯥꯛꯄ ꯃꯤꯅ ꯍꯧꯗ ꯃꯅꯤꯄꯨꯔꯒꯤ ꯂꯝꯕꯤ ꯁꯣꯔꯣꯛꯁꯤꯡꯁꯦ ꯌꯥꯝ ꯄꯥꯛꯏ ꯍꯥꯏꯕꯗꯤ ꯑꯗꯨꯝ ꯍꯥꯏꯕꯤ꯫ ꯂꯝꯕꯤ ꯄꯥꯛꯄꯗꯤ ꯄꯥꯛꯏ, ꯂꯝꯕꯤ ꯄꯥꯛꯄꯁꯦ ꯏꯚꯟ ꯈꯔꯒ ꯍꯦꯟꯅ ꯄꯥꯛꯊꯣꯛꯄ ꯃꯊꯧ ꯇꯥꯔꯤꯕ꯭ꯔꯥ, ꯅꯠꯇ꯭ꯔꯒꯅ ꯂꯝꯕꯤꯁꯤꯡꯁꯤ ꯁꯥꯡꯗꯣꯛꯄ ꯋꯥꯠꯄ, ꯍꯥꯏꯕꯗꯤ ꯑꯣꯐꯤꯁ ꯕꯤꯜꯗꯤꯡꯁꯤꯡꯁꯤ ꯌꯥꯝꯅ ꯀꯨꯡꯅ ꯂꯩꯕ, ꯃꯁꯤꯒꯤ ꯀꯩꯅꯣꯁꯤꯡꯁꯦ ꯃꯨꯟꯅ ꯌꯦꯡꯕꯤꯔꯀꯥꯟꯗ ꯃꯁꯤꯒꯤ ꯇ꯭ꯔꯥꯐꯤꯛ ꯀꯟꯖꯦꯁꯟꯁꯦ ꯀꯔꯤꯅ ꯊꯣꯛꯍꯟꯕ ꯑꯣꯏꯗꯣꯏꯅꯣ? ꯇ꯭ꯔꯥꯐꯤꯛ ꯚꯣꯂꯨꯝꯗꯨꯅ ꯑꯣꯏꯗꯣꯔꯤꯔꯥ? ꯂꯝꯕꯤ ꯄꯥꯛꯄꯒꯤ ꯆꯥꯡꯗꯤ ꯑꯗꯨꯝꯗꯤ ꯌꯥꯔꯦ, ꯂꯝꯕꯤ ꯁꯥꯡꯕꯒꯤ ꯆꯥꯡ ꯋꯥꯠꯇꯣꯔꯤꯕ꯭ꯔꯥ? ꯑꯣꯐꯤꯁ ꯕꯤꯜꯗꯤꯡꯁꯤꯡꯁꯤ ꯀꯨꯡꯅ ꯂꯩꯕꯗꯨꯅ ꯃꯔꯝ ꯑꯣꯏꯔꯀꯥꯟꯗ ꯀꯟꯖꯦꯁꯟ ꯑꯣꯏꯕꯒꯤ ꯆꯥꯡꯁꯤꯗ, ꯀꯟꯖꯦꯁꯟꯁꯤꯗ ꯑꯃꯨꯛꯀ ꯍꯦꯟꯅ ꯑꯦꯗ ꯇꯧꯍꯜꯂꯤ ꯍꯥꯏꯕꯒꯤ ꯐꯤꯕꯝꯗ ꯑꯣꯏꯕꯤꯗꯣꯔꯤꯕ꯭ꯔꯥ? ꯑꯣꯖꯥ ꯁꯨꯔꯦꯁ, ꯏꯍꯥꯟ ꯍꯥꯟꯅ ꯊꯝꯕꯤꯕ ꯇꯥꯏ꯫ ꯃꯁꯤ ꯑꯩꯈꯣꯏꯒꯤ ꯀꯣꯁꯁꯤ ꯃꯔꯝꯗꯤ ꯂꯣꯏ ꯁꯨꯔꯦꯀꯣ꯫ ꯑꯗꯨ ꯐꯥꯔꯁ ꯄꯣꯏꯟꯠꯇ ꯂꯥꯛꯀꯗꯧꯕꯁꯤꯗꯤ, ꯐꯥꯔꯁꯇ ꯑꯩꯈꯣꯏꯒꯤ ꯃꯦꯅꯦꯖꯃꯦꯟꯁꯤ ꯌꯥꯝ ꯋꯥꯠꯄ, ꯇ꯭ꯔꯥꯐꯤꯛ ꯔꯨꯜꯁ ꯈꯪꯗꯕ, ꯁꯤ ꯏꯝꯄ꯭ꯂꯤꯃꯦꯟ ꯇꯧꯗꯕꯗꯨꯅꯤ꯫ ꯑꯦꯛꯖꯥꯝꯄꯜ ꯑꯃ ꯑꯩ ꯄꯤꯖꯒꯦꯀꯣ꯫ ꯁꯨꯝ ꯂꯥꯛꯄ ꯃꯇꯝꯗ ꯑꯩꯈꯣꯏ ꯄꯣꯏꯟꯠꯁꯤ ꯂꯩꯔꯤꯁꯤ ꯑꯩꯈꯣꯏ ꯀꯩꯁꯥꯝꯄꯥꯠꯅꯦ, ꯋꯥꯍꯦꯡ ꯂꯩꯀꯥꯏꯅꯦ, ꯒꯕꯔꯅꯔ ꯔꯣꯗꯅꯦ, ꯑꯗꯒꯤ BT road, ꯑꯩꯈꯣꯏꯒꯤ ꯀꯪꯂꯥ ꯄꯥꯔꯛꯀꯤ ꯁ꯭ꯋꯥꯏ, ꯑꯔꯥꯎꯟ ꯀꯤꯂꯣꯃꯤꯇꯔ 1, 1.5 ꯁ꯭ꯋꯥꯏꯒꯤ ꯄꯔꯦꯡꯁꯤꯅ ꯑꯌꯥꯝꯕ ꯃꯣꯁ ꯀꯟꯖꯦꯁꯇꯦꯗ ꯑꯦꯔꯤꯌꯥꯅꯤ꯫ ꯁꯤꯗ ꯁꯨꯝ ꯂꯥꯛꯄꯗ ꯂꯦꯐ ꯁꯥꯏꯠꯁꯦ ꯐ꯭ꯔꯤ ꯑꯣꯏꯕꯁꯦ ꯀꯣ, ꯂꯦꯐ ꯁꯥꯏꯠꯁꯤꯗ ꯐ꯭ꯔꯤ ꯑꯣꯏꯔꯒ ꯇ꯭ꯔꯥꯐꯤꯛꯁꯦ ꯆꯠꯀꯗꯕꯁꯦ ꯁꯨꯛꯆꯠ ꯆꯠꯇꯕ꯫ ꯍꯣꯔꯦꯟ ꯑꯝꯇ ꯌꯦꯡꯕꯤꯌꯨ, ꯑꯩꯈꯣꯏꯗꯤ ꯗꯦꯜꯂꯤꯁꯤꯗꯩꯗ ꯀꯩꯁꯥꯝꯄꯥꯠꯇ ꯂꯩꯔꯕꯅꯤꯅ ꯂꯦꯐ ꯁꯥꯏꯠꯇ ꯆꯠꯀꯗꯕꯁꯦ ꯆꯣꯛꯊꯥ ꯊꯥꯗꯅ ꯑꯗꯨꯝ ꯂꯥꯛꯄꯁꯤꯅ ꯍꯣꯜ ꯕꯜꯛ ꯑꯣꯐ the ꯁ꯭ꯇ꯭ꯔꯤꯠꯁꯦ ꯑꯣꯔ ꯔꯣꯗꯁꯦ ꯄꯨꯔꯥ ꯁꯤ ꯃꯐꯝ ꯃꯔꯥꯡ ꯈꯪꯗꯅ ꯑꯗꯨꯝ ꯑꯩꯈꯣꯏ ꯁꯝꯖꯤꯟꯅꯗꯅ ꯂꯩꯕ ꯍꯥꯏꯇꯥꯔꯦ꯫ ꯂꯦꯐ ꯁꯥꯏꯠꯁꯦ ꯆꯠꯍꯟꯕꯤꯈ꯭ꯔꯗꯤꯀꯣ, ꯐ꯭ꯔꯤꯗ, ꯑꯦꯕ꯭ꯔꯤꯋꯦꯌꯔ, ꯑꯦꯕ꯭ꯔꯤ ꯄꯣꯏꯟꯠꯇ, ꯍꯥꯏꯕꯗꯤ ꯑꯣꯜꯃꯣꯁ ꯑꯁꯦ 30% ꯑꯣꯐ ꯇ꯭ꯔꯥꯐꯤꯛꯇꯨ ꯁꯣꯏ ꯍꯟꯊꯅꯤ꯫ ꯁꯤꯃ ꯑꯩꯒꯤ ꯄꯣꯏꯟꯠꯅꯤ ꯅꯝꯕꯔ 1ꯗ꯫ ꯁꯦꯀꯦꯟꯗ, ꯔꯨꯜꯁꯦ ꯒ꯭ꯌꯥꯟ ꯃꯦꯟ ꯇꯥꯗꯦ ꯑꯩꯈꯣꯏꯀꯣ꯫ ꯃꯅꯤꯄꯨꯔ ꯇ꯭ꯔꯥꯐꯤꯛ ꯔꯨꯜꯁꯦ ꯐꯅ ꯌꯥꯝ ꯌꯥꯝꯉꯤ꯫ ꯄꯨꯂꯤꯁꯅ ꯊꯨꯒꯥꯏꯔꯤꯕ ꯔꯨꯜꯁꯤ ꯁꯦꯝꯕꯤꯔꯤꯕ, ꯃꯦꯅꯦꯖꯃꯦꯟꯠ ꯇꯧꯔꯤ ꯀꯥꯡꯕꯨꯁꯤꯡ ꯔꯨꯜꯁꯤ ꯉꯥꯏꯍꯥꯛ ꯑꯣꯏꯗ ꯑꯃꯨꯛ ꯆꯠꯀꯅꯤ, ꯑꯦꯠꯇ ꯑꯃꯨꯛ ꯊꯣꯛꯀꯅꯤ, ꯂꯦꯐ ꯁꯥꯏꯗ ꯑꯃꯨꯛ ꯊꯥꯅꯤ, ꯔꯥꯏꯠ ꯁꯥꯏꯗ ꯑꯃꯨꯛ ꯊꯥꯅꯤ꯫ ꯀꯔꯤꯅꯣ ꯍꯥꯏꯕꯁꯤ ꯑꯩꯈꯣꯏ ꯃꯁꯤ ꯈꯟꯕꯗ ꯈꯟꯐꯝ ꯈꯪꯗꯦ, ꯀꯔꯝꯕ ꯔꯨꯜ ꯆꯂꯥꯏꯗꯣꯏꯅꯣ꯫ ꯉꯥꯏꯍꯥꯛ ꯂꯩꯔꯒ ꯀꯃꯥꯟꯗꯣ ꯀꯥꯡꯕꯨ ꯈꯔ ꯑꯃ ꯂꯥꯛꯑꯒ ꯑꯇꯣꯞꯄ ꯔꯨꯜ ꯑꯃꯨꯛ ꯆꯂꯥꯏꯅꯤ, ꯉꯥꯏꯍꯥꯛ ꯂꯩꯔꯒ ꯑꯃꯨꯛ ꯆꯂꯥꯏꯅꯤ꯫ ꯍꯟꯗꯛ ꯍꯞꯇꯥ ꯑꯃ ꯑꯅꯤꯁꯤ ꯈꯔ ꯁ꯭ꯇꯦꯕꯤꯂꯥꯏꯁ ꯑꯣꯏꯕ ꯎꯏ ꯔꯨꯜꯁꯦꯀꯣ꯫ ꯁꯤꯃ ꯂꯩꯕ꯫ ꯑꯗꯨꯒ ꯖꯦꯅꯔꯦꯜ ꯄꯕ꯭ꯂꯤꯛꯀꯤ ꯑꯦꯋꯥꯔꯅꯦꯁꯁꯤ ꯈꯔꯁꯨ ꯈꯪ, ꯈꯔꯁꯨ ꯈꯪꯗ꯫ ꯈꯪꯅ ꯈꯪꯅ ꯃꯔꯨ ꯑꯣꯏꯅ ꯑꯩꯅ ꯇꯧꯕꯁꯦ, ꯑꯩꯈꯣꯏꯅ ꯑꯩꯒꯤ ꯃꯣꯠꯇ ꯔꯨꯜ ꯊꯨꯒꯥꯏꯕ ꯀꯥꯡꯕꯨꯗ ꯁ꯭ꯇ꯭ꯔꯤꯛ ꯄꯦꯅꯥꯜꯇꯤ ꯄꯤꯗꯕꯁꯦ, ꯃꯁꯤꯅꯁꯨ ꯐꯦꯛꯇꯔ ꯃꯌꯥꯝꯁꯤ ꯃꯅꯨꯡꯗ 1, 2, 3ꯁꯤꯅ ꯍꯥꯏꯐꯦꯠ ꯑꯣꯏꯕ꯭ꯔꯥ ꯍꯥꯏꯅ ꯑꯩꯅ ꯈꯟꯖꯩ꯫ ꯑꯣꯀꯦ, ꯇꯧꯕꯇꯗꯤ ꯀꯃꯥꯏꯅ ꯊꯝꯕꯤꯅꯤꯡꯉꯤ? ꯃꯔꯨꯑꯣꯏꯅ ꯍꯥꯏꯔꯤꯕ ꯆꯤꯜꯍꯟꯕꯒꯤ ꯃꯔꯝꯁꯤ, ꯃꯔꯝꯗꯨꯃ ꯄꯤꯕꯤꯔꯣ, ꯑꯗꯨꯒ ꯃꯦꯟ ꯑꯣꯏꯅ ꯃꯁ꯭ꯋꯥꯏꯒꯤ ꯀꯟꯖꯦꯁꯟꯁꯦ, ꯂꯥꯏꯛ, ꯍꯧꯖꯤꯛ ꯄꯨꯊꯣꯔꯛꯄꯗ ꯄꯕ꯭ꯂꯤꯛꯁꯤꯡꯅ ꯒ꯭ꯌꯥꯟ ꯇꯥꯕ ꯋꯥꯠꯄꯩꯅꯦꯁꯨ ꯊꯝꯕꯤꯔꯤ, ꯑꯗꯨꯒ ꯃꯦꯟ ꯑꯣꯏꯅ ꯒ꯭ꯌꯥꯟ ꯇꯥꯕ ꯋꯥꯠꯄꯗꯨ ꯉꯥꯛꯇꯅꯗꯤ ꯑꯣꯏꯕ ꯖꯥꯠꯂꯥ? ꯑꯗꯨꯒ ꯂꯝꯕꯤꯁꯤ ꯄꯥꯛꯇꯤ ꯄꯥꯛꯄ, ꯁꯥꯡꯗꯣꯛꯄ ꯋꯥꯠꯄ, ꯑꯣꯐꯤꯁ ꯕꯤꯜꯗꯤꯡꯁꯤꯡ ꯌꯥꯝꯅ ꯀꯨꯡꯅ ꯂꯩꯕ ꯑꯁꯤꯅꯁꯨ ꯃꯔꯝ ꯑꯃꯗꯤ ꯑꯣꯏꯍꯟꯕ꯭ꯔꯥ? ꯀꯃꯥꯏꯅ ꯊꯝꯕꯤꯅꯤꯡꯉꯤ, ꯃꯦꯗꯥꯝ? ꯐꯦꯛꯇꯔꯁꯦ ꯑꯗꯨꯝ ꯌꯥꯝꯕ꯭ꯔꯥ ꯍꯥꯏꯅ ꯈꯜꯂꯤ ꯇꯁꯦꯡꯅ꯫ ꯑꯗꯨꯒ ꯌꯥꯝꯅ ꯈ꯭ꯋꯥꯏꯗꯒꯤ ꯃꯦꯟ ꯑꯣꯏꯔꯤꯁꯤꯗꯤ ꯑꯩꯈꯣꯏ ꯀꯩꯅꯣꯗ, ꯚꯦꯍꯤꯀꯜ ꯃꯁꯤꯡ ꯌꯥꯝ ꯁꯥꯊꯤꯅ ꯌꯥꯝꯕꯗꯤ ꯅꯠꯇꯦ ꯑꯩꯈꯣꯏ ꯇꯧꯔꯤꯁꯤꯕꯣ꯫ ꯑꯩꯈꯣꯏꯁꯤ ꯆꯜꯂꯤ ꯆꯤꯜꯂꯦ ꯍꯥꯏ ꯀꯥꯟꯁꯤꯗ ꯒꯚꯔꯟꯃꯦꯟꯠ ꯃꯥꯡꯁꯤ ꯆꯤꯜꯂꯝꯃꯒ ꯈꯤꯇꯪ ꯂꯥꯞꯊꯣꯛꯄꯤꯗ ꯄꯨꯡꯍꯥꯡ ꯍꯥꯡ ꯂꯩꯔꯝꯒꯅꯤ, ꯂꯝꯕꯤꯗꯣ ꯍꯥꯡ ꯂꯩꯔꯝꯒꯅꯤ, ꯃꯇꯦꯛ ꯈꯔꯗꯪ ꯆꯤꯜꯂꯤꯁꯤꯕꯣ꯫ ꯆꯤꯟꯕꯁꯤꯗ ꯑꯩꯈꯣꯏ ꯉꯁꯥꯏꯒꯤ ꯇ꯭ꯔꯥꯐꯤꯛꯀꯤ ꯗꯤꯁꯤꯄ꯭ꯂꯤꯟꯒꯤ ꯄꯣꯠꯇꯨꯃ ꯐꯖꯅ ꯌꯥꯎꯔꯦ ꯁꯤꯁꯤꯗ꯫ ꯇ꯭ꯔꯥꯐꯤꯛ ꯔꯨꯜ ꯈꯪꯗꯕꯒꯤ ꯂꯥꯏꯁꯦꯟꯁꯤꯡ ꯑꯣꯊꯣꯔꯤꯇꯤ ꯃꯌꯥꯝꯅꯁꯨ ꯇ꯭ꯔꯥꯐꯤꯛꯀꯤ ꯔꯨꯜ ꯈꯪꯗꯕꯤꯗ ꯃꯩ ꯒꯥꯔꯤ ꯂꯥꯏꯁꯦꯟꯁ ꯄꯤꯔꯣꯏ ꯇꯧꯅꯤ, ꯑꯗꯨ ꯁꯨꯝ ꯄꯤꯁꯜꯂꯛꯀꯅꯤ꯫ ꯑꯗꯨꯃꯥꯏꯅ ꯇꯧꯕ ꯃꯌꯥꯝꯁꯤꯁꯨ ꯂꯩꯖꯈ꯭ꯔꯦ꯫ ꯑꯗꯨꯒ ꯉꯁꯥꯏ ꯑꯩꯈꯣꯏꯅ ꯁꯤꯒꯤꯗ ꯈꯤꯇꯪ ꯍꯦꯟꯅ ꯁꯥꯡꯗꯣꯛꯑꯕꯗ ꯑꯩꯈꯣꯏꯒꯤ ꯄ꯭ꯔꯖꯥꯒꯤꯁꯨ ꯇ꯭ꯔꯥꯐꯤꯛꯁꯤ ꯑꯗꯨꯝ ꯑꯩꯈꯣꯏꯅ ꯊꯥꯏꯅ ꯁꯥꯏꯀꯜ ꯊꯧ ꯍꯩꯅꯔꯛꯄꯒꯤ ꯀꯜꯆꯔ, ꯃꯤꯒꯤ ꯇꯦꯛꯅꯣꯂꯣꯖꯤꯗ ꯌꯧꯔꯛꯑꯒ ꯑꯗꯨꯒꯤ ꯇꯦꯛꯅꯣꯂꯣꯖꯤꯒ ꯂꯣꯏꯅꯔꯛꯇꯧꯕ ꯀꯜꯆꯔꯗꯨ ꯌꯥꯎꯔꯛꯇꯕꯒꯤ ꯄꯣꯠ ꯐꯥꯎꯕ꯫ ꯁꯦ ꯁꯥꯏꯀꯜ ꯊꯧꯔꯛꯄꯗꯗꯤ ꯑꯩꯈꯣꯏ ꯀꯩꯁꯨ ꯁꯥꯏꯀꯜꯅ ꯊꯧ ꯍꯩꯔ ꯌꯥꯔꯦꯅ꯫ ꯑꯗꯨꯒꯤ ꯐꯤꯕꯝꯗ ꯑꯗꯨꯝ ꯒꯥꯔꯤ ꯊꯧꯕꯁꯨ ꯒꯥꯔꯤ ꯊꯧ ꯍꯩꯔꯒ ꯑꯗꯨꯝ ꯍꯩꯔꯦ꯫ ꯇ꯭ꯔꯥꯐꯤꯛ ꯔꯨꯜꯒꯤ ꯋꯥꯈꯜꯁꯦ ꯏꯈꯟ ꯈꯟꯗꯕꯒꯤ꯫ ꯒꯥꯔꯤ ꯂꯩꯀꯥꯟꯁꯦ ꯌꯥꯎꯔꯛꯄ ꯃꯦꯅꯨꯋꯦꯜꯗ ꯍꯣꯏ ꯏꯟꯊꯨꯉꯥꯏ ꯄꯥꯗꯕꯒꯤ ꯄꯣꯠꯁꯦ ꯂꯩꯔꯦ ꯁꯨꯝ꯫ ꯑꯩꯈꯣꯏꯁꯤꯗ ꯑꯩꯅ ꯍꯦꯛ ꯍꯦꯛ ꯄꯟꯕ, ꯑꯩꯈꯣꯏꯒꯤ ꯂꯥꯏꯠ ꯃꯔꯤꯃꯛ ꯕ꯭ꯂꯤꯡꯛ ꯇꯧꯕꯁꯤ ꯁ꯭ꯇ꯭ꯔꯦꯠ ꯆꯠꯀꯦ ꯍꯥꯏꯔꯤꯅꯦ ꯍꯥꯏꯕꯒꯤ ꯃꯑꯣꯡꯗ ꯑꯗꯨꯝ ꯆꯠꯅꯔꯤꯕ ꯑꯩꯈꯣꯏ ꯁꯤꯗ꯫ ꯑꯗꯣ ꯑꯩꯈꯣꯏꯅ ꯃꯦꯅꯨꯋꯦꯜ ꯐꯥꯛ ꯌꯦꯡꯉꯒ ꯆꯠꯄꯗꯤ ꯁꯨꯡꯅꯠ ꯅꯠꯇꯦꯕ꯫ ꯁꯨꯝ ꯑꯩꯈꯣꯏ ꯁꯤꯗꯤ ꯗꯤꯁꯇ꯭ꯔꯦꯁ ꯂꯥꯏꯠꯅꯤ, ꯑꯩꯅ ꯀꯩꯒꯨꯝꯕ ꯑꯩꯉꯣꯟꯗ ꯑꯅꯥꯕ ꯑꯃ ꯌꯥꯎꯔꯦ, ꯈꯤꯇꯪ ꯂꯝꯕꯤ ꯄꯤꯕꯤꯌꯨꯒ ꯍꯥꯏꯕ ꯀꯥꯟꯗ ꯊꯥꯡꯗꯧ ꯃꯔꯤꯅꯦꯕ꯫ ꯑꯗꯨꯒꯤ ꯃꯊꯛꯇ ꯑꯩꯈꯣꯏꯅ ꯌꯦꯡꯀꯥꯟꯁꯤꯗ ꯇ꯭ꯔꯥꯐꯤꯛ ꯃꯔꯤ, ꯍꯧꯖꯤꯛꯀꯤ ꯂꯥꯏꯠ ꯃꯔꯤꯃꯛ, ꯕ꯭ꯂꯤꯡꯀꯔ ꯃꯔꯤꯃꯛ ꯀꯥꯞ ꯀꯥꯟꯁꯤꯗ ꯑꯣꯏꯔꯣꯝꯗ ꯂꯩꯕ ꯃꯤꯅ ꯃꯥꯗꯤ ꯑꯣꯏ ꯂꯥꯛꯇꯧ ꯃꯥꯟꯗꯣꯏꯅꯦꯕ꯫ ꯀꯩꯅꯣ, ꯑꯁꯣꯝ ꯅꯥꯀꯟ ꯁꯥꯏꯠ ꯎꯗꯕꯅꯤꯅ꯫ ꯌꯦꯠ ꯂꯩꯕ ꯃꯤꯅ ꯌꯦꯠ ꯂꯥꯛꯄ ꯃꯥꯟꯗꯣꯏꯅꯤ꯫ ꯂꯥꯛꯀꯦ ꯍꯥꯏꯗꯣꯏ ꯃꯥꯟꯗꯣꯏꯅꯦꯕ꯫ ꯃꯤꯉꯣꯟꯗ ꯀꯟꯐ꯭ꯌꯨꯁ ꯆꯠꯍꯜꯂꯤ ꯃꯌꯥꯝꯗꯣ ꯌꯦꯡꯉꯣ꯫ ꯃꯃꯥꯡ ꯂꯩꯕꯒ ꯃꯅꯤꯡ ꯂꯩꯕꯅꯗꯤ ꯎꯔꯅꯤꯀꯣ, ꯃꯣꯏ ꯂꯥꯏꯠ ꯃꯔꯤꯃꯛ ꯀꯥꯞꯄꯦꯁꯦ꯫ ꯂꯥꯏꯠ ꯃꯔꯤ ꯀꯥꯞꯄꯤꯁꯦ ꯀꯔꯤꯅꯣ ꯍꯥꯏꯔꯒꯗꯤ ꯑꯩꯈꯣꯏ ꯗꯤꯁꯇ꯭ꯔꯦꯁ ꯂꯥꯏꯠꯅꯤ꯫ ꯁꯣꯏꯗꯅ ꯑꯩꯅ ꯍꯥꯏꯋꯦ ꯊꯧ ꯀꯥꯟꯁꯤꯗ ꯍꯥꯏꯋꯦ ꯅꯥꯀꯟꯗ ꯄꯥꯔꯀꯤꯡ ꯇꯧ ꯌꯥꯗꯦ꯫ ꯄꯥꯔꯀꯤꯡ ꯇꯧ ꯀꯥꯟꯁꯤꯗ ꯉꯥꯏꯍꯥꯛꯇꯪ ꯍꯦꯛ ꯀꯥꯞ ꯊꯝꯃꯁꯤ꯫ ꯃꯌꯥꯝꯗ ꯑꯩ ꯁꯤ ꯇꯉꯥꯏ ꯐꯗꯅ ꯇꯧꯕꯅꯤ, ꯉꯥꯏꯍꯥꯛꯇꯪ ꯉꯥꯛꯄꯤꯌꯨ ꯍꯥꯏꯅ ꯃꯩ ꯃꯔꯤꯁꯦ ꯀꯥꯞꯄ ꯊꯝꯃꯒ ꯉꯥꯏꯍꯥꯛꯇꯪ ꯑꯩꯅ ꯄꯣꯊꯥꯕꯒꯤꯅꯤ ꯈꯪꯗꯦ, ꯈꯤꯇꯪ ꯀꯨꯝꯊꯕꯒꯤ ꯉꯥꯏꯍꯥꯛꯇꯪ ꯇꯧꯔꯤꯗꯣ꯫ ꯍꯥꯏꯋꯦꯗ ꯈꯥꯝ ꯌꯥꯗꯕ ꯃꯐꯝꯗ ꯈꯥꯝ ꯀꯥꯟꯁꯤꯗ ꯈꯤꯇꯪ ꯂꯥꯏꯠ ꯇꯧꯕ, ꯅꯠꯇ꯭ꯔꯒ ꯏꯃꯥꯔꯖꯦꯟꯁꯤ ꯍꯣꯁꯄꯤꯇꯥꯜ ꯄꯨꯈꯠ ꯀꯥꯟꯁꯤꯗ ꯃꯤ ꯑꯅꯥꯕ ꯑꯃ ꯌꯥꯎꯔꯦ, ꯈꯤꯇꯪ ꯂꯝꯕꯤ ꯄꯤꯕꯤꯌꯨ ꯀꯥꯏꯅ ꯍꯥꯏꯕ ꯔꯤꯀ꯭ꯋꯦꯁ ꯇꯧꯕꯒꯤ ꯃꯑꯣꯡꯗ ꯏꯃꯥꯔꯖꯦꯟꯁꯤꯅꯦ ꯍꯥꯏꯖꯔꯤꯅꯦꯕ꯫ ꯇꯁꯦꯡꯅ ꯍꯌꯦꯡ ꯏꯃꯥꯔꯖꯦꯟꯁꯤ ꯂꯩꯀꯥꯟꯗꯗꯤ ꯑꯩꯈꯣꯏꯅ ꯃꯥꯏꯁꯦ ꯆꯨꯝꯗ꯭ꯔꯤꯡ ꯆꯠꯀꯦ ꯍꯥꯏꯔꯤ ꯃꯥꯅꯦꯅ ꯇꯧꯕ ꯃꯑꯣꯡꯗ ꯑꯩꯈꯣꯏ ꯁꯟꯖꯦꯅ ꯍꯥꯏ ꯄꯣꯠꯇꯣ ꯇꯥꯗꯣꯔꯦ ꯑꯩꯈꯣꯏ ꯇꯧꯔꯤꯁꯤꯕꯣꯕ꯫ ꯁꯨꯃꯥꯏꯅ ꯇꯧꯗꯅ ꯑꯩꯈꯣꯏꯒꯤ ꯗꯤꯁꯤꯄ꯭ꯂꯤꯟꯒꯤ ꯄꯣꯠꯁꯤ, ꯇ꯭ꯔꯥꯐꯤꯛ ꯅꯣꯔꯝꯁ ꯐꯖꯅ ꯈꯪꯗꯕꯒꯤ, ꯑꯗꯩ ꯇ꯭ꯔꯥꯐꯤꯛꯀꯤ ꯑꯩꯈꯣꯏꯒꯤ ꯚꯣꯂ꯭ꯌꯨꯝ ꯍꯦꯟꯒꯠꯂꯛꯄꯒꯤ, ꯑꯗꯨꯒ ꯒꯥꯔꯤ ꯌꯥꯝ ꯑꯅꯧ ꯑꯅꯧꯕ ꯂꯥꯛꯄꯒꯤ, ꯁꯤꯒꯤ ꯒꯥꯔꯤꯁꯤ ꯂꯥꯛꯑꯒ ꯒꯥꯔꯤꯒꯤ ꯀꯜꯆꯔꯗꯨ ꯌꯥꯎꯗꯕꯗꯣ꯫ ꯑꯗ ꯑꯩꯅ ꯑꯦꯛꯖꯥꯝꯄꯜ ꯑꯃ ꯄꯤꯖꯒꯦꯕ꯫ ꯑꯩꯈꯣꯏ ꯃꯣꯏ ꯁ꯭ꯇꯗꯤ ꯑꯃ ꯇꯧꯋꯦ ꯅ꯭ꯌꯨ ꯌꯣꯔꯛꯁꯤꯗ, ꯅ꯭ꯌꯨ ꯌꯣꯔꯛꯀꯤ ꯃꯣꯏꯒꯤ UNꯒꯤ ꯍꯦꯗꯀ꯭ꯋꯥꯔꯇꯔꯒꯤ ꯑꯣꯐꯤꯁ ꯃꯃꯥꯡꯁꯤꯗ ꯃꯣꯏ ꯒꯥꯔꯤ ꯈꯥꯝꯕꯁꯦ, ꯒꯥꯔꯤ ꯈꯥꯝꯕꯁꯤꯗ ꯄꯨꯂꯤꯁꯅ ꯃꯣꯏ ꯀꯩꯅꯣ ꯉꯥꯛꯇ, ꯗꯤꯄ꯭ꯂꯣꯃꯦꯠ ꯉꯥꯛꯇꯅꯤꯅ ꯕꯨꯛꯄꯨꯗꯤ ꯇꯧ ꯌꯥꯗ꯭ꯔꯦꯀꯣ, ꯐꯥ ꯌꯥꯗ꯭ꯔꯦ꯫ ꯑꯗꯨꯏꯁꯨ ꯃꯣꯏꯅ ꯁꯨꯝ ꯌꯦꯡꯒꯦꯅ ꯃꯣꯏꯅ ꯇꯤꯀꯦꯠ ꯑꯃ ꯄꯤꯕ, ꯔꯣꯡ ꯄꯥꯔꯀꯤꯡ ꯇꯧ ꯀꯥꯟꯁꯤꯗ꯫ ꯑꯗ ꯃꯣꯏ ꯁ꯭ꯇꯗꯤ, ꯑꯃꯦꯔꯤꯀꯟ ꯁ꯭ꯀꯣꯂꯔꯅꯤ ꯈꯟꯅ ꯃꯣꯏ ꯁ꯭ꯇꯗꯤ ꯇꯧ ꯀꯥꯟꯁꯤꯗ ꯂꯤꯁ ꯄꯥꯈꯠ ꯀꯥꯟꯁꯤꯗ ꯍꯧꯖꯤꯛꯀꯤ ꯇ꯭ꯔꯥꯐꯤꯛ ꯚꯥꯏꯑꯣꯂꯦꯁꯟ, ꯄꯥꯔꯀꯤꯡ ꯚꯥꯏꯑꯣꯂꯦꯁꯟ ꯇꯧꯔꯝꯕ ꯃꯌꯥꯝꯁꯦ, ꯑꯐ꯭ꯔꯤꯀꯥꯗ ꯂꯥꯛꯄꯒꯨꯝꯕ, ꯑꯗꯩ ꯄꯥꯀꯤꯁꯇꯥꯟꯗ ꯂꯥꯛꯄꯒꯨꯝꯕ, ꯑꯗꯨ ꯉꯥꯛꯇ ꯉꯥꯏꯔꯝꯃꯦꯕ꯫ ꯑꯗꯨꯒ ꯁ꯭ꯋꯤꯗꯦꯟꯗ ꯂꯥꯛꯄ ꯃꯤ ꯑꯝꯇ ꯌꯥꯎꯔꯝꯃꯣꯏ, ꯗꯦꯟꯃꯥꯔꯛꯇ ꯂꯥꯛꯄ ꯃꯤ ꯑꯝꯇ ꯌꯥꯎꯔꯝꯃꯣꯏ, ꯖꯔꯃꯅꯤꯗ ꯂꯥꯛꯄ ꯃꯤ ꯑꯝꯇ ꯌꯥꯎꯔꯝꯃꯣꯏ꯫ ꯑꯝꯇ ꯀꯜꯆꯔ ꯑꯃ ꯂꯩꯔꯛꯄ ꯍꯥꯏꯇꯥꯔꯦ꯫ ꯀꯨꯏꯅ ꯒꯥꯔꯤ ꯊꯧꯔꯛꯄꯒꯤ, ꯀꯨꯏꯅ ꯍꯩꯅꯔꯛꯄꯒꯤ ꯁꯤ ꯇꯧꯐꯝ ꯊꯣꯛꯇꯦꯅ ꯀꯥꯏꯁꯦ꯫ ꯑꯗꯨꯅ ꯃꯣꯏꯅ ꯍꯥꯏꯁꯤ, ꯑꯍꯤꯡ ꯅꯣꯡꯌꯥꯏ ꯃꯅꯨꯡꯁꯤꯗ, ꯀꯩꯅꯣ, ꯖꯄꯥꯟꯗ ꯑꯝꯇ ꯌꯥꯎꯔꯝꯃꯣꯏ꯫ ꯁꯨꯃꯥꯏꯅ ꯇꯧ ꯀꯥꯟꯁꯤꯗ ꯑꯍꯤꯡ ꯅꯣꯡꯌꯥꯏꯁꯤꯗ ꯑꯩꯈꯣꯏ ꯐꯥꯌꯔ ꯍꯣꯁꯀꯤ ꯃꯣꯏ ꯁꯣꯔꯣꯛ ꯃꯄꯥꯟꯁꯤꯗ ꯃꯩ ꯆꯥꯛꯑꯀꯥꯟꯗ ꯁꯝꯖꯜꯂꯒ ꯄꯥꯏꯞꯇꯒꯤ ꯗꯥꯏꯔꯦꯛ ꯏꯁꯤꯡ ꯂꯧꯔ ꯀꯥꯞꯅꯕ ꯂꯩꯗꯅ꯫ ꯐꯥꯌꯔ ꯍꯣꯁ ꯃꯃꯥꯡꯁꯦ ꯒꯥꯔꯤ ꯈꯥꯝ ꯌꯥꯗꯦꯕ꯫ ꯑꯗꯨ ꯃꯣꯏꯅ ꯑꯍꯤꯡꯁꯤꯗ ꯑꯗꯨꯝ ꯈꯥꯝꯃꯣꯏ꯫ ꯁꯨꯝ ꯃꯤ ꯀꯅꯥꯝ ꯂꯩꯇ꯭ꯔꯀꯥꯟꯗꯁꯨ ꯒꯥꯔꯤ ꯈꯥꯝꯃꯣ ꯍꯥꯏ ꯀꯥꯟꯗ ꯁ꯭ꯋꯤꯗꯦꯟꯗꯒꯤ ꯃꯤ ꯑꯃ ꯂꯥꯛꯑꯦ, ꯒꯥꯔꯤ ꯊꯧꯔꯛꯑꯀꯥꯟꯗ, "ꯑꯦ, ꯐꯥꯌꯔ ꯍꯣꯁ ꯂꯩꯔꯦ, ꯇꯧꯍꯩꯗꯦꯅ", ꯑꯩꯈꯣꯏ ꯇꯧꯍꯩꯗꯦ ꯍꯥꯏꯕꯒꯤ ꯊꯥꯏꯅꯒꯤ ꯂꯩꯕ ꯄꯣꯠꯁꯤ ꯃꯣꯏꯗ ꯂꯣꯗ ꯑꯣꯏꯅ ꯆꯠꯈ꯭ꯔꯦ꯫ ꯑꯩꯈꯣꯏꯅ ꯂꯥꯏꯒꯤ ꯐꯠꯇꯕꯒꯤ ꯍꯌꯦꯡ ꯐꯔꯣꯏ, ꯃꯉꯥꯡꯅꯅꯤꯒ ꯍꯥꯏꯕꯒꯤꯗ ꯑꯩꯈꯣꯏꯁꯨ ꯖꯒꯥ ꯈꯔ ꯈꯥꯝꯕ ꯌꯥꯗꯕ, ꯖꯒꯥ ꯈꯔ ꯑꯩꯈꯣꯏꯅ ꯇꯧꯅꯤꯡ ꯇꯧ ꯌꯥꯗꯕ ꯈꯔ ꯂꯩꯔꯤꯅ꯫ ꯑꯗꯨꯃꯥꯏꯅ ꯇꯧꯗꯅ ꯃꯣꯏꯁꯦ ꯂꯣꯗ ꯑꯣꯏꯅ ꯆꯠꯈ꯭ꯔꯦꯕ ꯁꯤꯒꯤ ꯇ꯭ꯔꯥꯟꯖꯤꯁꯟꯁꯦ꯫ ꯂꯣꯗ, "ꯑꯦ, ꯁꯤ ꯇ꯭ꯔꯥꯐꯤꯛ ꯀꯩꯅꯣꯅꯤ, ꯐꯥꯌꯔ ꯍꯣꯁ ꯂꯩꯔꯦ, ꯁ꯭ꯋꯥꯏꯗ ꯈꯥꯝꯐꯝ ꯊꯣꯛꯇꯦ, ꯈꯥꯝꯃꯣꯏ, ꯊꯧꯔ ꯆꯠꯈꯤꯅꯤ"꯫ ꯑꯗꯒꯤ ꯑꯩꯈꯣꯏ ꯊꯣꯡ ꯃꯌꯥꯏꯗ ꯒꯥꯔꯤ ꯈꯥꯝ ꯌꯥꯗꯦ ꯀꯥꯏꯁꯤ, ꯃꯣꯏ ꯀꯩꯅꯣ ꯌꯥꯎ ꯂꯩꯔꯕꯗꯣ ꯃꯣꯏꯗ, "ꯑꯦ, ꯁꯤ ꯊꯣꯡ ꯃꯌꯥꯏ ꯈꯥꯝꯕ ꯍꯧꯅꯗꯦ, ꯈꯔ ꯆꯠꯊꯣꯛꯑ ꯈꯥꯝꯃꯣ" ꯍꯥꯏꯅ ꯑꯗꯨꯝ ꯈꯥꯝꯈꯤꯅꯦꯕ ꯑꯗꯨꯝ꯫ ꯑꯗ ꯒꯥꯔꯤ ꯃꯃꯥꯏ ꯂꯩꯕ ꯍꯥꯏꯁꯦ ꯑꯩꯈꯣꯏ ꯇꯧꯔꯤꯁꯦ, ꯑꯩꯈꯣꯏ ꯂꯩꯐꯝ ꯍꯦꯛꯇ ꯂꯩ ꯌꯥꯔꯣꯏ, ꯑꯦ, ꯁꯤ ꯂꯩꯐꯝ ꯅꯠꯇꯦ ꯍꯥꯏꯕ ꯄꯣꯠ ꯋꯥꯈꯜꯗ ꯈꯟꯕꯗꯣ ꯑꯗꯨꯝ ꯀꯜꯆꯔ ꯑꯃ ꯑꯣꯏꯅ ꯂꯥꯛꯄꯗꯣ꯫ ꯁꯤ ꯄꯣꯠꯁꯤ ꯌꯥꯎꯔꯛꯇꯕꯒꯤ ꯑꯩꯈꯣꯏꯗꯤ ꯇꯁꯦꯡꯅ ꯏꯅꯧ ꯅꯧꯅ ꯒꯥꯔꯤꯁꯤ ꯄꯨꯂꯞ ꯊꯨꯡꯉꯔꯒ, ꯍꯥꯏꯗꯤ ꯄꯩꯁꯥꯒꯤ ꯃꯄꯥꯟꯗꯒꯤ ꯇꯣꯂꯣꯞ ꯍꯦꯟꯒꯠꯂꯛꯑꯒ ꯒꯥꯔꯤ ꯂꯩ ꯉꯝꯃꯒ ꯒꯥꯔꯤ ꯂꯩꯔꯒ ꯄꯪꯊꯧ ꯊꯧꯕꯒꯤ ꯃꯑꯣꯡ ꯁꯨꯝ ꯆꯪꯉꯤꯕ ꯁꯨꯝ꯫ ꯑꯗ ꯒꯥꯔꯤ ꯂꯥꯛꯑꯀꯥꯟꯁꯤꯗ ꯗꯔꯀꯥꯔ ꯂꯩꯅ ꯂꯩꯔꯒ ꯇꯞꯅ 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 ꯃꯥꯒꯤ ꯀꯜꯆꯔꯁꯨ ꯌꯥꯎꯅ, ꯃꯥꯒꯤ ꯇꯦꯛꯅꯣꯂꯣꯖꯤꯒꯤ ꯂꯥꯛꯄꯒꯤ ꯃꯇꯨꯡ ꯏꯟꯅ ꯀꯜꯆꯔꯒ ꯌꯥꯎꯃꯤꯟꯅ ꯄꯦꯔꯦꯂꯦꯜ ꯑꯣꯏꯅ ꯆꯠꯃꯤꯟꯅꯔꯒꯗꯤ ꯌꯥꯗꯧꯕ꯫ "ꯑꯦ, ꯐꯖꯗꯦ ꯁꯤ, ꯃꯥꯅ ꯍꯥꯟꯅ ꯀ꯭ꯌꯨ ꯂꯩꯅꯔꯀꯥꯟꯁꯤ, ꯑꯦ, ꯃꯥꯅ ꯍꯥꯟꯕꯅꯤ, ꯃꯥ ꯍꯥꯟꯅ ꯆꯠꯍꯜꯂꯨ" ꯀꯥꯏ ꯍꯥꯏꯕꯁꯤ ꯀꯨꯏꯅ ꯇꯧꯔꯛꯄꯁꯨ ꯇꯧꯋꯤꯅ꯫ ꯑꯩꯈꯣꯏꯁꯨ ꯁꯝꯅ ꯍꯥꯏꯔꯕꯗ ꯑꯩꯈꯣꯏꯒꯤ ꯂꯤꯂꯥ ꯌꯦꯡꯉꯤꯅ ꯃꯥꯟꯇꯣꯞ ꯂꯥꯟꯅ ꯆꯠꯄꯁꯦ, "ꯑꯦ, ꯇꯧꯍꯩ ꯑꯉꯥꯡ ꯇꯧ, ꯆꯪꯍꯜꯂꯨ" ꯀꯥꯏ ꯍꯥꯏꯅꯔꯤꯅ꯫ ꯁꯨꯃꯥꯏꯅ ꯃꯌꯥꯝꯗ ꯀꯜꯆꯔꯅ ꯄ꯭ꯔꯤꯚꯦꯟ ꯇꯧꯕ ꯄꯣꯠ ꯈꯔ ꯌꯥꯎꯔꯤꯕ꯫ ꯁꯤ ꯄꯣꯠꯁꯦ ꯌꯥꯎꯔꯛꯇꯕꯒꯤ ꯄꯣꯠꯅꯦ ꯑꯩꯅ ꯁꯨꯝ ꯎꯕꯗꯗꯤꯕ꯫ ꯑꯣꯀꯦ, ꯑꯣꯀꯦ꯫ ꯇꯥꯃꯣ ꯁꯣꯅꯥꯝꯅꯦ, ꯃꯔꯨꯑꯣꯏꯅ ꯂꯝꯕꯤ ꯆꯠꯄꯁꯦ ꯑꯗꯨꯝ ꯇꯥꯃꯣꯁꯨ ꯊꯣꯛꯂꯛꯄꯅꯤꯅ ꯂꯝꯕꯤ ꯆꯤꯟꯕꯒꯤ ꯇꯥꯏꯃꯤꯡ ꯑꯗꯨꯒ ꯂꯝꯕꯤ ꯆꯤꯟꯕ ꯏꯝꯐꯥꯜ ꯁꯤꯇꯤ ꯂꯥꯟꯁꯤꯜꯂꯀꯥꯟꯗ ꯑꯁ ꯀꯌꯥꯝ ꯀꯨꯏ ꯆꯪꯗꯣꯔꯤꯅꯣ, ꯀꯌꯥꯝ ꯀꯨꯏꯅ ꯂꯩꯔꯀꯥꯟꯗ ꯂꯥꯟꯊꯣꯛꯄ ꯉꯝꯗꯣꯏꯖꯥꯠꯅꯣ ꯀꯥꯏꯗ ꯈꯟꯕꯗ ꯈꯜꯂꯝꯗꯧꯗꯤ ꯃꯥꯜꯂꯦ꯫ ꯑꯩꯅ ꯄꯪꯍꯥꯏ ꯍꯥꯏꯕ ꯅꯠꯇꯕꯗ, ꯌꯦꯁ, ꯏꯍꯥꯟ ꯍꯥꯟꯅ ꯆꯤꯟꯕꯩ ꯃꯔꯝꯁꯦ ꯏꯍꯥꯟ ꯍꯥꯟꯕ ꯑꯣꯄꯤꯅꯤꯌꯟꯁꯦ ꯀꯃꯥꯏ ꯁꯤꯌꯔ ꯇꯧꯕꯤꯅꯤꯡꯉꯤꯅꯣ? ꯃꯁꯤ, ꯃꯤꯁꯇꯔ ꯁꯔꯠ, ꯑꯩ ꯑꯍꯨꯝ ꯊꯣꯛꯅ ꯊꯝꯖꯒꯦ꯫ ꯑꯍꯥꯟꯕꯗ ꯑꯦꯗꯃꯤꯅꯤꯁꯇ꯭ꯔꯦꯁꯟ꯫ ꯂꯝꯕꯤ ꯊꯣꯡꯁꯦ ꯄꯥꯜꯗꯤ ꯄꯥꯜꯂꯦ, ꯃꯐꯝ ꯑꯩꯈꯣꯏ ꯑꯋꯥꯡ AOCꯗꯒꯤꯅ ꯆꯠꯄꯗ ꯑꯩꯈꯣꯏꯒꯤ ꯃꯟꯇ꯭ꯔꯤ ꯄꯨꯈ꯭ꯔꯤꯒꯤ ꯂꯝꯕꯤꯔꯣꯝꯗ ꯂꯩꯈꯣꯝ ꯂꯩꯄꯥꯛ ꯒꯥꯔꯤ ꯊꯧꯕ ꯌꯥꯗꯕ, ꯒꯥꯔꯤꯁꯦ ꯗꯕꯜ ꯂꯦꯟꯗꯤ ꯊꯝꯃꯒ ꯂꯩꯈꯣꯝ ꯑꯗꯩ ꯏꯁꯤꯡ ꯂꯩꯕ ꯈꯣꯠꯄ, ꯑꯃꯣꯠꯄ ꯊꯥꯗ ꯈꯣꯠꯇꯅ ꯇꯧꯔꯒ ꯁꯤꯡꯒꯜ ꯂꯦꯟꯗ ꯂꯥꯛꯑꯒ ꯍꯦꯛ ꯀꯚꯔ ꯑꯞ ꯇꯧꯕ ꯈꯣꯠꯄ, ꯁꯤꯒꯨꯝꯕꯁꯦ ꯌꯥꯝ ꯂꯩꯈ꯭ꯔꯦ꯫ ꯃꯁꯤ ꯑꯦꯗꯃꯤꯅꯤꯁꯇ꯭ꯔꯦꯁꯟ ꯌꯦꯡꯁꯤꯟꯕꯤꯕ ꯐꯩ꯫ ꯇ꯭ꯔꯥꯐꯤꯛꯁꯦ ꯀꯣꯝꯍꯟꯒꯦ ꯍꯥꯏꯔꯕꯗꯤ ꯄꯨꯂꯤꯁꯀꯤꯁꯨ ꯇ꯭ꯔꯥꯐꯤꯛꯀꯤ ꯗꯤꯄꯥꯔꯠꯃꯦꯟꯅ ꯈꯔ ꯀꯣꯝꯍꯟꯕꯗꯤ ꯌꯥꯔꯤ꯫ ꯀꯔꯤꯒꯤꯅꯣ? ꯌꯦꯁ, ꯒꯥꯔꯤ ꯃꯁꯤꯡ ꯍꯦꯟꯒꯠꯂꯛꯏ, ꯗꯦ ꯕꯥꯏ ꯗꯦ ꯍꯦꯟꯒꯠꯂꯛꯏ꯫ ꯍꯧꯖꯤꯛ ꯑꯣꯜꯃꯣꯁ 3,67,000ꯒꯨꯝꯕ ꯒꯥꯔꯤꯁꯦ ꯃꯅꯤꯄꯨꯔꯗ ꯂꯩꯔꯦ ꯍꯥꯏꯕꯁꯤ ꯔꯦꯖꯤꯁꯇꯔꯁꯦ ꯂꯩ꯫ ꯃꯄꯥꯟꯗꯒꯤ ꯂꯥꯛꯄ ꯒꯥꯔꯤꯁꯨ ꯂꯥꯛꯏ, ꯅꯣꯡ ꯐꯥꯗꯣꯛ ꯂꯥꯛꯑꯝꯃ ꯆꯦꯟꯕ ꯊꯕꯛ ꯇꯧꯔꯒ ꯄꯨꯈꯤ, ꯑꯇꯩ ꯑꯇꯣꯞꯄ ꯁꯨꯇꯤꯗꯤ ꯂꯥꯛꯄ ꯑꯣꯐꯤꯁꯔꯁꯤꯡ ꯂꯥꯛꯄ, ꯁꯣ ꯑꯦꯟ ꯁꯣ ꯈꯔ ꯍꯦꯛ ꯑꯣꯜꯃꯣꯁ 4 ꯂꯥꯛꯁꯀꯨꯝꯕꯁꯦ ꯆꯠꯊꯣꯛ ꯆꯠꯁꯤꯟ ꯁꯨꯝ ꯇꯧꯅ ꯃꯅꯤꯄꯨꯔꯗ ꯂꯩꯔꯤ, ꯄꯥꯔꯇꯤꯀꯨꯂꯔꯂꯤ ꯏꯝꯐꯥꯜꯗ꯫ ꯈ꯭ꯋꯥꯏ ꯑꯗꯒꯤ ꯊꯥꯔꯠꯇ ꯂꯩꯔꯤꯁꯤꯅ ꯄꯨꯂꯤꯁꯀꯤ ꯃꯁꯤꯡ ꯌꯥꯝꯗꯦ ꯇ꯭ꯔꯥꯐꯤꯛꯀꯤ꯫ ꯏꯝꯐꯥꯜꯒꯤ ꯄꯤꯛꯈ꯭ꯔꯕ ꯇꯥꯎꯟꯁꯤꯒ ꯇ꯭ꯔꯥꯐꯤꯛꯀꯤ ꯑꯩꯈꯣꯏꯒꯤ ꯄꯔꯁꯣꯅꯦꯜꯁꯤꯡꯁꯦ SPꯒꯤ ꯄꯣꯁꯇꯤ ꯀ꯭ꯔꯤꯌꯦꯠ ꯇꯧꯔꯦ꯫ SP ꯍꯥꯏꯕꯁꯤ ꯗꯤꯁꯇ꯭ꯔꯤꯛ ꯑꯃꯒꯤ SPꯒꯤ ꯚꯦꯔꯤ ꯏꯝꯄꯣꯔꯇꯦꯟ ꯄꯣꯁꯅꯤ꯫ ꯃꯥꯏ ꯄꯦꯔꯥꯐꯔꯅꯦꯂꯤꯌꯥ, ꯃꯤ ꯀꯌꯥꯝ ꯂꯩꯔꯤ, ꯁ꯭ꯇꯥꯐ ꯀꯌꯥꯝ ꯂꯩꯔꯤ, ꯄꯣꯁ SPꯒꯤꯗꯤ ꯀ꯭ꯔꯤꯌꯦꯠ ꯇꯧꯔꯤ꯫ SPꯃꯛ ꯄꯣꯁ ꯀ꯭ꯔꯤꯌꯦꯠ ꯇꯧꯕ ꯇꯥꯔꯕꯗꯤ ꯑꯦꯗꯤꯁꯅꯦꯜ SP ꯊꯝꯗꯕ ꯌꯥꯔꯣꯏ, SDPO ꯑꯅꯤ ꯑꯍꯨꯝ ꯊꯝꯗꯕ ꯌꯥꯔꯣꯏ, ꯏꯟꯁꯄꯦꯛꯇꯔ ꯃꯉꯥ ꯇꯔꯨꯛ ꯊꯝꯗꯕ ꯌꯥꯔꯣꯏ, ꯁꯕ ꯏꯟꯁꯄꯦꯛꯇꯔ 10 ꯑꯃ 20 ꯑꯃ ꯊꯝꯗꯕ ꯌꯥꯔꯣꯏ꯫ ꯁꯣ ꯑꯣꯜꯁꯣ ꯄꯔꯁꯣꯅꯦꯜ 200, 300, 400 ꯇ꯭ꯔꯥꯐꯤꯛꯀꯤ ꯁꯤꯐꯥꯏ ꯂꯩꯇꯕ ꯌꯥꯔꯣꯏ꯫ ꯃꯐꯝ ꯃꯐꯝ ꯄꯨꯝꯅꯃꯛꯇ, ꯀ꯭ꯋꯥꯀꯩꯊꯦꯜꯗ ꯑꯣꯔ ꯂꯝꯁꯥꯡꯗ ꯑꯣꯔ ꯅꯥꯎꯔꯦꯝꯊꯣꯡꯗ, ꯁꯤꯡꯖꯃꯩꯗ ꯑꯃ ꯑꯃ ꯊꯝꯕ ꯈꯣꯠꯄ, ꯑꯩꯈꯣꯏ ꯅꯤꯂꯀꯨꯊꯤ ꯃꯃꯥꯡꯗ, ꯑꯗꯒꯤ ꯑꯩꯈꯣꯏꯒꯤ ꯀꯣꯏꯔꯦꯡꯒꯩꯒꯤ ꯃꯅꯥꯛꯇ ꯂꯩꯕ ꯈꯣꯠꯄꯒ ꯑꯩꯈꯣꯏ ꯁꯨꯡꯎ ꯎꯗꯦ꯫ ꯚꯦꯔꯤ ꯔꯦꯌꯔ꯫ ꯑꯁꯤꯅ ꯇꯥꯛꯄꯗꯤ ꯃꯤ ꯂꯩꯇꯦꯅ ꯍꯥꯏꯕꯁꯦ꯫ ꯂꯩꯔꯒ ꯀꯔꯝꯍꯥꯏꯅ ꯁꯤꯖꯤꯟꯅꯔꯤꯅꯣ, ꯒꯣꯗ ꯅꯣꯁ꯫ ꯂꯩꯇ꯭ꯔꯕꯗꯤ ꯃꯁꯤ ꯄꯣꯁ ꯀ꯭ꯔꯤꯌꯦꯁꯟ ꯇꯧꯗꯕ ꯁꯨꯡꯌꯥ ꯌꯥꯗꯦ꯫ ꯇ꯭ꯔꯥꯐꯤꯛ ꯁꯤꯐꯥꯏꯁꯤꯡꯁꯤꯅ ꯈꯖꯤꯛꯇꯪ ꯐꯖꯅ ꯔꯤꯒꯨꯂꯦꯁꯟ ꯇꯧꯕꯤꯕ ꯇꯥꯔꯕꯗꯤ ꯈꯔꯗꯤ ꯀꯣꯝꯊꯣꯛꯄ ꯌꯥꯏ꯫ ꯃꯁꯤ ꯑꯩꯈꯣꯏꯅ ꯇ꯭ꯔꯥꯐꯤꯛ, ꯑꯗꯒꯤ ꯁꯦꯀꯦꯟꯂꯤ, ꯊꯔꯗꯂꯤ, ꯑꯩꯈꯣꯏꯒꯤ ꯃꯤꯁꯤꯡꯁꯦ, ꯑꯩꯈꯣꯏꯁꯦ ꯆꯥꯎꯈꯠꯂꯦ ꯍꯥꯏꯔꯒ ꯑꯩꯈꯣꯏ ꯃꯥꯏꯟꯁꯦꯠꯁꯦ ꯑꯩꯈꯣꯏ ꯆꯥꯎꯈꯠꯇ꯭ꯔꯤꯌꯦ, ꯑꯩꯈꯣꯏ ꯄꯨꯡꯍꯣꯡ ꯍꯣꯡꯗ꯭ꯔꯤꯌꯦ꯫ Particularly the auto rickshaw drivers, then two wheeler, car ꯊꯧꯅ ꯊꯧꯅ ꯄꯣꯏꯗꯒꯤ ꯔꯣꯡ ꯁꯥꯏꯗꯇꯒꯤ ꯄꯥꯠ ꯀꯥꯏ ꯑꯩꯈꯣꯏꯒꯤ ꯍꯥꯏꯖꯤꯜꯂꯒ ꯁꯥꯏꯗꯇ ꯂꯧ ꯆꯠꯈꯤꯕ ꯑꯩꯈꯣꯏ ꯀꯥꯔ ꯊꯧꯕ ꯃꯤ ꯑꯌꯥꯝꯕ ꯃꯌꯥꯝꯅ ꯀꯤꯅꯩ꯫ ꯑꯁ, ꯀꯔꯤꯒꯨꯝꯕ ꯊꯦꯡꯉꯝ ꯇꯥꯔꯗꯤ ꯍꯔꯦ ꯀ꯭ꯔꯤꯁꯅ, ꯃꯍꯥꯛ ꯁꯤꯕꯗꯤ ꯂꯥꯏꯔꯤ, ꯑꯩꯈꯣꯏ ꯁꯣꯛꯀꯅꯤꯀꯣ, ꯑꯩꯈꯣꯏꯅ ꯊꯦꯡꯒꯥꯏꯔꯦ ꯇꯧꯒꯅꯤ꯫ ꯑꯁꯤ ꯇ꯭ꯔꯥꯐꯤꯛꯀꯤ ꯔꯨꯜ ꯚꯥꯏꯑꯣꯂꯦꯇꯔꯁꯤꯡꯁꯦ ꯃꯅꯤꯄꯨꯔꯒꯤ ꯄꯨꯂꯤꯁ ꯗꯤꯄꯥꯔꯠꯃꯦꯟꯠꯁ ꯃꯁ ꯇꯦꯛ ꯑꯩꯈꯣꯏꯒꯤ ꯁ꯭ꯇ꯭ꯔꯤꯟꯖꯦꯟ ꯑꯦꯛꯁꯟ, ꯄꯦꯅꯥꯜꯇꯤ ꯄꯤꯒꯗꯕꯅꯤ꯫ ꯄ꯭ꯔꯗꯤꯞ ꯁꯥꯔ ꯑꯃ ꯇꯥꯛꯄꯤꯁꯤ ꯁꯥꯔꯅ꯫ ꯃꯁꯤ ꯄꯦꯅꯥꯜꯇꯤꯁꯦ ꯐꯖꯅ ꯃꯇꯤꯛ ꯆꯥꯅ ꯇꯧꯒꯗꯕꯅꯤ꯫ ꯃꯁꯤ ꯀꯗꯥꯏꯐꯥꯎ ꯃꯅꯤꯄꯨꯔ ꯄꯨꯂꯤꯁꯅ ꯇꯧꯏ ꯇꯧꯗꯦ ꯍꯥꯏꯕꯁꯦ ꯒꯣꯗ ꯅꯣꯁ ꯏꯠ꯫ ꯈꯔꯗꯤ ꯀꯟꯅ ꯇꯧꯗꯕ ꯌꯥꯗꯦ꯫ ꯇꯨ ꯄꯤꯂꯤꯌꯟ ꯔꯥꯏꯗꯔ, ꯄꯤꯂꯤꯌꯟ ꯔꯥꯏꯗꯔꯁꯤꯡ ꯄꯥꯔꯇꯤꯀꯨꯂꯔꯂꯤ, then auto ꯔꯤꯛꯁꯣꯁꯤꯡ, ꯃꯗꯨ ꯑꯩꯈꯣꯏꯗꯒꯤ ꯂꯝ ꯍꯦꯟꯕ ꯄꯨꯝꯅꯃꯛꯁꯤꯅꯁꯨ ꯇ꯭ꯔꯥꯐꯤꯛꯁꯦ ꯑꯌꯥꯝꯕ ꯆꯤꯜꯍꯟꯕꯅꯤ꯫ ꯑꯌꯥꯝꯕ꯫ ꯊꯔꯗꯂꯤ, ꯑꯩꯈꯣꯏꯅ ꯍꯧꯖꯤꯛ ꯇꯧꯒꯗꯧꯔꯤꯁꯦ, ꯂꯝꯕꯤꯁꯦ ꯁꯦꯝꯃꯒ, ꯅꯍꯥꯟꯃꯛꯇꯗ ꯑꯩꯈꯣꯏꯒꯤ ꯈꯣꯡꯅꯥꯡ ꯑꯅꯤꯒꯤ ꯀꯥꯔꯛꯇ ꯑꯩꯅ ꯗꯤꯃꯥꯄꯨꯔꯗ, ꯀꯣꯍꯤꯃꯥꯗ ꯂꯥꯛꯄ ꯇꯟꯖꯥꯗ 42 ꯃꯤꯅꯤꯠꯁ ꯑꯩꯈꯣꯏ ꯉꯥꯏꯌꯦ꯫ ꯀꯔꯤꯒꯤ ꯆꯤꯜꯂꯤꯅꯣ ꯈꯪꯗꯦ, ꯀꯔꯝꯍꯥꯏꯅ ꯇꯧꯔꯤꯅꯣ ꯈꯪꯗꯦ, ꯑꯃꯅ ꯁꯣꯝꯗ ꯆꯠꯂꯨ ꯍꯥꯏ, ꯑꯃꯅ ꯁꯣꯝꯗ ꯆꯠꯀꯅꯨ ꯍꯥꯏ꯫ ꯑꯩꯈꯣꯏ ꯗꯣꯛꯇꯔ ꯁꯨꯔꯦꯁ ꯁꯥꯔꯅ ꯇꯥꯛꯄꯤꯔꯤ ꯑꯗꯨꯃꯥꯏꯅ ꯀꯃꯥꯟꯗꯣꯅ ꯑꯃꯨꯛ ꯁꯣꯝꯗ ꯑꯃꯨꯛ ꯊꯤꯡꯒꯅꯤ, ꯇ꯭ꯔꯥꯐꯤꯛ ꯄꯔꯁꯣꯅꯦꯜ ꯁꯣꯝꯗ ꯑꯃꯨꯛ ꯆꯠꯂꯨ ꯍꯥꯏꯒꯅꯤ꯫ ꯀꯅꯥꯒꯤ ꯃꯋꯥꯅ ꯀꯅꯥꯅꯣ ꯂꯧꯒꯗꯧꯔꯤꯁꯦ? ꯑꯗꯨꯅ ꯃꯁꯤ ꯀꯦꯑꯣꯁ, ꯇ꯭ꯔꯥꯐꯤꯛ ꯗꯤꯄꯥꯔꯠꯃꯦꯟ ꯃꯅꯤꯄꯨꯔꯗ ꯀꯦꯑꯣꯁꯅꯤ꯫ ꯑꯗꯨ VIP ꯑꯃꯨꯛ ꯊꯨꯡꯖꯤꯜꯂꯔꯣ꯫ VIPꯁꯤ ꯂꯥꯛꯄꯗ ꯃꯣꯏꯗꯤ ꯃꯣꯏ ꯏꯟꯊꯣꯛꯀꯦ ꯏꯟꯁꯤꯟꯒꯦ, ꯃꯣꯏꯗꯒꯤ ꯑꯩꯈꯣꯏ ꯍꯨꯇꯔ ꯈꯣꯡꯕ ꯈꯣꯠꯄꯗꯣ ꯃꯤ ꯄꯨꯟꯅ ꯂꯣꯏ ꯄꯨꯡꯉꯥꯎ ꯉꯥꯎ ꯆꯠꯂꯦ꯫ ꯑꯗꯨꯅ ꯄꯕ꯭ꯂꯤꯛꯀꯤ ꯃꯥꯏꯟꯁꯦꯠ, ꯄꯕ꯭ꯂꯤꯛꯁꯦ ꯑꯩꯈꯣꯏ ꯆꯥꯎꯈꯠꯄ ꯈꯔ ꯋꯥꯠꯂꯤ꯫ ꯑꯩꯈꯣꯏ ꯈꯤꯇꯪ ꯄ꯭ꯔꯣꯄꯔꯂꯤ ꯆꯠꯄ ꯇꯥꯏ꯫ ꯏꯆꯥ ꯏꯁꯨꯁꯤꯡꯅ ꯇꯨ ꯋꯤꯂꯔ ꯊꯧꯕꯁꯤꯡ, ꯃꯣꯏꯁꯦ ꯌꯥꯝꯅ ꯑꯩꯈꯣꯏꯒꯤ ꯇ꯭ꯔꯥꯐꯤꯛꯀꯤ ꯂꯣ ꯀꯟꯇ꯭ꯔꯥꯚꯦꯟꯁ ꯃꯣꯏꯅ ꯑꯌꯥꯝꯕ ꯇꯧꯔꯤꯕꯁꯦ꯫ Then auto rickshaw ꯑꯩꯅ ꯍꯥꯏꯖꯕꯗꯣ, ꯃꯣꯏꯁꯦ ꯂꯝ ꯍꯦꯟꯕ ꯌꯥꯗ ꯄꯨꯔꯥ ꯐꯥꯎꯔꯕꯅꯤ꯫ ꯑꯗꯨꯅ ꯃꯁꯤ ꯑꯩꯈꯣꯏ ꯑꯍꯟ ꯈꯔ ꯑꯣꯏꯔꯛꯄ ꯑꯩꯈꯣꯏꯅ ꯈꯤꯇꯪ ꯒ꯭ꯌꯥꯟ ꯇꯥꯅ ꯊꯧꯖꯕꯅꯤ꯫ ꯑꯩꯈꯣꯏꯁꯦ ꯑꯦꯛꯁꯤꯗꯦꯟ ꯍꯥꯏꯁꯦ ꯇꯝꯕ ꯉꯝꯗꯦ꯫ ꯑꯩꯈꯣꯏꯅ ꯑꯦꯛꯁꯤꯗꯦꯟ ꯇꯧꯔꯨꯗ꯭ꯔꯁꯨ ꯃꯣꯏꯅ ꯂꯥꯛꯑ ꯊꯣꯝꯖꯤꯜꯂꯗꯤ, that cause the accident. ꯑꯗꯨꯅ ꯑꯩꯅ ꯂꯥꯜꯂꯨꯔꯁꯨ ꯑꯔꯥꯟꯕ ꯑꯃꯅ ꯆꯦꯟꯅꯕꯤꯔꯗꯤ ꯑꯩꯈꯣꯏꯁꯨ ꯑꯗꯨꯝ ꯁꯣꯛꯄꯒꯤ ꯍꯥꯏ ꯔꯤꯁꯛ ꯑꯣꯏ ꯍꯥꯏꯕ ꯋꯥꯐꯝꯗꯨꯅꯤ꯫ ꯃꯥꯅꯤ꯫ ꯌꯥꯝꯅ ꯃꯔꯨꯑꯣꯏꯕ ꯋꯥꯐꯝꯅꯤ꯫ ꯑꯗꯨꯒ ꯃꯦꯟ ꯑꯣꯏꯅ ꯍꯧꯖꯤꯛ ꯇꯥꯃꯣ ꯉꯁꯥꯏ ꯊꯝꯕꯤꯈꯤꯕ, ꯂꯥꯛꯄ ꯀꯥꯟꯗ 42 ꯃꯤꯅꯠꯁ ꯁ꯭ꯇ꯭ꯔꯦꯟꯗꯦꯗ ꯑꯣꯏꯔꯒ ꯂꯩ ꯍꯥꯏꯔꯤꯁꯦ, ꯃꯔꯨꯑꯣꯏꯅ ꯁꯤꯒꯅꯦꯜꯁꯤꯡ ꯀꯔꯤꯁꯤꯡ ꯄꯤꯕꯁꯨ ꯅꯠꯇꯕ, ꯑꯗꯨꯒ ꯃꯤꯅꯤꯠ ꯀꯌꯥꯝ ꯂꯩꯔꯀꯥꯟꯗ, ꯁꯦꯀꯦꯟ ꯀꯌꯥꯝ ꯂꯩꯔꯀꯥꯟꯗ ꯊꯥꯗꯣꯔꯛꯀꯗꯣꯏꯅꯣ ꯍꯥꯏꯕꯒꯤ ꯄꯣꯠꯁꯤꯃ ꯁꯨꯡꯎ ꯎꯗ꯭ꯔꯤ꯫ ꯃꯗꯨꯋꯥꯏꯗꯨ ꯒꯣꯗ ꯅꯣꯁꯀꯤ ꯐꯤꯕꯝꯗ ꯂꯩꯔꯦ꯫ ꯑꯗꯨꯒ ꯀꯔꯤꯒꯨꯝꯕ ꯀꯥꯟꯗ, ꯌꯦꯁ, ꯈꯔ ꯍꯦꯟꯅ ꯄꯥꯋꯔ ꯄꯥꯏꯕ, ꯑꯗꯨꯒ ꯃꯦꯟ ꯄꯥꯋꯔ ꯐꯖꯅ ꯌꯥꯎꯕꯁꯤꯡꯗꯨꯗꯤ ꯃꯁꯥ ꯃꯁꯥꯒꯤ ꯄꯦꯁꯦꯖ ꯑꯃ ꯁꯦꯝꯃꯒ ꯆꯠꯈꯤꯕ ꯀꯥꯟꯗꯅꯤ, ꯑꯣꯏꯗ꯭ꯔꯥ ꯌꯦꯠꯇ꯭ꯔꯥ, ꯃꯁꯤ ꯉꯥꯏꯍꯥꯛ ꯉꯥꯏꯍꯥꯛꯀꯤ ꯁꯦꯝꯗꯣꯛꯑꯝꯃꯒ ꯆꯠꯈꯤꯗꯣꯏ, ꯏꯁꯝ ꯁꯝꯅ ꯍꯥꯏꯔꯀꯥꯟꯗ꯫ ꯗꯥ ꯁꯨꯔꯦꯁ, ꯑꯩꯅ ꯂꯥꯛꯆꯅꯤꯡꯕꯁꯤ, ꯌꯦꯁ, ꯃꯔꯨꯑꯣꯏꯅ ꯄꯕ꯭ꯂꯤꯛꯁꯤꯡꯒꯤ, ꯃꯔꯨꯑꯣꯏꯅ ꯑꯩꯈꯣꯏ ꯖꯦꯅꯔꯦꯜ ꯄꯕ꯭ꯂꯤꯛꯁꯤꯡꯒꯤ ꯑꯦꯋꯥꯔꯅꯦꯁꯁꯤ ꯌꯥꯝ ꯋꯥꯠꯂꯤ ꯁ꯭ꯋꯥꯏꯗ꯫ ꯑꯣꯏꯗ ꯉꯁꯥꯏꯒꯤ ꯐ꯭ꯂꯣ ꯑꯣꯏꯅ, ꯐ꯭ꯔꯤ ꯐ꯭ꯂꯣ ꯑꯣꯏꯅ ꯆꯠꯆꯗꯧꯁꯨ ꯀꯔꯤꯒꯨꯝꯕ ꯀꯥꯟꯗ ꯑꯣꯏꯗ ꯈꯥꯝꯖꯤꯟꯗꯅ ꯕ꯭ꯂꯣꯛ ꯇꯧ ꯊꯝꯃꯃꯤꯅ ꯑꯗꯨꯋꯥꯏꯗ ꯆꯠꯄ ꯌꯥꯗꯕꯒꯤ ꯐꯤꯕꯝ꯫ ꯀꯔꯤꯒꯨꯝꯕ ꯀꯥꯟꯗ ꯖꯦꯕ꯭ꯔꯥ ꯀ꯭ꯔꯣꯁꯤꯡꯁꯦ ꯉꯥꯏꯍꯥꯛ ꯒꯥꯔꯤ ꯈꯥꯝꯃꯤꯉꯩꯗꯨꯗ ꯄꯦꯗꯦꯁꯇ꯭ꯔꯤꯌꯥꯟꯁꯤꯡ ꯀꯔꯤꯁꯤꯡ ꯈꯣꯡꯅ ꯆꯠꯄꯁꯤꯡ ꯀ꯭ꯔꯣꯁꯤꯡ ꯇꯧꯔ ꯆꯠꯇꯧꯗꯨ ꯖꯦꯕ꯭ꯔꯥ ꯀ꯭ꯔꯣꯁ ꯃꯊꯛꯇ ꯒꯥꯔꯤ ꯈꯥꯝꯖꯤꯜꯂꯃꯤꯅ ꯈꯣꯡꯅ ꯆꯠꯄꯗꯨꯁꯨ ꯉꯥꯎꯔꯦ, ꯀꯔꯣꯝ ꯆꯠꯇꯣꯏꯅꯣ? ꯃꯥꯁꯨ ꯑꯗꯨꯝ ꯒꯥꯔꯤ ꯃꯔꯛꯇ ꯐꯥꯎꯔ ꯆꯠꯅꯕ ꯍꯣꯠꯅꯕꯗ ꯄꯨꯔꯥ ꯊꯕꯛ ꯑꯃꯅꯦ꯫ ꯑꯃꯔꯣꯝꯗ ꯍꯥꯏꯔꯗꯤ, ꯕꯤꯐꯣꯔ ꯕ꯭ꯂꯦꯃꯤꯡ ꯇꯨ ꯑꯦꯅꯤꯕꯣꯗꯤ, ꯑꯣꯖꯥ ꯁꯨꯔꯦꯁ, ꯃꯔꯨꯑꯣꯏꯅ ꯄꯕ꯭ꯂꯤꯛꯀꯤ ꯀꯔꯤꯒꯤ ꯑꯦꯋꯥꯔꯅꯦꯁꯀꯤ ꯀꯔꯤꯁꯤꯡꯁꯦ ꯀꯗꯥꯏꯗꯒꯤ ꯃꯀꯣꯛꯇ ꯍꯧꯕꯒꯤ ꯐꯤꯕꯝꯗꯨ ꯑꯣꯏꯗꯣꯔꯤꯔꯥ ꯑꯩꯈꯣꯏꯅ ꯇꯧꯔꯤꯁꯦ? ꯅꯠꯇ꯭ꯔꯒꯅ ꯈꯪ ꯈꯪꯅ ꯈꯪꯖꯟꯅꯗꯕꯗꯨꯔꯥ? ꯈꯪ ꯈꯪꯅ ꯈꯪꯖꯟꯅꯗꯕ ꯑꯣꯏꯔꯒꯅ ꯄꯦꯅꯥꯜꯇꯤꯔꯣꯝꯗ ꯆꯠꯈꯤꯗꯣꯔꯤꯕ꯭ꯔꯥ? ꯇꯁꯦꯡꯅ ꯈꯪꯗꯕ ꯑꯣꯏꯔꯒꯅ ꯄꯔꯥꯁꯤ ꯀꯥꯏꯗꯒꯤ ꯇꯝꯗꯣꯏꯅꯣ, ꯑꯣꯖꯥ? ꯃꯁꯤ ꯈꯔꯗꯤ ꯑꯗꯨꯝ ꯈꯪꯕꯀꯣ, ꯑꯗꯨꯒ ꯈꯪꯉꯒꯁꯨ ꯈꯔ ꯇꯧꯁꯟꯒꯦ ꯍꯥꯏꯕꯁꯨ ꯈꯔ ꯁꯨꯝ ꯌꯥꯎꯕ꯫ ꯇꯣꯇꯦꯜꯂꯤ ꯇꯁꯦꯡꯕꯗꯤ ꯂꯣꯏꯅꯃꯛ ꯈꯪꯕꯗꯤ ꯑꯩꯅ ꯌꯦꯡꯖꯕꯗ ꯑꯁꯤ ꯅꯠꯇꯦꯅ ꯈꯜꯂꯤ꯫ ꯑꯣꯏꯗ ꯆꯠꯀꯅꯤ ꯍꯥꯏꯁꯤꯃꯗꯤ ꯃꯌꯥꯝ ꯀꯃꯟ ꯑꯣꯏ꯫ ꯑꯗꯨꯝ ꯑꯣꯏꯗꯨꯗ ꯊꯧꯖꯤꯜꯂꯛꯏꯕ ꯀꯥꯡꯕꯨꯗ ꯈꯔ ꯑꯃꯅ ꯑꯣꯏꯗ ꯊꯧꯖꯤꯜꯂꯛꯀꯅꯤ, ꯈꯔ ꯑꯃꯅ ꯑꯦꯠꯇ ꯊꯧꯖꯤꯜꯂꯛꯀꯅꯤ꯫ ꯑꯗꯨꯝ ꯑꯩꯁꯦ ꯍꯥꯏꯖꯕꯗꯣ 30%ꯁꯤ ꯀ꯭ꯂꯤꯌꯥꯔ ꯑꯣꯏꯒꯗꯕ ꯑꯣꯏ, ꯂꯦꯐ ꯁꯥꯏꯠꯁꯦ ꯑꯗꯨꯝ ꯆꯠꯈꯤꯕꯗ 30% ꯑꯣꯐ the traffic ꯚꯣꯂꯨꯝꯁꯤ clear ꯑꯣꯏꯒꯗꯕꯁꯦ ꯑꯗꯨꯝ ꯑꯣꯏꯍꯟꯗ꯭ꯔꯦꯕ꯫ ꯑꯗꯨꯅ ꯏꯝꯄ꯭ꯂꯤꯃꯦꯟꯇꯦꯁꯟꯗꯨ ꯋꯥꯠꯄ ꯍꯥꯏꯇꯥꯔꯦ꯫ ꯑꯗꯣ ꯉꯁꯥꯏꯒꯤ ꯀꯔꯝꯍꯥꯏꯅ ꯍꯧꯖꯤꯛ ꯁ꯭ꯄꯦꯁꯤꯐꯤꯀꯂꯤ ꯍꯪꯕꯤꯔꯤꯕ ꯏꯕꯨꯡꯉꯣꯅ ꯀꯩꯅꯣ ꯄꯣꯏꯟꯗꯣ, ꯑꯦꯋꯥꯔꯅꯦꯁꯁꯦꯀꯣ꯫ ꯃꯁꯤꯗꯤ ꯗꯤꯄꯥꯔꯠꯃꯦꯟ ꯑꯁꯤꯅ ꯂꯤꯗ ꯇꯧꯕꯤꯔꯒ ꯑꯩꯈꯣꯏ ꯂꯣꯏꯅꯃꯛ ꯌꯥꯎꯅ, ꯏꯟꯀ꯭ꯂꯨꯗꯤꯡ ꯁꯤ ꯃꯦꯗꯤꯌꯥ ꯄꯔꯁꯅꯦꯜꯁꯤꯡ, ꯆꯦꯅꯦꯜꯁꯤꯡ ꯀꯣ, ꯂꯣꯏꯅꯃꯛꯁꯤ ꯌꯥꯎꯅ, ꯏꯗꯤꯇꯔ ꯂꯩꯕꯤꯔꯦ, ꯑꯃ ꯂꯣꯏ ꯌꯥꯎꯅ ꯀꯦꯝꯄꯦꯟ ꯑꯆꯧꯕ ꯑꯃ ꯆꯤꯐ ꯃꯤꯅꯤꯁꯇꯔꯒꯤ ꯂꯦꯚꯦꯜꯗꯒꯤ ꯍꯧꯗꯣꯛꯄꯤꯔꯒꯀꯣ, ꯑꯗꯨ ꯄꯤꯒꯗꯕ ꯃꯦꯁꯦꯖꯁꯤ ꯀꯔꯤꯅꯣ ꯍꯥꯏꯕꯁꯦ, ꯃꯁꯤ ꯍꯥꯟꯅ ꯀ꯭ꯂꯤꯌꯥꯔ ꯀꯠ ꯑꯃ ꯑꯩꯈꯣꯏꯒꯤ SPꯅ ꯂꯨꯆꯤꯡꯉꯦ, ꯇꯥꯃꯣ ꯉꯁꯥꯏ ꯇꯥꯛꯄꯤꯔꯦꯀꯣ꯫ ꯑꯗꯨꯃꯥꯏꯅ ꯗꯤꯄꯥꯔꯠꯃꯦꯟꯁꯤꯅ ꯑꯃ ꯁꯦꯝꯕꯤꯕ ꯃꯊꯧ ꯑꯃ ꯇꯥꯏ ꯍꯥꯏꯔꯤꯕ꯫ ꯀꯗꯥꯏꯗꯅꯣ ꯑꯣꯏꯗ ꯆꯠꯇꯣꯔꯦ? ꯑꯩ ꯉꯁꯥꯏ ꯑꯩꯈꯣꯏꯃꯛ ꯐꯥꯎ, ꯑꯍꯟ ꯑꯣꯏꯔꯕ ꯑꯩꯈꯣꯏ ꯐꯥꯎ ꯒ꯭ꯌꯥꯟ ꯇꯥꯗꯦ ꯑꯩ ꯉꯁꯥꯏ ꯍꯥꯏꯖꯔꯤꯗꯣ꯫ ꯑꯗꯨꯅ ꯃꯗꯨ ꯃꯦꯁꯦꯖꯁꯤ ꯑꯣꯏꯗꯅ ꯑꯣꯏꯒꯤ ꯐ꯭ꯔꯤꯗ ꯆꯠꯀꯗꯕꯅꯤ, ꯁ꯭ꯇ꯭ꯔꯦꯠ ꯂꯥꯏꯟꯗ ꯁ꯭ꯇ꯭ꯔꯦꯠ ꯆꯠꯀꯗꯕꯅꯤ, ꯔꯥꯏꯠꯇ ꯆꯠꯇꯣꯏꯁꯤꯅ ꯔꯥꯏꯠꯇ ꯆꯠꯀꯗꯕꯅꯤ ꯍꯥꯏꯕ꯫ Then minute ꯉꯥꯏꯍꯥꯛ ꯂꯩꯔꯒ ꯃꯤꯅꯤꯠ 10, ꯃꯤꯅꯤꯠ 1 ꯈꯥꯝꯅꯤ, ꯉꯥꯏꯍꯥꯛ ꯂꯩꯔ ꯁꯦꯀꯦꯟ 5 ꯈꯥꯝꯅꯤ, ꯉꯥꯏꯍꯥꯛ ꯂꯩꯔ ꯁꯦꯀꯦꯟ 10, 20 ꯈꯥꯝꯅꯤ, ꯉꯥꯏꯍꯥꯛ ꯂꯩꯔ 30 ꯁꯦꯀꯦꯟ ꯈꯥꯝꯅꯤ꯫ ꯀꯩꯅꯣ ꯒ꯭ꯌꯥꯟ ꯇꯥꯗꯦ ꯑꯩ ꯉꯁꯥꯏ ꯍꯥꯏꯖꯕꯗꯣꯀꯣ꯫ ꯑꯗꯨꯅ ꯁ꯭ꯄꯦꯁꯤꯐꯤꯛ ꯔꯨꯜ, ꯐꯖꯕ ꯔꯨꯜ ꯃꯌꯥꯝꯗꯣ ꯑꯃ ꯀ꯭ꯂꯤꯌꯥꯔ ꯀꯠꯇ ꯁꯦꯝꯕꯤꯔꯒ ꯁꯤꯅꯤ ꯑꯩꯈꯣꯏꯅ ꯃꯅꯤꯄꯨꯔꯗ ꯆꯠꯅꯒꯗꯧꯔꯤꯁꯦ꯫ ꯑꯗꯨ ꯍꯥꯏꯔꯒ ꯃꯁꯤꯒꯤ ꯌꯥꯝ ꯆꯥꯎꯕ ꯑꯦꯋꯥꯔꯅꯦꯁ ꯀꯦꯝꯄꯦꯟ ꯑꯃ ꯁ꯭ꯇꯥꯔꯇꯤꯡ ꯐ꯭ꯔꯣꯝ ꯃꯊꯛꯇꯒꯤ ꯍꯧ ꯇꯥꯏ, ꯃꯈꯥꯗꯒꯤ ꯍꯧ ꯈꯤꯇꯪ ꯋꯥꯅꯤꯀꯣ꯫ ꯆꯤꯐ ꯃꯤꯅꯤꯁꯇꯔꯅ, ꯃꯤꯅꯤꯁꯇꯔ, ꯃꯟꯇ꯭ꯔꯤ ꯃꯌꯥꯝꯅ ꯍꯧꯕꯤꯔꯒ ꯆꯥꯎꯅ ꯀꯪꯂꯥꯄꯥꯛꯇ, ꯀꯪꯂꯥ ꯐꯣꯔꯠꯇꯒꯤ ꯇꯧꯔꯒ ꯑꯗꯨꯝ ꯑꯆꯧꯕ ꯀꯦꯝꯄꯦꯟ ꯑꯃ ꯇꯧꯔꯒ ꯎꯠꯂꯒ ꯃꯗꯨ ꯍꯧꯕꯤꯔꯒ ꯃꯊꯪ ꯃꯊꯪ ꯁꯨꯝ ꯈꯔ ꯇꯝꯕꯤꯈ꯭ꯔꯗꯤ ꯊꯣꯏꯗꯣꯛꯅ ꯂꯨꯕ ꯄ꯭ꯔꯣꯕ꯭ꯂꯦꯝ ꯑꯣꯏꯔꯣꯏꯅ ꯈꯟꯖꯩ꯫ ꯑꯣꯀꯦ, ꯇꯥꯃꯣ ꯄ꯭ꯔꯗꯤꯞ, ꯑꯦꯋꯥꯔꯅꯦꯁ ꯀꯦꯝꯄꯦꯟꯁꯤ ꯇꯁꯦꯡꯅ ꯌꯥꯒꯗ꯭ꯔꯥ, ꯅꯠꯇ꯭ꯔꯒꯅ ꯃꯁꯤ ꯑꯩꯈꯣꯏꯒꯤ ꯇꯨꯝꯗꯕ ꯃꯤ ꯍꯧꯗꯣꯛꯄ ꯂꯨꯏꯒꯤ ꯐꯤꯕꯝꯗ ꯂꯩꯗꯣꯏꯔꯥ? ꯈꯪꯗꯤ ꯈꯪꯕ, ꯑꯗꯨꯒ ꯈꯪꯉꯒꯁꯨ ꯑꯗꯨꯝ ꯑꯦꯔꯥ ꯀꯩꯗꯧꯗꯣꯏꯅꯣ ꯍꯥꯏꯅ ꯑꯗꯨꯝ ꯆꯠꯂꯤꯕ ꯖꯥꯠꯂꯥ? ꯅꯠꯇ꯭ꯔꯒꯅ ꯈꯪꯗꯕ, ꯌꯥꯝꯅ ꯇꯁꯦꯡꯅ ꯈꯪꯗꯕꯗꯨꯗꯤ ꯑꯩꯅ ꯈꯟꯕꯗ ꯑꯦꯋꯥꯔꯅꯦꯁ ꯀꯦꯝꯄꯦꯟꯗꯨ ꯂꯧꯒꯗꯕ ꯃꯥꯜꯂꯤ꯫ ꯍꯥꯟꯅ ꯈꯪꯗꯤ ꯂꯩꯕ, ꯑꯗꯨꯒ ꯅꯤꯌꯣꯝ ꯊꯨꯒꯥꯏꯕꯗ ꯍꯦꯟꯅ ꯊꯥꯖꯈꯤꯕꯁꯤꯡꯗꯨꯗꯤ ꯑꯦꯋꯥꯔꯅꯦꯁ ꯀꯦꯝꯄꯦꯟꯁꯤꯡꯗꯨꯗ ꯃꯥꯏ ꯄꯥꯛꯀꯗ꯭ꯔꯥ ꯁꯤꯅꯤ? ꯁꯤꯒꯤꯁꯤ ꯑꯅꯤ ꯀꯣꯝꯕꯤꯅꯦꯁꯟ ꯇꯧ ꯇꯥꯕꯅꯦ꯫ ꯑꯩꯈꯣꯏꯒꯤ ꯑꯦꯋꯥꯔꯅꯦꯁ ꯀꯦꯝꯄꯦꯟꯁꯨ ꯇꯧꯕ, ꯑꯗꯨꯒ ꯀꯩꯅꯣꯁꯨ, ꯂꯣꯒꯤ ꯀꯩꯅꯣꯁꯤꯁꯨ, ꯇꯐ ꯍꯦꯟꯁꯤꯁꯨ ꯈꯪꯉꯕ꯫ ꯑꯩꯈꯣꯏ ꯂꯝ ꯍꯦꯜꯂꯒꯗꯤ ꯐꯨꯅꯤ ꯍꯥꯏꯕꯒꯤ, ꯗꯟꯗꯤ ꯄꯤꯅꯤ ꯍꯥꯏꯕꯒꯤ ꯄꯣꯠꯁꯦ, ꯁꯤꯁꯨ ꯈꯪꯍꯟꯕ꯫ ꯑꯗꯨꯒ ꯁꯤꯅ ꯂꯣꯁꯤꯅ ꯁꯤꯅꯤ, ꯂꯣꯁꯤ ꯈꯪꯕ ꯌꯥꯎꯔꯝꯃ ꯈꯪꯖꯔꯦ, ꯑꯗꯨꯝ ꯈꯪꯉ, ꯑꯗꯨꯒ ꯑꯃꯨꯛ ꯍꯟꯅ ꯄ꯭ꯔꯦꯛꯇꯤꯁ ꯇꯧꯃꯤꯟꯅꯁꯤ꯫ ꯑꯗꯨꯒ ꯃꯌꯥꯝ ꯈꯪꯗꯕꯁꯤꯡꯁꯤꯅ ꯇꯥꯛꯀꯦ ꯍꯥꯏꯅ ꯇ꯭ꯔꯥꯐꯤꯛ ꯔꯨꯜꯁ ꯃꯌꯥꯝ ꯇꯥꯛꯄ, ꯁꯤ ꯇꯥꯛꯑꯒ ꯂꯝ ꯍꯦꯜꯂꯒꯗꯤ ꯑꯩꯈꯣꯏ ꯂꯣꯒꯤ ꯊꯣꯛꯄ ꯇꯧꯒꯅꯤ ꯍꯥꯏꯕꯁꯨ ꯑꯗꯨꯃꯁꯨ ꯆꯞ ꯆꯥꯅ ꯈꯪꯍꯟꯕ ꯁꯨꯝ꯫ ꯍꯥꯏꯗꯤ ꯑꯩꯈꯣꯏꯅ ꯇ꯭ꯔꯥꯐꯤꯛ ꯇꯧꯅꯨ ꯍꯥꯏꯔꯒ ꯇꯧꯔꯒꯗꯤ ꯐꯥꯔꯦ, ꯑꯗ ꯃꯥꯒꯤ ꯗꯟꯗꯤ ꯄꯤꯐꯝ ꯊꯣꯛꯄ ꯄꯤꯔꯦꯅ꯫ ꯑꯗꯨꯝꯕ ꯇꯧꯔꯦ꯫ ꯑꯗꯨꯒ ꯑꯩꯈꯣꯏꯅ ꯇꯧꯕ ꯌꯥꯕꯁꯤ ꯀꯦꯝꯄꯦꯟꯁꯤꯗ ꯔꯣꯗ ꯃꯌꯥꯝꯁꯤꯒꯤ ꯄ꯭ꯔꯣꯐꯥꯏꯜ ꯑꯃꯁꯨ ꯆꯪꯉꯤ꯫ ꯑꯩꯈꯣꯏꯅ ꯀꯃꯥꯏꯅ ꯇꯧꯗꯅ ꯄꯨꯡ ꯀꯌꯥ ꯀꯌꯥꯗ ꯒꯥꯔꯤ ꯀꯌꯥꯝ ꯆꯠꯂꯤ, ꯒꯥꯔꯤꯁꯤꯡꯁꯤ, ꯁꯣꯔꯣꯛ ꯃꯌꯥꯝꯁꯦ, ꯑꯩꯈꯣꯏ ꯃꯦꯟ ꯁꯣꯔꯣꯛ ꯃꯌꯥꯝꯁꯤ ꯒꯥꯔꯤ ꯀꯌꯥꯝ ꯀꯌꯥꯝ ꯆꯠꯂꯤ, ꯁꯤꯃ ꯈꯪꯗꯣꯛꯄ ꯑꯃ ꯆꯪꯉꯦꯕ ꯁꯨꯝ꯫ ꯑꯁꯤꯒꯤ ꯁꯔꯚꯦꯁꯤ ꯇꯧꯕꯗ ꯑꯇꯩ ꯑꯇꯩ ꯗꯤꯚꯥꯏꯁ ꯀꯩ ꯀꯩꯅꯣ ꯂꯩꯕꯅꯣ ꯈꯪꯗꯦ, ꯏꯂꯦꯛꯇ꯭ꯔꯣꯅꯤꯛ ꯁꯔꯚꯦ ꯇꯧꯕ ꯌꯥꯒꯗꯣꯏꯔꯥ? ꯌꯥꯗ꯭ꯔꯒꯅ ꯑꯩꯈꯣꯏꯒꯤ ꯕꯣꯏ ꯁ꯭ꯀꯥꯎꯠ ꯂꯩꯔꯤꯕ, NCC ꯂꯩ ꯃꯌꯥꯝꯁꯤ ꯃꯣꯏꯗ ꯇꯥꯁꯛ ꯇꯧꯔꯒ ꯄꯩꯁꯥꯁꯨ ꯃꯣꯏꯁꯨ ꯄꯣꯀꯦꯠ ꯃꯅꯤ ꯄꯤꯕꯤꯔꯒ ꯅꯣꯡ ꯅꯣꯡꯃꯒꯤ ꯃꯤ ꯃꯌꯥꯝꯁꯤ, ꯑꯉꯥꯡ ꯃꯌꯥꯝꯁꯤ ꯃꯐꯝ ꯃꯐꯝ ꯀꯩꯅꯣꯁꯤꯗ ꯚꯦꯟꯇꯦꯖ ꯄꯣꯏꯟꯠ ꯃꯌꯥꯝꯁꯤ ꯂꯩꯔꯒ ꯒꯥꯔꯤꯁꯤ ꯃꯁꯤꯡ ꯅꯣꯡꯃꯗ ꯁꯣꯝꯗ ꯒꯥꯔꯤꯒꯤ ꯃꯁꯤꯡ ꯀꯌꯥ ꯆꯠꯂꯤ ꯁꯤ ꯆꯥꯎꯔꯥꯛꯄ ꯑꯃ ꯆꯌꯣꯜꯃꯨꯛꯇꯪ ꯇꯧꯕꯗ ꯑꯩꯈꯣꯏ ꯁꯣꯔꯣꯛ ꯃꯌꯥꯝꯁꯤ, ꯁꯤ ꯁꯣꯔꯣꯛꯁꯤ ꯃꯥꯏ ꯇ꯭ꯔꯥꯐꯤꯛ ꯚꯣꯂꯨꯝꯁꯤ ꯂꯩ, ꯑꯇꯣꯞꯄ ꯁꯣꯔꯣꯛꯅ ꯁꯤ ꯀꯔꯤꯝ ꯆꯠꯇꯦ꯫ ꯁꯨꯃꯥꯏꯅ ꯂꯩꯀꯥꯟꯁꯤꯗ ꯑꯩꯈꯣꯏꯅ ꯀꯣꯟꯅ ꯄ꯭ꯂꯥꯟ ꯇꯧꯀꯥꯟꯁꯤꯗ ꯍꯥꯏꯕ, ꯑꯗꯨ ꯌꯥꯝ ꯆꯤꯟꯕꯁꯤ ꯁꯣꯝꯗ ꯆꯤꯜꯂꯒ ꯑꯁꯣꯝꯗ ꯄꯦꯔꯦꯂꯦꯜ ꯔꯣꯗ ꯑꯃ ꯆꯤꯟꯗꯦ ꯍꯥꯏꯔꯒꯗꯤ ꯗꯥꯏꯚꯔꯖꯟ, ꯔꯣꯗ ꯗꯥꯏꯚꯔꯖꯟ ꯁꯦꯝꯃꯒ ꯄꯨꯡ ꯑꯗꯨꯛ ꯑꯗꯨꯛ ꯐꯥꯎꯗꯤ ꯑꯁꯣꯝꯗ ꯃꯤ ꯁꯣꯝ ꯆꯠꯄꯤꯌꯨ, ꯑꯦꯟꯀꯔꯦꯖ ꯇꯧꯅꯕꯒꯤ ꯃꯑꯣꯡꯗ ꯁꯦꯝ ꯇꯥꯔꯦꯅ꯫ ꯈꯔꯅ ꯏꯟꯐꯣꯔꯁ ꯇꯧꯕ, ꯈꯔꯅ ꯑꯦꯟꯀꯔꯦꯖ ꯇꯧꯕ, ꯁꯣꯝꯗ ꯗꯥꯏꯚꯔꯖꯟ ꯑꯇꯩ ꯂꯩ, ꯑꯗꯨꯅ ꯁꯣꯝ ꯆꯠꯄꯤꯌꯨ ꯀꯥꯏ ꯍꯥꯏꯗꯅ ꯁꯦꯝꯃꯦ꯫ ꯁꯝꯅ ꯍꯥꯏꯔꯕꯗ ꯑꯩꯈꯣꯏꯒꯤ ꯀꯩꯅꯣꯁꯤꯗ ꯁꯟꯖꯦꯟꯊꯣꯡ ꯂꯝꯕꯤ ꯆꯤꯜꯂꯦ ꯍꯥꯏꯔꯣꯅꯦ꯫ ꯑꯗ ꯁꯣꯝ ꯃꯤꯅꯨꯊꯣꯡ ꯂꯝꯕꯤ ꯂꯩꯔꯤ꯫ ꯁꯣꯝ ꯑꯗꯨꯒꯤ ꯁꯤꯒꯤ ꯄꯨꯡꯁꯤꯡꯁꯤꯗ ꯁꯣꯝꯗ ꯌꯥꯝ ꯀꯟꯅ ꯆꯤꯟꯕ ꯃꯇꯝꯁꯦ ꯑꯁꯣꯝꯗ ꯍꯥꯡꯉꯤ, ꯑꯗꯨꯅ ꯑꯁꯣꯝꯗ ꯆꯠꯄꯤꯌꯣꯅ ꯑꯁꯣꯝꯗ ꯄꯨꯂꯤꯁꯅꯁꯨ ꯈꯔ ꯀꯩꯅꯣ ꯇꯧ ꯇꯥꯔꯦꯅ, ꯑꯩꯈꯣꯏ ꯇ꯭ꯔꯥꯐꯤꯛ ꯄꯣꯏꯟꯠꯁꯤꯡꯁꯦ ꯁꯦꯝꯃꯒ ꯑꯁꯣꯝꯗ ꯌꯥꯝ ꯊꯥꯖꯤꯟꯈꯤꯅ ꯌꯥꯅꯕꯒꯤ ꯑꯗꯨꯃꯥꯏꯅ ꯇꯧꯅ ꯈꯤꯇꯪ ꯁꯦꯝꯗꯣꯛꯄ ꯑꯃ ꯆꯪꯉꯦꯕ꯫ ꯑꯗꯩ ꯑꯃꯅ ꯑꯩꯈꯣꯏꯒꯤ ꯁꯤ ꯂꯣꯡ ꯇꯔꯝꯗ ꯈꯤꯇꯪ ꯄ꯭ꯂꯥꯅꯤꯡ ꯇꯧꯔꯒ ꯑꯩꯈꯣꯏ ꯏꯝꯐꯥꯜꯁꯦ ꯌꯥꯝ ꯀꯟꯅ ꯆꯥꯎꯕ ꯁꯤꯇꯤꯁꯨ ꯅꯠꯇꯦ꯫ ꯑꯗꯩꯗ ꯁꯥꯏꯀꯜꯒꯤ ꯄꯣꯠꯁꯦ, ꯁꯥꯏꯀꯜ ꯑꯩꯈꯣꯏ ꯍꯧꯖꯤꯛ ꯑꯩꯁꯨ ꯁꯥꯏꯀꯜ, ꯏꯁꯥꯃꯛꯁꯨ ꯁꯥꯏꯀꯜ ꯊꯧꯕ ꯌꯥꯝ ꯄꯥꯝꯖꯩꯀꯣ꯫ ꯑꯗꯨꯒ ꯁꯥꯏꯀꯜ ꯊꯧꯕ ꯄꯥꯝꯃꯁꯨ ꯍꯧꯖꯤꯛ ꯊꯧꯕ ꯇꯜꯂꯦꯕ꯫ ꯁꯨꯝ ꯊꯧ ꯀꯥꯟꯁꯤꯗ ꯁꯣꯔꯣꯛꯁꯤꯗ ꯁꯥꯏꯀꯜ ꯐ꯭ꯔꯦꯟꯂꯤ ꯑꯣꯏꯗ꯭ꯔꯦꯕ ꯑꯩꯈꯣꯏ ꯁꯥꯏꯀꯜ ꯀꯩꯅꯣ ꯃꯌꯥꯝꯁꯦ꯫ ꯈꯤꯇꯪ ꯁꯥꯏꯀꯜ ꯐ꯭ꯔꯦꯟꯂꯤ ꯑꯣꯏꯍꯟꯕ꯫ ꯑꯗꯣ ꯀꯩꯒꯤꯅꯣꯗ ꯌꯦꯡꯀꯥꯟꯁꯤꯗ ꯑꯩꯈꯣꯏꯅ ꯁꯥꯏꯀꯜ ꯊꯧꯔꯒ ꯒꯥꯔꯤ ꯊꯧ ꯉꯝꯗꯕ ꯃꯤ ꯍꯥꯏꯅ ꯈꯟꯕꯒꯤ ꯑꯃꯨꯛ ꯑꯩꯈꯣꯏ ꯁꯤꯗ ꯆꯠꯅꯔꯤꯕ ꯍꯥꯏꯅ ꯒꯥꯔꯤ ꯊꯧ ꯉꯝꯗꯅ ꯁꯥꯏꯀꯜ ꯊꯧꯔꯤꯅꯤ ꯍꯥꯏꯕꯒꯤ ꯄꯣꯠꯁꯤꯗ꯫ ꯑꯁꯣꯝꯗ ꯑꯩꯈꯣꯏꯅ ꯌꯦꯡꯀꯥꯟꯁꯤꯗ ꯈ꯭ꯋꯥꯏꯗꯒꯤ ꯆꯥꯎꯈꯠꯄ ꯁꯤꯇꯤ ꯃꯌꯥꯝꯁꯤꯗ ꯑꯅꯧꯕ ꯇ꯭ꯔꯦꯟ ꯑꯣꯏꯅ ꯁꯤꯗ ꯌꯨꯔꯣꯄꯤꯌꯟ ꯁꯤꯇꯤ ꯃꯌꯥꯝꯁꯦ, ꯁ꯭ꯄꯦꯁꯦꯜꯂꯤ ꯑꯃꯦꯔꯤꯀꯟ ꯐꯥꯎ ꯌꯧꯗ꯭ꯔꯤꯕꯅꯤꯅ ꯌꯨꯔꯣꯄꯤꯌꯟ ꯁꯤꯇꯤꯁ ꯃꯌꯥꯝ ꯆꯠꯀꯥꯟꯁꯤꯗ ꯁꯥꯏꯀꯜ ꯑꯃꯨꯛ ꯂꯣꯏ ꯍꯜꯂꯛꯏꯕ ꯁꯨꯝ꯫ ꯌꯨꯖꯔ ꯐ꯭ꯔꯦꯟꯂꯤ, ꯀꯩꯅꯣ, ꯍꯩ ꯑꯦꯟꯚꯥꯏꯔꯟꯃꯦꯟ ꯐ꯭ꯔꯦꯟꯂꯤ ꯑꯣꯏꯖꯔꯦ꯫ ꯑꯗꯨ ꯅꯠꯇꯅ ꯍꯛꯆꯥꯡꯁꯨ ꯑꯦꯛꯁꯔꯁꯥꯏꯁ, ꯗꯦꯂꯤ ꯑꯦꯛꯁꯔꯁꯥꯏꯁ ꯇꯧꯕꯒꯤ ꯄꯣꯠꯁꯦ꯫ ꯑꯗꯨꯅ ꯁ꯭ꯄꯦꯁꯦꯜꯂꯤ ꯍꯣꯂꯦꯟꯒꯨꯝꯕ ꯆꯠꯂꯒꯗꯤ ꯁꯥꯏꯀꯜ ꯉꯥꯛ ꯉꯥꯏꯔꯦꯕ ꯁꯨꯝ ꯀꯩꯅꯣꯁꯤꯗꯕ꯫ ꯆꯃꯟ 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 ꯁꯥꯏꯀꯜ ꯃꯣꯏꯒꯤ ꯁꯣꯔꯣꯛꯇꯁꯨ ꯁꯥꯏꯀꯜ ꯁꯣꯜꯂꯝꯐꯝꯒꯤ ꯀꯩꯅꯣꯁꯦ ꯕꯥꯔ ꯕꯥꯔ ꯇꯤꯡ ꯊꯝꯒꯅꯤꯀꯣ꯫ ꯃꯌꯥꯝꯁꯦ ꯍꯦꯛꯇ ꯌꯣꯝ ꯌꯣꯝꯗꯅ ꯂꯩꯔꯦ ꯁꯨꯝ꯫ ꯖꯄꯥꯟ ꯈꯪꯗꯦ, ꯆꯥꯎꯈꯠꯄ ꯂꯩꯕꯥꯛꯁꯤꯡꯁꯤꯗ ꯁꯥꯏꯀꯜꯗ ꯍꯜꯂꯛꯑꯦꯕ꯫ ꯑꯗ ꯑꯩꯈꯣꯏ ꯁꯤꯗꯁꯨ ꯁꯥꯏꯀꯜ ꯍꯜꯂꯛꯅꯕ ꯄꯣꯠꯀꯤ ꯀꯦꯝꯄꯦꯟ ꯑꯃꯁꯨ ꯑꯃ ꯆꯪꯉꯤ꯫ ꯁꯥꯏꯀꯜꯁꯨ ꯈꯔ, ꯂꯣꯏꯅꯃꯛ ꯆꯠ ꯌꯥꯔꯣꯏ ꯀꯩꯅꯣ, ꯌꯥꯝ ꯂꯥꯞ ꯆꯠꯄꯗ ꯑꯩꯈꯣꯏꯅ ꯑꯗꯨ ꯃꯊꯛ ꯅꯣꯡ ꯆꯨꯀꯥꯟꯗ, ꯅꯨꯡꯁꯥ ꯌꯥꯝ ꯁꯥꯀꯥꯟꯗ ꯁꯥꯏꯀꯜ ꯆꯠꯄꯁꯨ ꯅꯨꯡꯉꯥꯏꯕ ꯄꯣꯠ ꯅꯠꯇꯦ꯫ ꯑꯗꯨꯅ ꯀꯩꯅꯣꯁꯤ ꯁꯥꯏꯀꯜꯗꯁꯨ ꯈꯔ ꯑꯦꯟꯀꯔꯦꯖ ꯇꯧꯔꯒ, ꯁꯥꯏꯀꯜ, ꯑꯗꯨꯒ ꯇ꯭ꯔꯥꯐꯤꯛꯀꯤ ꯈꯤꯇꯪ ꯏꯖ ꯂꯥꯛꯅꯕꯒꯤꯕ꯫ ꯇ꯭ꯔꯥꯐꯤꯛ ꯏꯖ ꯂꯥꯛꯄꯗ ꯅꯠꯇꯅ ꯑꯩꯈꯣꯏ ꯃꯤꯁꯤꯡꯁꯤꯁꯨ ꯃꯥꯒꯤ ꯍꯦꯜꯊ ꯀꯣꯟꯁꯤꯌꯁꯅꯦꯁ ꯑꯣꯏꯕ, ꯀꯥꯡꯕꯨꯗꯗꯤ ꯃꯁꯥ ꯐꯕꯒꯤ ꯑꯗꯨꯝ ꯅꯣꯡꯃꯒꯤ ꯍꯨꯃꯥꯡ ꯇꯥꯍꯟꯕꯒꯤ ꯄꯣꯠ ꯑꯃꯁꯨ ꯂꯩꯗꯅ꯫ ꯁꯨꯃꯥꯏꯅ ꯇꯧꯗꯅ ꯑꯩꯈꯣꯏꯅ ꯍꯦꯜꯗꯤ ꯀꯩꯅꯣꯁꯦ, ꯏꯃꯦꯖ ꯑꯃ ꯄꯤꯔꯒ ꯁꯥꯏꯀꯜꯒꯤ ꯀꯦꯝꯄꯦꯟ ꯇꯧꯕ, ꯁꯥꯏꯀꯜꯗ ꯑꯃꯨꯛ ꯍꯜꯍꯜꯂꯛꯄꯒꯤ ꯄꯣꯠꯁꯦ, ꯁꯤꯃꯁꯨ ꯈꯔ ꯆꯪꯉꯦꯕ ꯁꯨꯝ꯫ ꯑꯗꯣ ꯁꯥꯏꯀꯜꯗ ꯑꯩꯈꯣꯏ ꯁꯣꯔꯣꯛ ꯁꯦꯝꯃꯛꯇ꯭ꯔꯁꯨ ꯁꯥꯏꯀꯜ ꯇ꯭ꯔꯦꯛ ꯐꯖꯅ ꯁꯦꯝꯕꯤꯔꯒ ꯁꯥꯏꯀꯜꯗ ꯁꯦꯐꯂꯤ ꯊꯧꯖ ꯌꯥꯅꯕꯒꯤ ꯁꯥꯏꯀꯜ ꯊꯧꯅꯤꯡꯕ ꯀꯥꯡꯕꯨꯒꯤꯕ ꯁꯨꯝꯕ ꯁꯦꯝꯅꯕ꯫ ꯑꯩꯅ ꯍꯧꯖꯤꯛꯀꯥꯟꯗ ꯌꯥꯝꯅ ꯅꯨꯡꯉꯥꯏꯕ ꯍꯥꯏꯕꯨ ꯑꯉꯥꯡꯁꯤꯡꯗ ꯁꯥꯏꯀꯜꯒꯤ ꯀꯩꯅꯣꯁꯤ ꯀ꯭ꯔꯦꯖ ꯈꯔ ꯑꯃꯨꯛ ꯍꯜꯂꯛꯄꯗꯧꯅ ꯇꯧꯋꯤ꯫ ꯁꯥꯏꯀꯜ ꯑꯇꯥꯡ ꯑꯇꯥꯡꯕ ꯑꯐ ꯐꯖꯕ ꯌꯥꯝ ꯊꯧꯅꯕ ꯎꯔꯦꯕ ꯍꯧꯖꯤꯛꯁꯤꯐꯥꯎꯕ꯫ ꯁꯤꯗꯤ ꯑꯦꯟꯀꯔꯦꯖ ꯇꯧꯐꯝ ꯊꯣꯛꯄ꯭ꯔꯥ ꯍꯥꯏꯅ ꯈꯜꯂꯦ꯫ ꯑꯩꯈꯣꯏꯒꯤ ꯇ꯭ꯔꯥꯐꯤꯛ ꯃꯦꯅꯦꯖꯃꯦꯟꯠꯁꯨ ꯑꯣꯏꯔꯦ, ꯑꯗꯨꯒ ꯑꯩꯈꯣꯏꯒꯤ ꯄꯨꯂꯞꯀꯤ ꯑꯩꯈꯣꯏ ꯁꯣꯁꯥꯏꯇꯤꯒꯤ ꯍꯦꯜꯊꯀꯤ, ꯍꯦꯜꯊ ꯄ꯭ꯔꯣꯕ꯭ꯂꯦꯝ ꯃꯌꯥꯝꯁꯤꯒꯤ ꯌꯦꯡꯉꯨꯔꯁꯨ ꯄꯨꯂꯞ ꯗꯕꯜ ꯑꯦꯖ ꯑꯣꯏꯔꯛꯏ꯫ ꯂꯣꯏꯅꯃꯛ ꯀꯥꯟꯅꯕꯒꯤ ꯕꯦꯅꯤꯐꯤꯠꯁꯦ ꯑꯍꯨꯝ ꯃꯔꯤ ꯁꯨꯔꯦꯕ꯫ ꯑꯗꯨꯅ ꯑꯩꯗꯤ ꯁꯥꯏꯀꯜꯗꯁꯨ ꯑꯦꯟꯀꯔꯦꯖ ꯇꯧꯕ, ꯑꯗꯒꯤ ꯔꯣꯗ ꯗ꯭ꯔꯥꯏꯚꯔꯁꯨ ꯔꯣꯗ ꯄ꯭ꯔꯣꯐꯥꯏꯜꯁꯤ ꯐꯖꯅ ꯁꯦꯝꯗꯣꯛꯄ꯫ ꯔꯣꯗ ꯄ꯭ꯔꯣꯐꯥꯏꯜ ꯁꯦꯝꯕ ꯀꯥꯟꯗ ꯁꯤ ꯃꯐꯝ, ꯁꯤꯒꯤ ꯄꯨꯡꯁꯤꯡꯁꯤꯗ ꯁꯤꯒꯨꯝꯕ ꯁꯣꯔꯣꯛꯁꯦ ꯌꯥꯝ ꯆꯤꯜꯂꯤ, ꯆꯤꯜꯂꯤꯉꯩ ꯇꯥꯟꯖꯥꯁꯤꯗ ꯑꯁꯣꯝꯗ ꯄꯦꯔꯦꯂꯦꯜ ꯔꯣꯗ ꯑꯃ ꯌꯥꯝ ꯀꯟꯅ ꯆꯤꯟꯗꯕ ꯑꯃꯁꯨ ꯂꯩ꯫ ꯑꯗ ꯁꯤ ꯗꯥꯏꯚꯔꯠ ꯇꯧꯔꯒ ꯀꯃꯥꯏꯅ ꯇꯧꯅ ꯁꯦꯝꯗꯒꯦ ꯀꯥꯏ ꯍꯥꯏꯕꯁꯤ ꯁꯦꯝꯗꯣꯛꯄ꯫ ꯑꯗꯨꯃꯥꯏꯅ ꯈꯔ ꯄ꯭ꯂꯥꯟ ꯇꯧꯍꯟꯅꯤꯡꯉꯦ ꯑꯩꯗꯤ꯫ ꯑꯣꯀꯦ, ꯇꯥꯃꯣ ꯁꯣꯅꯥꯝꯅꯤ ꯃꯇꯝ ꯀꯨꯏꯅ ꯅꯥꯒꯥꯂꯦꯟꯗꯁꯨ ꯊꯕꯛ ꯇꯧꯔ ꯂꯩꯕꯤꯔꯦ꯫ ꯑꯃꯔꯣꯝꯗ ꯍꯥꯏꯔꯒ ꯑꯩꯅ ꯂꯥꯛꯆꯗꯣꯏꯁꯤ, ꯀꯔꯤꯒꯨꯝꯕ ꯀꯥꯟꯗ ꯁ꯭ꯋꯥꯏꯗ ꯑꯩꯈꯣꯏꯅ ꯁꯨꯝ ꯊꯦꯡꯅꯖꯕꯗ ꯇ꯭ꯔꯥꯐꯤꯛꯀꯤ ꯑꯣꯏꯅꯗꯤ, ꯃꯤꯌꯥꯝꯒꯤ ꯑꯣꯏꯅꯗꯤ, ꯖꯦꯅꯔꯦꯜ ꯄꯕ꯭ꯂꯤꯛꯀꯤ ꯑꯣꯏꯅꯗꯤ ꯇ꯭ꯔꯥꯐꯤꯛꯅ ꯂꯦꯞꯄꯣꯟꯗꯤ ꯈꯥꯝꯗꯤ ꯈꯥꯝꯃꯕ, ꯂꯦꯞꯇ ꯉꯥꯏꯔꯤꯕ꯫ ꯑꯗꯣ ꯀꯔꯤꯒꯨꯝꯕ ꯀꯥꯟꯗ VVIP ꯁꯠ ꯂꯥꯛꯀꯥꯟꯗ ꯇꯉꯥꯏ ꯐꯗꯅ ꯃꯥꯏꯗꯣ ꯊꯥꯕ ꯂꯣꯏꯈꯤꯗ ꯉꯥꯏꯔꯤꯕꯅꯦ, ꯑꯗꯨꯕꯨ VIP ꯑꯃꯨꯛ ꯂꯥꯛꯑꯦ, VVIP ꯑꯃꯨꯛ ꯂꯥꯛꯑꯦꯅ ꯈꯨꯗꯛꯇ ꯊꯥꯗ ꯌꯥꯗꯦ ꯐꯤꯕꯝ ꯑꯃ ꯁꯝꯇꯥꯏꯝꯁ ꯑꯗꯨꯝ ꯃꯁꯤ ꯑꯗꯨꯝ ꯊꯣꯛꯀꯜꯂꯤ, ꯖꯦꯅꯔꯦꯂꯤ ꯑꯗꯨꯝ ꯁ꯭ꯋꯥꯏꯗ ꯇꯧꯔꯤꯁꯦ꯫ ꯍꯥꯏꯔꯤꯕ ꯃꯁꯤꯒꯤ ꯊꯧꯑꯣꯡꯁꯤꯡꯁꯦ ꯑꯇꯣꯞꯄ ꯁ꯭ꯇꯦꯠꯁꯨ ꯑꯗꯨꯝ ꯇꯧꯖꯥꯠꯂꯥ? ꯅꯠꯇ꯭ꯔꯒꯅ ꯑꯩꯈꯣꯏ ꯁ꯭ꯋꯥꯏꯗꯅ ꯁꯤꯒꯨꯝꯕꯁꯤꯡꯁꯦ ꯈꯔ ꯍꯦꯟꯕ꯭ꯔꯥ? ꯀꯔꯤꯒꯨꯝꯕ ꯀꯥꯟꯗ ꯑꯆꯧ ꯑꯁꯥꯡꯁꯤꯡꯗꯤ ꯈꯨꯗꯛ ꯈꯨꯗꯛꯇ ꯊꯥꯗꯣꯛꯏ ꯍꯥꯏꯔꯒ ꯂꯝ ꯍꯦꯟꯅꯕ, ꯂꯝ ꯍꯦꯟꯅꯤꯡꯕꯒꯤ, ꯑꯩꯗꯤ ꯀꯔꯤꯒꯤ ꯌꯥꯔꯣꯏꯗꯣꯏꯅꯣ ꯍꯥꯏꯕꯒꯤ ꯋꯥꯍꯪ ꯑꯃ ꯄꯨꯛꯅꯤꯡꯗ ꯐꯥꯎꯔꯛꯄꯗꯒꯤ, ꯁꯥꯎꯔꯛꯄꯗꯒꯤ ꯔꯨꯜ ꯊꯨꯒꯥꯏꯅꯕ ꯃꯆꯥꯛ ꯑꯃꯁꯨ ꯑꯣꯏꯕ ꯖꯥꯠꯂꯥ? ꯅꯠꯇ꯭ꯔꯒꯅ VIPꯁꯤꯡꯁꯦ, VVIPꯁꯤꯡꯁꯦ ꯇꯉꯥꯏ ꯐꯗꯅ, ꯌꯦꯁ, ꯄ꯭ꯔꯣꯇꯣꯀꯣꯜꯗ ꯈꯥꯝꯕ ꯌꯥꯗꯦ ꯀꯥꯏꯅ ꯂꯩꯕ ꯖꯥꯠꯂꯥ? ꯅꯠꯇ꯭ꯔꯒꯅ ꯄ꯭ꯔꯣꯇꯣꯀꯣꯜ ꯑꯣꯏꯔꯒꯁꯨ, ꯀꯩꯗꯧꯗꯣꯏꯅꯣ, ꯑꯩ ꯃꯌꯥꯝ ꯃꯔꯛꯇ ꯌꯥꯎꯒꯦ꯫ ꯑꯦꯛꯖꯥꯝꯄꯜ ꯑꯣꯏꯅ, ꯅꯍꯥꯟ ꯑꯩꯈꯣꯏꯒꯤ ꯑꯦꯌꯔ ꯏꯟꯗꯤꯌꯥꯒꯤ ꯐ꯭ꯂꯥꯏꯠ ꯑꯃ ꯗꯤꯜꯂꯤꯗꯒꯤ ꯒꯧꯍꯥꯇꯤ, ꯑꯗꯨꯒ ꯏꯝꯐꯥꯜ ꯂꯥꯛꯀꯗꯧꯗꯨ ꯒꯧꯍꯥꯇꯤꯒꯤ ꯂꯦꯟꯗꯤꯡꯗ ꯕꯥꯔꯗꯅ ꯍꯤꯠ ꯇꯧꯕꯗꯒꯤ, ꯎꯆꯦꯛꯅ ꯊꯣꯝꯖꯤꯜꯂꯛꯄꯗꯒꯤ ꯂꯦꯟꯗꯤꯡ ꯇꯧꯕ ꯀꯥꯟꯗ ꯇꯧꯔꯛꯄꯅꯤ꯫ ꯑꯗꯣ ꯁꯣꯛꯈꯤꯕꯗꯒꯤ ꯗꯦꯃꯦꯖꯗꯨꯅ ꯃꯔꯝ ꯑꯣꯏꯔꯀꯥꯟꯗ ꯑꯃꯨꯛ ꯍꯟꯅ ꯄꯥꯏꯕ ꯌꯥꯗꯗꯅ ꯒꯧꯍꯥꯇꯤꯗ ꯒ꯭ꯔꯥꯎꯟꯗꯦꯗ ꯇꯧꯔꯦ꯫ ꯑꯗꯨꯒꯤ ꯃꯇꯨꯡꯗ ꯑꯣꯅꯔꯦꯕꯜ CMꯅ VIP ꯂꯣꯡꯗꯨ ꯉꯁꯥꯏꯒꯤ ꯄ꯭ꯔꯦꯒꯅꯦꯟ ꯑꯣꯏꯕꯅꯤ, ꯑꯗꯨꯒ ꯃꯁꯥꯁꯨ ꯉꯝꯗꯕ꯫ ꯑꯗꯣ ꯈꯕꯔꯗ ꯂꯥꯛꯏꯕ ꯅꯦꯁꯅꯦꯜꯒꯤ ꯀꯔꯤꯒꯤ ꯄꯦꯄꯔꯁꯤꯡꯗ N Biren Singh gives up his own ꯂꯣꯡ ꯍꯥꯏꯅ ꯇꯧꯔꯀꯥꯟꯗ ꯉꯁꯥꯏ ꯄ꯭ꯔꯦꯒꯅꯦꯟꯗꯨ ꯐꯝꯍꯜꯂꯒ ꯃꯗꯨ ꯄꯣꯊꯥꯐꯝ ꯄꯤ, ꯑꯗꯨꯒ ꯃꯥꯅ ꯁ꯭ꯇ꯭ꯔꯥꯟꯗꯦꯗ ꯄꯦꯁꯦꯟꯖꯔꯒꯤꯁꯤꯡꯒ ꯂꯣꯏꯅꯅ ꯐꯝꯃꯒ ꯋꯥꯔꯤ ꯁꯥꯈꯤ ꯍꯥꯏ꯫ ꯁ꯭ꯋꯥꯏꯁꯦ ꯑꯩꯅ ꯈꯟꯕꯗ ꯁꯣ ꯐꯥꯔ ꯄ꯭ꯔꯣꯇꯣꯀꯣꯜꯁꯦ ꯏꯁꯥꯅ ꯀꯔꯤꯒꯨꯝꯕ ꯀꯥꯟꯗ ꯃꯌꯥꯝꯒꯤ ꯌꯥꯏꯐꯅꯕ ꯑꯣꯏꯔꯗꯤ ꯑꯩ ꯈꯤꯇꯪ ꯍꯟꯗꯣꯛꯀꯦ ꯍꯥꯏꯕꯒꯤ ꯐꯤꯕꯝꯁꯦ ꯃꯁꯤ ꯔꯣꯜ ꯃꯣꯗꯦꯜ ꯑꯣꯏꯅꯁꯨ ꯀꯔꯤꯒꯨꯝꯕꯗ ꯇꯝꯕ ꯌꯥꯗꯕ꯭ꯔꯥ ꯁꯤꯅꯤ꯫ ꯑꯦꯛꯖꯦꯛꯇꯂꯤ꯫ ꯅꯣꯏꯅ everything is possible. Rule ꯃꯣꯏꯅ ꯁꯦꯝꯃꯅꯤ, ꯑꯐꯕ ꯃꯣꯏꯅ ꯑꯦꯛꯖꯥꯝꯄꯜ ꯄꯤꯕꯗ ꯀꯅꯥꯅꯁꯨ ꯅꯥ ꯍꯥꯏꯔꯣꯏꯗ꯫ ꯅꯥꯒꯥꯂꯦꯟꯒꯤ ꯃꯔꯝꯗ, ꯅꯥꯒꯥꯂꯦꯟꯗꯤ ꯂꯝꯕꯤ ꯑꯃꯈꯛꯇꯅꯤ, ꯑꯣꯟꯂꯤ ꯋꯥꯟ ꯔꯣꯗ ꯈꯛꯇꯅꯤ, ꯎꯄꯥꯏ ꯂꯩꯇꯦ꯫ VIP or important person ꯂꯥꯛꯄ ꯇꯥꯟꯖꯥꯗ ꯎꯄꯥꯏ ꯂꯩꯇꯦ, ꯃꯣꯏ ꯑꯗꯨꯝ ꯆꯠꯂꯤ, ꯄꯨꯂꯤꯁꯅ ꯆꯠꯂꯨꯗꯤ ꯍꯥꯏꯗꯦ, ꯃꯣꯏꯅ ꯉꯝꯅ ꯑꯗꯨꯝ ꯇꯧꯏ꯫ ꯅꯥꯒꯥꯂꯦꯟꯒꯤ ꯑꯃ, ꯃꯁꯤꯃ ꯆꯦꯞꯇꯔ ꯀ꯭ꯂꯣꯁ ꯇꯧꯔꯁꯤ, ꯃꯣꯏ ꯄꯤ ꯇꯧꯍꯜꯂꯤ꯫ ꯅꯥꯒꯥꯂꯦꯟ ꯇꯧꯋꯤꯅ ꯑꯩꯈꯣꯏ ꯑꯃꯨꯛ ꯃꯁꯤ ꯀꯣꯄꯤ ꯇꯧꯒꯨꯝꯁꯦ ꯍꯥꯏꯕꯒꯤ ꯋꯥꯇꯅꯤꯗ꯫ ꯂꯝꯕꯤ ꯑꯩꯈꯣꯏꯗꯤ ꯄꯥꯛ ꯆꯥꯎꯏ꯫ ꯑꯩꯈꯣꯏꯅ ꯇꯝꯒꯗꯕꯁꯦ ꯄꯤꯛꯈ꯭ꯔꯕ ꯁ꯭ꯇꯦꯠ ꯁꯤꯛꯀꯤꯝ, ꯒꯦꯡꯇꯣꯛ, ꯑꯗꯨꯛ ꯌꯥꯝꯅ ꯒꯥꯔꯤ ꯂꯩꯕ ꯇꯨꯔꯤꯁꯁꯦ ꯑꯩꯈꯣꯏꯗꯤ ꯌꯥꯝ ꯊꯤꯅ ꯍꯦꯟꯈ꯭ꯔꯖꯥꯠꯅꯤ꯫ ꯒꯦꯡꯇꯣꯛꯁꯤꯒꯤ ꯇꯥꯎꯟꯁꯤ ꯃꯅꯨꯡꯗ ꯀꯦꯄꯤꯇꯦꯜꯗ ꯅꯣ ꯍꯣꯡꯀꯤꯡ ꯖꯣꯟ ꯅꯝꯕꯔ 1꯫ ꯃꯤꯄꯨꯝ ꯄꯨꯝꯅꯃꯛ ꯂꯣꯏꯅ ꯂꯥꯏꯟꯗ ꯕꯥꯏ ꯀ꯭ꯌꯨꯗ ꯂꯣꯏꯅ ꯀꯅꯥꯝꯇ ꯑꯃꯅ ꯑꯃ ꯍꯪꯒꯠꯄ ꯈꯣꯠꯄ ꯀꯔꯤꯝꯇ ꯇꯧꯕ ꯌꯥꯔꯣꯏ꯫ What a wonderful civic sense ꯌꯥꯝ ꯊꯤꯅ ꯍꯦꯟꯕ꯫ ꯑꯦꯄꯥꯔꯠ ꯐ꯭ꯔꯣꯝ ꯗꯦꯠ, ꯃꯅꯤꯄꯨꯔ, ꯏꯝꯐꯥꯜꯗ ꯈꯔ ꯍꯦꯟꯕ ꯁꯤꯂꯣꯡꯗ ꯄꯣꯄꯨꯂꯦꯁꯟꯁꯨ ꯈꯔ ꯍꯦꯜꯂꯤ ꯑꯩꯈꯣꯏꯗꯒꯤ, ꯆꯥꯎꯈꯠꯄꯁꯨ ꯃꯣꯏꯅ ꯈꯔ ꯍꯦꯜꯂꯤ, ꯒꯥꯔꯤ ꯃꯁꯤꯡꯁꯨ ꯑꯉꯛꯄ ꯂꯩ, ꯍꯦꯜꯂꯤ꯫ ꯁꯤꯂꯣꯡꯒꯤ ꯇ꯭ꯔꯥꯐꯤꯛꯁꯤꯡꯁꯦ so tough, sometime rude, so stringent action ꯂꯧꯕꯗꯒꯤ ꯀꯅꯥꯝꯇ ꯂꯥꯏꯟ ꯍꯦꯟꯒꯠꯅꯗꯦ, ꯏꯟꯀ꯭ꯂꯨꯗꯤꯡ ꯃꯤ꯫ ꯑꯁ, ꯇ꯭ꯔꯥꯐꯤꯛꯅꯤ ꯑꯩꯕꯨ ꯆꯂꯥꯟ ꯇꯧꯒꯅꯤꯀꯣ ꯍꯥꯏꯕꯁꯦ ꯑꯩꯉꯣꯟꯗ ꯑꯀꯤꯕ ꯑꯃ ꯄꯣꯛꯍꯜꯂꯤ ꯑꯐꯕꯒꯤꯗꯃꯛꯇ꯫ They are very well disciplined, well trained, everybody goes route and ꯀꯅꯥꯝꯇ ꯁꯤꯂꯣꯡꯗ ꯑꯩꯈꯣꯏꯗꯤ ꯗꯕꯜ ꯚꯦꯍꯤꯀꯜꯅ ꯍꯦꯜꯂꯤꯕꯁꯦ꯫ ꯃꯁꯤ ꯑꯦꯛꯖꯥꯝꯄꯜ, ꯏꯝꯐꯥꯜꯒꯤ ꯑꯦꯌꯥꯔꯄꯣꯔꯠꯇꯒꯤꯅ ꯏꯝꯐꯥꯜ ꯐꯥꯎ ꯌꯧꯕꯁꯦ ꯑꯦꯛꯖꯥꯝꯄꯜ, ꯁꯤꯡꯒꯥꯄꯨꯔꯒꯤ ꯆꯪꯒꯤ ꯑꯦꯌꯥꯔꯄꯣꯔꯠꯇꯒꯤꯅ ꯑꯩꯈꯣꯏ ꯑꯣꯔꯆꯥꯔꯗ ꯔꯣꯗ ꯐꯥꯎ ꯁꯤꯡꯒꯥꯄꯨꯔꯁꯦ ꯌꯥꯝ ꯄꯤꯛꯈ꯭ꯔꯕ ꯑꯥꯏꯂꯦꯟꯁꯤꯒ ꯂꯝꯕꯤ ꯂꯝ ꯂꯩꯇꯗꯅ ꯃꯣꯏꯅ ꯀꯔꯤꯒꯤꯗ ꯇꯧꯕ ꯈꯣꯠꯄꯁꯦ, ꯃꯣꯏꯒꯤ ꯒꯥꯔꯤ ꯃꯌꯥꯝꯁꯦ ꯂꯥꯏꯟ ꯅꯥꯏꯅ ꯆꯠꯂꯤ꯫ ꯑꯃꯠꯇ ꯑꯃꯅ ꯑꯃ ꯑꯩꯈꯣꯏꯒꯤꯁꯦ ꯁꯣꯏꯔꯤꯕꯁꯤꯅ ꯂꯦꯟ ꯈꯥꯏꯔꯤꯕꯁꯦ, ꯑꯩꯅ ꯁꯤ ꯂꯦꯟ ꯆꯠꯂꯒ ꯁꯤ ꯂꯦꯟ ꯑꯃꯨꯛ ꯍꯥꯏꯖꯤꯟꯒꯅꯤ, ꯁꯤ ꯇꯧꯔ ꯁꯤꯒ ꯑꯃꯨꯛ ꯍꯥꯏꯖꯤꯟꯒꯅꯤ, ꯁꯤꯒ ꯑꯃꯨꯛ ꯍꯥꯏꯖꯤꯟꯒꯅꯤ꯫ ꯑꯁꯤꯅ ꯑꯩꯈꯣꯏ ꯇ꯭ꯔꯥꯐꯤꯛꯀꯤ ꯀꯦꯑꯣꯇꯤꯛ ꯁꯤꯆꯨꯋꯦꯁꯟ ꯂꯩꯔꯤꯕꯁꯦ꯫ ꯑꯩꯒꯤ ꯂꯦꯟꯗ ꯑꯩꯅ ꯆꯨꯝꯅ ꯆꯠꯆꯔꯕ ꯀꯔꯤꯝꯇꯪ ꯑꯁꯤ ꯑꯩꯈꯣꯏꯒꯤ ꯍꯪꯒꯞ ꯑꯃꯅ ꯑꯃ ꯇꯧꯕ ꯉꯝꯃꯣꯏ꯫ ꯃꯔꯝ ꯑꯗꯨꯅ ꯑꯩꯅ ꯀꯌꯥꯔꯛꯁꯨ ꯑꯩꯅ ꯐꯣꯔꯝ ꯀꯌꯥꯔꯛꯁꯨ ꯑꯩꯅ ꯍꯥꯏꯖꯩ, ꯃꯅꯤꯄꯨꯔ ꯄꯨꯂꯤꯁꯇ ꯔꯤꯀ꯭ꯋꯦꯁ ꯇꯧꯖꯩ, ꯁꯤꯂꯣꯡ ꯀꯣꯏꯕ ꯑꯃꯨꯛꯇꯪꯗꯤ ꯊꯥꯕꯤꯌꯨ, ꯒꯦꯡꯇꯣꯛ ꯀꯣꯏꯕ ꯑꯃꯨꯛꯇꯪꯗꯤ ꯊꯥꯕꯤꯌꯨ꯫ How these people are trained, how they organize it. ꯍꯧꯖꯤꯛꯇꯤ ꯇ꯭ꯔꯥꯐꯤꯛ ꯁꯤꯐꯥꯏꯁꯤꯡ ꯀꯌꯥ ꯂꯦꯞꯈꯤꯗ꯭ꯔꯦ, ꯃꯔꯝꯗꯤ ꯃꯤꯗꯨ ꯀꯤꯔꯕ, because they impose fine. ꯃꯁꯤ ꯐꯥꯏꯟ ꯇꯧꯗꯕ ꯁꯨꯡꯌꯥ ꯌꯥꯔꯣꯏ꯫ ꯃꯣꯏꯗ ꯄꯦꯅꯥꯜꯇꯤ ꯄꯤꯗꯕ ꯁꯨꯡꯌꯥ ꯌꯥꯔꯣꯏ꯫ ꯃꯦꯜꯕꯣꯔꯟꯗ ꯂꯤꯂꯤꯗꯥꯏꯜꯗꯒꯤꯅ ꯑꯩꯈꯣꯏ ꯐꯤꯠꯁꯔꯣꯏ ꯐꯥꯎ ꯁꯤꯒ ꯃꯦꯜꯕꯣꯔꯟꯗ ꯄꯥꯔꯂꯥꯃꯦꯟꯗ ꯁꯦꯁꯟ ꯇꯧꯔꯤꯅ ꯍꯣꯝ ꯃꯤꯅꯤꯁꯇꯔ ꯂꯤꯂꯤꯗꯥꯏꯜꯗꯒꯤ ꯂꯥꯛꯑꯦ꯫ 120 ꯀꯤꯂꯣꯃꯤꯇꯔ ꯁ꯭ꯄꯤꯗ ꯐꯥꯎ ꯊꯧꯕ ꯌꯥꯒꯅꯤ ꯏꯔꯤ꯫ ꯃꯥ ꯄꯥꯔꯂꯥꯃꯦꯟꯗ ꯅꯪꯅꯔꯝꯕꯅꯤ 160 ꯀꯤꯂꯣꯃꯤꯇꯔꯗ ꯊꯧꯔꯛꯏ꯫ ꯊꯧꯔꯛꯄ ꯇꯥꯟꯖꯥꯁꯤꯒ ꯃꯥꯁꯦ ꯂꯝꯕꯤꯗ ꯐꯥꯔꯦ꯫ ꯃꯣꯏꯒꯤ ꯇ꯭ꯔꯥꯐꯤꯛ ꯀꯟꯇ꯭ꯔꯣꯜ ꯔꯨꯝꯗꯒꯤ ꯇꯧꯗꯅ, ꯇ꯭ꯔꯥꯐꯤꯛ ꯁꯥꯔꯖꯦꯟ ꯇꯧꯗꯅ ꯍꯣꯝ ꯃꯤꯅꯤꯁꯇꯔꯁꯦ ꯐꯥꯔꯦ꯫ ꯐꯥꯗꯅ ꯃꯥꯁꯦ ꯒꯥꯔꯤꯁꯦ ꯂꯦꯞꯍꯜꯂꯦ꯫ ꯑꯣꯅꯔꯦꯕꯜ ꯍꯣꯝ ꯃꯤꯅꯤꯁꯇꯔꯅꯤ, ꯍꯣꯝ ꯃꯤꯅꯤꯁꯇꯔ꯫ ꯀꯔꯤꯒꯤꯅꯣ ꯍꯥꯏꯕꯗꯤ, ꯌꯦꯡꯉꯨ ꯁꯥꯔ, 120 ꯀꯤꯂꯣꯃꯤꯇꯔꯁ ꯏꯒꯗꯕꯅꯤ, ꯊꯧꯒꯗꯕꯅꯤ, but you are driving in the speed of the 160 ꯍꯥꯏꯅ 500 ꯑꯣꯁꯇ꯭ꯔꯦꯂꯤꯌꯟ ꯗꯣꯂꯔꯒꯤꯗ ꯐꯥꯏꯟ ꯇꯧꯍꯜꯂꯤ꯫ ꯃꯥ ꯃꯗꯨꯃ ꯄꯥꯔꯂꯥꯃꯦꯟꯗ, not only that, fine ꯇꯧꯏ, ꯃꯥ ꯄꯥꯔꯂꯥꯃꯦꯟꯗ ꯂꯥꯛꯑꯒ ꯃꯥ ꯑꯩꯈꯣꯏꯒꯤ ꯃꯦꯜꯕꯣꯔꯟꯒꯤ ꯄꯥꯔꯂꯥꯃꯦꯟꯗ he had to seek apology, ꯑꯩ ꯂꯥꯟꯈ꯭ꯔꯦ, ꯕꯤꯡ ꯑꯦ ꯍꯣꯝ ꯃꯤꯅꯤꯁꯇꯔ, ꯑꯩ ꯈꯤꯇꯪ ꯑꯩꯅ ꯁ꯭ꯄꯤꯗ ꯑꯞ ꯇꯧꯕꯅꯤ, what the sergeant has taken and penalized me, I fully agree, I apologize ꯍꯥꯏꯗꯅ ꯏꯆꯝ ꯆꯝꯕ ꯁꯤꯇꯤꯖꯟꯗꯨ ꯅꯠꯇꯕꯗ ꯄꯥꯔꯂꯥꯃꯦꯟꯇꯔꯤ ꯐꯥꯎꯗ ꯂꯣꯗꯨ ꯉꯥꯛꯇ꯭ꯔꯒꯗꯤ ꯄꯦꯅꯥꯜꯇꯤ ꯇꯧꯋꯦ ꯍꯥꯏꯕ꯫ ꯌꯦꯁ, ꯄꯦꯅꯥꯜꯇꯤꯁꯦ ꯑꯗꯨꯛꯀꯤ ꯃꯇꯤꯛ ꯁ꯭ꯇ꯭ꯔꯤꯛ ꯑꯣꯏꯕ ꯑꯃ ꯆꯪꯉꯤ꯫ ꯑꯗꯨꯒ ꯄꯦꯅꯥꯜꯇꯤ ꯄꯤꯕ ꯀꯥꯟꯗ ꯁꯤꯅ ꯆꯥꯎꯏ, ꯁꯤꯅ ꯄꯤꯛꯏ ꯊꯤꯗꯕ ꯑꯃꯁꯨ ꯆꯪꯒꯅꯤ ꯍꯥꯏꯕꯅꯤ꯫ ꯌꯥꯝ ꯑꯆꯧꯕ will ꯑꯃꯗꯤ ꯆꯪꯒꯅꯤ, ꯁꯝꯅ ꯍꯥꯏꯔꯀꯥꯟꯗ꯫ ꯑꯣꯖꯥ ꯁꯨꯔꯦꯁ, ꯃꯔꯨꯑꯣꯏꯅ ꯃꯅꯤꯄꯨꯔꯒꯤ ꯑꯣꯏꯕ ꯀꯟꯇꯦꯛꯁꯇ ꯍꯥꯏꯕ ꯇꯥꯏꯌꯦ, ꯑꯃꯔꯣꯝꯗ ꯍꯥꯏꯔꯗꯤ ꯑꯩꯈꯣꯏꯒꯤ ꯏꯝꯐꯥꯜ ꯁꯤꯇꯤ ꯃꯅꯨꯡꯒꯤ ꯁꯝ ꯇ꯭ꯔꯥꯐꯤꯛ ꯄꯣꯏꯟꯠ ꯍꯥꯏꯇꯥꯔꯦ, ꯁ꯭ꯇ꯭ꯔꯦꯇꯦꯖꯤꯛ ꯑꯣꯏꯕ ꯄꯣꯏꯟꯠꯁꯤꯡꯁꯦ ꯃꯔꯨꯑꯣꯏꯅ ꯁꯤꯒꯅꯦꯜꯒꯤ ꯊ꯭ꯔꯨꯗ ꯇ꯭ꯔꯥꯐꯤꯛꯁꯦ ꯀꯟꯇ꯭ꯔꯣꯜ ꯇꯧꯒꯦ ꯍꯥꯏꯕꯒꯤ ꯄ꯭ꯂꯥꯟ ꯃꯥꯜꯂꯤ꯫ ꯑꯣꯜꯔꯦꯗꯤ ꯌꯨꯡꯗꯅ ꯈꯣꯠꯇꯅꯗꯤ ꯇꯧꯔꯦ, ꯑꯗꯨꯒ ꯍꯧꯖꯤꯛ ꯐꯥꯎꯗꯗꯤ ꯃꯁꯤ ꯏꯝꯄ꯭ꯂꯤꯃꯦꯟ ꯃꯄꯨꯡ ꯐꯥꯅ ꯇꯧꯕ ꯉꯝꯗꯅ ꯑꯗꯨꯝ ꯂꯦꯞꯄꯒ ꯑꯗꯨꯝ ꯂꯩꯈ꯭ꯔꯦ꯫ ꯇꯧꯕ ꯉꯝꯗꯕꯁꯦ ꯇ꯭ꯔꯥꯐꯤꯛꯀꯤ ꯐꯤꯕꯝꯁꯦ ꯀꯣꯑꯣꯔꯗꯤꯅꯦꯁꯟ ꯋꯥꯠꯄ, ꯇ꯭ꯔꯥꯐꯤꯛꯀꯤ ꯐꯤꯕꯝ ꯁ꯭ꯇꯤꯜ ꯌꯥꯝ ꯀꯦꯑꯣꯇꯤꯛ ꯑꯣꯏꯕ, ꯑꯗꯨꯒ ꯃꯁꯤ ꯁꯤꯒꯅꯦꯜꯒꯤ ꯀꯔꯤꯁꯤ ꯐꯖꯅ ꯆꯠꯂꯒ ꯇꯧꯕ ꯉꯝꯗ꯭ꯔꯤꯁꯦ ꯃꯔꯨꯑꯣꯏꯅ ꯃꯁꯤ ꯏꯜꯂꯒ ꯉꯥꯛꯅ ꯆꯠꯇꯣꯔꯤꯕ ꯄ꯭ꯔꯖꯥꯁꯤꯡꯁꯤꯕꯨ ꯒ꯭ꯌꯥꯟ ꯇꯥꯗꯕꯗꯒꯤ, ꯅꯠꯇ꯭ꯔꯒꯅ ꯁꯣꯝꯗ ꯑꯦꯗꯃꯤꯅꯤꯁꯇ꯭ꯔꯦꯁꯟꯗ ꯀꯩꯗ ꯂꯩꯕꯁꯤꯡꯁꯤꯁꯨ ꯃꯦꯅꯦꯖꯃꯦꯟꯗꯨ ꯈꯔ ꯈꯪꯕ ꯋꯥꯠꯄꯗꯒꯤ ꯄꯨꯔꯥ ꯂꯦꯞꯄꯒ ꯂꯩꯕꯒꯤ ꯐꯤꯕꯝꯗꯨꯔ, ꯀꯔꯤ ꯐꯤꯕꯝꯅꯤ ꯍꯥꯏꯕꯤꯅꯤꯡꯉꯤ ꯃꯁꯤ? ꯃꯁꯤ ꯀꯩꯅꯣ ꯅꯠꯇꯦ, ꯑꯩꯒꯤ ꯑꯣꯄꯤꯅꯤꯌꯟꯗꯗꯤ ꯉꯁꯥꯏ ꯁꯤꯒꯅꯦꯜ ꯂꯥꯏꯠꯇꯣ ꯑꯗꯨ ꯌꯥꯗꯕꯀꯣ, ꯑꯃꯨꯛ ꯐꯦꯜ ꯑꯣꯏ, ꯑꯃꯨꯛ ꯌꯥ, ꯑꯃꯨꯛ ꯌꯥꯗ ꯇꯧꯗꯨꯅ ꯑꯣꯊꯣꯔꯤꯇꯤꯗꯨꯅꯁꯨ ꯏꯝꯄ꯭ꯂꯤꯃꯦꯟ ꯇꯧꯕ ꯉꯝꯗꯕ, ꯄꯕ꯭ꯂꯤꯛꯅꯁꯨ ꯒ꯭ꯌꯥꯟ ꯇꯥꯄꯣꯠꯇꯦ, ꯃꯐꯝ ꯃꯔꯥꯡ ꯈꯪꯗꯕ꯫ ꯁꯤꯒꯤ ꯁꯤꯒꯅꯦꯜ ꯂꯥꯏꯠꯅꯤ, ꯃꯥꯏꯁꯦ ꯃꯋꯥ ꯂꯧꯗꯦ ꯍꯥꯏꯗꯣ ꯑꯩꯈꯣꯏ ꯃꯩꯇꯩꯂꯣꯟ ꯌꯥꯝ ꯇꯣꯏꯅ ꯇꯣꯏꯅ ꯍꯥꯏꯅꯕꯀꯣ꯫ ꯑꯗꯨꯅ ꯇꯧꯕꯅꯅꯤ꯫ ꯑꯗꯨꯅ ꯃꯦꯟ ꯍꯥꯏꯅ ꯈꯪꯉꯤ, ꯑꯇꯩꯅꯁꯨ ꯅꯠꯇꯦ꯫ ꯑꯗ ꯄꯣꯏꯟꯠꯅꯤ ꯁꯨꯛ ꯀꯨꯏꯗꯅ ꯇ꯭ꯔꯥꯐꯤꯛꯀꯤ ꯄꯩꯁꯥ ꯀꯌꯥ ꯂꯥꯛ ꯀꯌꯥ ꯀ꯭ꯔꯣꯔ, ꯀ꯭ꯔꯣꯔꯗ ꯆꯪꯉꯝꯕꯗꯨꯁꯨ ꯃꯣꯏ ꯂꯥꯛ ꯀꯣ ꯈꯪꯗ꯭ꯔꯦ, ꯔꯥꯎꯟꯂꯤ ꯃꯤꯅꯤꯃꯝ ꯀ꯭ꯔꯣꯔ ꯃꯌꯥꯗꯤ ꯂꯩꯔꯝꯃꯅꯤ, ꯀ꯭ꯔꯣꯔ ꯈꯔ ꯍꯦꯟꯅ ꯑꯁꯤꯗ ꯆꯪꯈ꯭ꯔꯕꯁꯤꯗ ꯁꯤꯒꯨꯝꯕ ꯄꯤꯛꯈ꯭ꯔꯕ ꯇ꯭ꯔꯥꯐꯤꯛ ꯄꯣꯏꯟꯠ ꯈꯔ ꯌꯥꯝꯕꯁꯨ ꯅꯠꯇꯦ ꯁꯤ ꯍꯥꯏꯁꯦꯀꯣ, ꯃꯅꯤꯄꯨꯔꯒꯤ ꯏꯝꯐꯥꯜ ꯑꯦꯔꯤꯌꯥꯁꯤꯗ ꯈꯔ ꯄꯣꯏꯟ ꯈꯔ 5, 6, 7, 8, 10 ꯍꯥꯏꯔꯣ ꯂꯩꯕꯁꯤꯗ ꯁꯤꯕꯨ ꯌꯥꯍꯟꯕ ꯉꯝꯗ꯭ꯔꯤꯕꯁꯦ ꯑꯩꯈꯣꯏꯒꯤ ꯂꯩꯕꯥꯛꯁꯤꯕꯨ ꯀꯔꯤꯒꯤꯅꯣ, ꯀꯔꯝꯍꯥꯏꯅ ꯇꯧꯗꯣꯏꯅꯣ? ꯁꯤ ꯀꯅꯥ ꯀꯅꯥꯅ ꯇꯧꯈꯤꯕꯅꯣ? ꯃꯣꯏꯗꯨꯕꯨ ꯄꯨꯊꯣꯛꯑꯒ ꯄꯦꯅꯥꯜꯇꯤ ꯄꯤꯕ ꯉꯝꯗ꯭ꯔꯤꯕ, ꯖꯦꯜ ꯊꯥꯖꯤꯟꯕ ꯉꯝꯗ꯭ꯔꯤꯕ, ꯅꯠꯇ꯭ꯔꯒ ꯐꯥꯏꯟ ꯔꯤꯀꯕꯔ ꯇꯧꯔꯒ ꯑꯃꯨꯛ ꯔꯤꯄꯦꯌꯔ ꯇꯧꯕ ꯉꯝꯗ꯭ꯔꯤꯁꯤ ꯀꯔꯤꯒꯤꯅꯣ ꯁꯤꯀꯣ? ꯑꯩꯈꯣꯏ ꯈꯟꯕ ꯃꯇꯝ ꯑꯣꯏꯔꯦ꯫ ꯑꯩꯗꯤ ꯌꯥꯝ ꯇꯣꯏꯅ ꯁꯨꯝ ꯃꯔꯛ ꯃꯔꯛꯇ ꯇ꯭ꯔꯥꯐꯤꯛꯇꯨ ꯎꯔꯀꯥꯟꯗ ꯈꯜꯂꯦ, ꯑꯣꯟꯊꯣꯛꯄꯅꯤꯗ ꯑꯩꯈꯣꯏ ꯂꯩꯕꯥꯛꯁꯦ꯫ ꯄꯤꯛꯈ꯭ꯔꯕ ꯇ꯭ꯔꯥꯐꯤꯛ ꯀꯦꯁꯁꯤꯕꯨ ꯀꯩꯅꯣ? ꯄꯤꯛꯈ꯭ꯔꯕ ꯑꯃꯔꯣꯝꯗ ꯑꯇꯩꯒ ꯌꯦꯡꯅꯔꯨꯕ ꯃꯇꯝꯗ ꯗꯥꯝ ꯁꯥꯒꯠꯄ ꯑꯃ ꯑꯗꯨ ꯑꯗꯥ ꯅꯠꯇꯦ ꯍꯥꯏꯖꯔꯤꯕ꯫ ꯄꯤꯛꯈ꯭ꯔꯕ ꯇ꯭ꯔꯥꯐꯤꯛꯀꯤ ꯄꯣꯏꯟ ꯑꯁꯤ, ꯇ꯭ꯔꯥꯐꯤꯛꯀꯤ ꯄ꯭ꯔꯣꯕ꯭ꯂꯦꯝ ꯑꯁꯤ ꯃꯅꯤꯄꯨꯔꯗ ꯄꯤꯛꯈ꯭ꯔꯕ ꯁꯝ ꯏꯝꯐꯥꯜꯒꯤ ꯄꯤꯛꯈ꯭ꯔꯕ ꯑꯦꯔꯤꯌꯥꯁꯤꯗꯅꯦ ꯍꯥꯏꯔꯤꯕ꯫ ꯁꯤ ꯑꯩꯈꯣꯏꯅ ꯁꯣꯜꯕ ꯇꯧꯕ ꯉꯝꯗꯅ ꯂꯩꯕꯁꯦ, ꯃꯁꯤ ꯑꯩꯒꯤ ꯑꯣꯏꯅꯗꯤ, ꯑꯩꯈꯣꯏꯒꯤ ꯑꯣꯏꯅꯗꯤ ꯃꯁꯤ ꯌꯥꯝ ꯏꯀꯥꯏꯅꯤꯡꯉꯥꯏ ꯑꯣꯏ, ꯏꯀꯥꯏꯖꯩ ꯍꯥꯏꯅ ꯈꯟꯖꯩ, ꯊꯝꯖꯒꯦ꯫ ꯑꯣꯀꯦ, ꯇꯥꯃꯣ ꯄ꯭ꯔꯗꯤꯞꯇ ꯂꯥꯛꯆꯕꯁꯦ ꯑꯩ ꯕ꯭ꯔꯦꯛꯀꯤ ꯃꯇꯨꯡꯗ ꯂꯥꯛꯆꯒꯦ ꯇꯥꯃꯣ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯇꯥꯃꯣ ꯄ꯭ꯔꯗꯤꯞ, ꯃꯔꯨꯑꯣꯏꯅ ꯂꯝꯕꯤꯒꯤꯗꯤ ꯑꯩꯅ ꯈꯟꯕꯗ ꯑꯗꯨꯝ ꯆꯥꯎꯔꯥꯛꯅ ꯁꯨꯝ ꯎꯕꯗ ꯑꯇꯩ ꯑꯇꯣꯞꯄ ꯁ꯭ꯇꯦꯠꯁꯤꯡ ꯀꯔꯤꯁꯤꯡ ꯇ꯭ꯔꯥꯚꯦꯜ ꯇꯧꯔꯨꯀꯥꯟꯗ ꯑꯩꯈꯣꯏ ꯂꯝꯕꯤꯁꯤꯁꯨ ꯌꯥꯝ ꯀꯥ ꯍꯦꯟꯅ ꯄꯤꯛꯄꯗꯨꯃꯛꯇꯤ ꯃꯥꯟꯗ꯭ꯔꯦ, ꯄꯥꯛꯄꯒꯤ ꯆꯥꯡꯁꯤ ꯌꯦꯡꯉꯨꯔꯒꯗꯤ꯫ ꯑꯗꯨꯕꯨ ꯄꯥꯛꯄꯁꯤꯒꯤ ꯃꯇꯥꯡ ꯂꯥꯛꯑꯀꯥꯟꯗ ꯁꯣ ꯐꯥꯔ ꯑꯦꯁ ꯄꯦꯅꯥꯜꯇꯤꯁꯤ, ꯄꯦꯅꯥꯜꯇꯤ ꯄꯤꯔꯒ ꯃꯁꯤ ꯀꯔꯦꯛꯁꯟ ꯇꯧꯊꯣꯛꯄꯒꯤ ꯐꯤꯕꯝꯗꯨꯃ ꯑꯗꯨꯋꯥꯏꯗꯣ ꯑꯗꯨꯝ ꯃꯌꯥꯝ ꯁꯨꯝ ꯄꯤꯕ ꯃꯣꯠꯇ ꯑꯗꯨꯝ, ꯌꯦꯁ, ꯄꯦꯅꯥꯜꯇꯤꯁꯤ ꯗꯔꯀꯥꯔ ꯂꯩꯒꯅꯤ ꯍꯥꯏꯕꯒꯤ ꯐꯤꯕꯝꯁꯨ ꯊꯝꯕꯤꯔꯤ꯫ ꯌꯦꯁ, ꯃꯅꯤꯄꯨꯔ, ꯃꯔꯨꯑꯣꯏꯅ ꯏꯝꯐꯥꯜ ꯁꯤꯇꯤꯒꯤ, ꯁ꯭ꯋꯥꯏꯒꯤ ꯁꯤꯇꯤꯒꯤ ꯃꯅꯨꯡꯁꯤ ꯅꯠꯇꯕ, ꯁꯤꯇꯤꯗꯒꯤ ꯈꯤꯇꯪ ꯍꯥꯏꯗꯣꯔꯛꯄ ꯀꯥꯟꯗ, ꯀꯔꯤꯒꯨꯝꯕ ꯀꯥꯟꯗ ꯁꯤꯇꯤ ꯃꯅꯨꯡꯒꯤ ꯑꯗꯨꯒ ꯍꯥꯏꯗꯣꯔꯛꯄꯁꯤꯡ, ꯑꯦꯖꯣꯏꯅꯤꯡ ꯑꯦꯔꯤꯌꯥꯁꯤꯡ ꯌꯦꯡꯀꯥꯟꯗ, ꯔꯣꯗꯁꯤꯡꯁꯤ ꯑꯩꯅ ꯁꯨꯝ ꯈꯟꯕꯗ ꯑꯦꯚꯔꯦꯖꯗ 20 ꯇꯨ 30%ꯗꯤ ꯄꯥꯔꯛ ꯚꯤꯍꯥꯏꯀꯜ ꯑꯦꯟ ꯁꯝꯇꯥꯏꯝ ꯀꯟꯁꯇ꯭ꯔꯛꯁꯟꯒꯤ ꯃꯦꯇꯔꯤꯌꯦꯜ ꯊꯝꯕ ꯁꯨꯝ ꯌꯥꯎꯏ꯫ ꯁ꯭ꯋꯥꯏꯁꯤꯅ ꯑꯣꯀꯨꯄꯥꯏꯠ ꯑꯗꯨꯝ ꯇꯧꯋꯦꯅ ꯑꯗꯨꯝ ꯍꯥꯏꯕꯗ ꯍꯥꯏꯃꯟꯕ ꯊꯣꯛꯀꯗꯧ ꯃꯥꯟꯗꯦ꯫ ꯑꯗꯨꯒ ꯀꯔꯤꯒꯨꯝꯕ ꯀꯥꯟꯗ ꯕꯥꯕꯨꯄꯨꯔꯥꯒꯤ ꯁ꯭ꯇ꯭ꯔꯦꯆꯁꯤꯃ ꯑꯦꯟ ꯄ꯭ꯂꯁ PWDꯒꯤ, PHEꯗꯒꯤ ꯃꯃꯥꯡꯁꯤ ꯌꯦꯡꯉꯨꯔꯒꯗꯤ ꯑꯦꯔꯥꯎꯟ 50%ꯁꯤꯃꯗꯤ both the side of the roadꯁꯦ ꯑꯗꯨꯝ ꯑꯣꯜꯋꯦꯖ ꯑꯣꯀꯨꯄꯥꯏ ꯇꯧꯏ ꯄꯥꯔꯛ ꯚꯤꯍꯥꯏꯀꯜꯁ ꯃꯌꯥꯝꯁꯤꯡꯁꯤꯅ꯫ ꯄꯦꯅꯥꯜꯇꯤ ꯇꯧꯕꯁꯦ ꯑꯩꯅ ꯈꯟꯕꯗ, ꯌꯦꯁ, ꯈꯔ ꯈꯔ ꯂꯥꯏꯕꯁꯤꯡꯗꯨ ꯄꯦꯅꯥꯜꯇꯤ ꯇꯧꯕ ꯌꯥꯗꯧ ꯃꯥꯜꯂꯦ꯫ ꯑꯗꯨꯒ ꯁꯦꯀ꯭ꯔꯦꯇꯔꯤꯌꯦꯠ ꯃꯃꯥꯡꯒꯤ congestion, like more than around 50%ꯒꯤ ꯑꯣꯀꯨꯄꯥꯏ ꯇꯧꯔ ꯊꯝꯃꯤ, ꯒꯥꯔꯤ ꯄꯥꯔꯛ ꯇꯧꯔꯒ ꯊꯝꯃꯤꯁꯤꯡꯁꯤꯁꯨ ꯑꯩꯅ ꯈꯟꯕꯗ ꯑꯣꯐꯤꯁꯤꯌꯦꯜꯂꯤ ꯀꯔꯤ ꯉꯥꯛꯇ ꯑꯣꯏꯕ, ꯑꯗꯒꯤ ꯀꯔꯤꯒꯨꯝꯕ ꯀꯥꯟꯗ ꯁ꯭ꯋꯥꯏꯒꯤ PWDꯒꯤ, PHEꯗꯒꯤ ꯌꯦꯡꯉꯨꯔꯗꯤ ꯃꯁꯥꯒꯤ ꯑꯣꯐꯤꯁꯀꯤ ꯃꯅꯨꯡꯗꯨꯗ ꯃꯁꯥꯒꯤ ꯒꯥꯔꯤ ꯄꯨꯁꯤꯜꯂꯒ ꯆꯪ ꯌꯥꯗꯗꯅ ꯄꯥꯔꯛꯁꯤ ꯂꯣꯏꯅꯃꯛ ꯄꯥꯔꯛ ꯀꯪꯂꯥꯄꯥꯠꯀꯤ ꯑꯗꯨꯒ ꯁ꯭ꯋꯥꯏꯁꯤꯗ ꯂꯣꯏ ꯄꯥꯔꯛ ꯇꯧꯁꯤꯟ ꯊꯝꯕꯅꯤꯅ ꯁꯤꯁꯨ ꯆꯤꯜꯍꯟꯅꯕꯒꯤ ꯃꯆꯥꯛ ꯑꯃꯗꯤ ꯑꯣꯏ꯫ ꯁ꯭ꯋꯥꯏꯒꯤ ꯀꯩꯅꯣꯁꯤꯡꯁꯦ ꯇꯥꯃꯣ, ꯀꯃꯥꯏꯅ ꯌꯦꯡꯕ ꯌꯥꯏ? ꯍꯥꯏꯗꯤ ꯑꯣꯐꯤꯁꯁꯤꯡꯁꯤꯒꯤ ꯃꯁꯥꯒꯤ ꯄꯥꯔꯀꯤꯡꯁꯤꯡꯁꯤ ꯃꯅꯨꯡꯗ ꯑꯗꯨꯝ ꯇꯧꯍꯟꯕꯒꯤ ꯐꯤꯕꯝꯗꯨ ꯄꯨꯔꯛꯄ ꯌꯥꯗꯣꯔꯤꯕ꯭ꯔꯥ? ꯅꯠꯇ꯭ꯔꯒ ꯄꯦꯅꯥꯜꯇꯤ ꯈꯛꯇꯪ ꯄꯤꯕꯅ ꯀꯔꯦꯛꯁꯟ ꯇꯧꯕ ꯌꯥꯗꯣꯔꯤꯕ꯭ꯔꯥ? ꯄꯥꯎ ꯄꯨꯔꯥꯏ ꯀꯔꯤ ꯐꯤꯕꯝ ꯌꯦꯡꯉꯨꯔꯗꯤ ꯑꯆꯧ ꯑꯁꯥꯡ ꯉꯥꯛꯇꯅ ꯇꯣꯡꯉꯛꯄ ꯒꯥꯔꯤ ꯀꯔꯤꯒꯤ ꯃꯌꯥꯝꯗꯨꯅ ꯊꯥꯕꯁꯨ ꯃꯥꯜꯂꯤ, ꯎꯅꯕ ꯂꯥꯛꯄꯁꯨ ꯊꯥꯕ ꯃꯥꯜꯂꯤ, ꯑꯗꯨꯋꯥꯏꯗꯨ ꯄꯦꯅꯥꯜꯇꯤ ꯑꯃꯨꯛ ꯏꯝꯄꯣꯖ ꯇꯧꯕ ꯌꯥꯗꯣꯔꯤꯕ꯭ꯔꯥ, ꯇꯥꯃꯣ? ꯁꯤ ꯃꯇꯥꯡꯁꯤꯗ ꯑꯩꯈꯣꯏꯒꯤ ꯄꯥꯔꯀꯤꯡꯁꯤꯗꯤ ꯄ꯭ꯔꯣꯕ꯭ꯂꯦꯝ ꯐꯖꯅ ꯑꯣꯏꯔꯦ ꯏꯝꯐꯥꯜꯒꯤ ꯑꯣꯏꯅꯗꯤꯕ꯫ ꯑꯩꯈꯣꯏꯅ ꯄ꯭ꯂꯥꯅꯤꯡ ꯇꯧꯀꯥꯟꯁꯤꯗ ꯄꯥꯔꯀꯤꯡꯒꯤ ꯄꯣꯠꯁꯤ ꯏꯊꯝ ꯊꯝꯗꯔꯣꯟ ꯇꯧꯕ ꯁꯨꯝ ꯑꯩꯈꯣꯏ ꯁꯣꯔꯣꯛꯇ ꯑꯗꯨꯝ ꯈꯥꯝ ꯌꯥꯏ ꯍꯥꯏꯕꯒꯤ ꯃꯑꯣꯡꯗ ꯁꯨꯝ ꯍꯥꯏꯅ ꯍꯥꯏꯁꯦ꯫ ꯑꯩꯈꯣꯏ ꯒꯥꯔꯤ ꯊꯧꯔꯛ ꯀꯨꯏꯗꯕꯒꯤ ꯄ꯭ꯔꯣꯕ꯭ꯂꯦꯝꯗꯨ ꯂꯥꯛꯑꯀꯥꯟꯁꯤꯗ ꯑꯩꯈꯣꯏ ꯍꯧꯖꯤꯛ ꯐꯨꯡꯒꯠꯂꯛꯄꯒꯤ ꯋꯥꯅꯦ ꯇꯧꯔꯤꯁꯤ ꯐꯥꯎꯕ꯫ ꯁꯤ ꯂꯥꯛꯑꯀꯥꯟꯁꯤꯗ ꯑꯩꯈꯣꯏꯅ ꯀꯔꯦꯛꯁꯟꯗꯨ ꯉꯝꯖꯔꯒꯅ ꯉꯝꯃꯦ, ꯉꯝꯗ꯭ꯔꯒꯗꯤ ꯑꯗꯨꯝ ꯋꯥ ꯂꯩꯇꯥꯕꯅꯤ꯫ ꯑꯗꯣ ꯑꯩꯈꯣꯏꯅ ꯇꯧꯕ ꯌꯥꯗꯣꯏꯁꯤ ꯄꯥꯔꯀꯤꯡꯁꯤꯁꯨ ꯑꯩꯈꯣꯏꯒꯤ ꯇ꯭ꯔꯥꯐꯤꯛ ꯚꯥꯏꯑꯣꯂꯦꯁꯟꯁꯤꯗ ꯌꯥꯝ ꯆꯥꯎꯅ, ꯃꯄꯥꯟꯒꯤ ꯌꯦꯡꯀꯥꯟꯗ ꯑꯩꯈꯣꯏꯅ ꯇꯣꯏꯅ ꯊꯦꯡꯅꯩꯗꯅ ꯁꯨꯝ, ꯁꯤꯗ ꯇ꯭ꯔꯥꯐꯤꯛ ꯇꯤꯀꯦꯠ ꯄꯤꯔꯝꯕꯒꯤ, ꯄꯥꯔꯀꯤꯡ ꯂꯥꯜꯂꯝꯕꯒꯤ, ꯂꯥꯏꯁꯦꯟꯁ ꯀꯛꯄꯒꯤ, ꯂꯥꯏꯁꯦꯟꯁ ꯍꯥꯏꯕ ꯄꯣꯠꯁꯤꯃꯁꯨ ꯌꯥꯝ ꯊꯤꯅ ꯂꯨꯈ꯭ꯔꯦ꯫ ꯑꯩꯈꯣꯏꯁꯦ ꯂꯥꯏꯁꯦꯟꯁ ꯌꯥꯝ ꯂꯥꯏꯅ ꯐꯪꯃꯟꯈ꯭ꯔꯦꯕ ꯁꯨꯝ꯫ ꯇ꯭ꯔꯥꯐꯤꯛ ꯔꯨꯜ ꯈꯪꯉꯒꯗꯤ, ꯈꯪꯗ꯭ꯔꯗꯤ ꯌꯥꯗꯦ ꯍꯥꯏꯕꯒꯤ ꯑꯁꯣꯝꯗ, ꯋꯦꯁꯇ ꯍꯥꯏꯇꯥꯔꯦꯀꯣ, ꯑꯗꯨ ꯆꯥꯎꯈꯠꯄ ꯂꯩꯕꯥꯛꯁꯤꯡꯗ ꯗ꯭ꯔꯥꯏꯚꯤꯡ ꯂꯥꯏꯁꯦꯟꯁ ꯐꯪꯕꯁꯤ ꯄꯩꯈꯥ ꯄꯥꯁ ꯇꯧꯗꯕ, BA ꯄꯩꯈꯥ ꯄꯥꯁ ꯇꯧꯗꯧꯅ ꯄꯥꯔꯇꯤꯒ ꯇꯧꯅꯔꯤ ꯄꯣꯠꯅꯦꯕ ꯁꯨꯝ꯫ ꯀꯩ ꯐꯪꯕ, ꯄꯩꯈꯥ ꯊꯥꯔꯒ ꯂꯧꯔꯒ ꯂꯥꯏꯁꯦꯟꯁ ꯂꯧꯕ ꯋꯥꯕ ꯄꯣꯠ ꯑꯃ ꯑꯣꯏꯌꯦꯕ꯫ ꯑꯗꯨꯅ ꯂꯥꯏꯁꯦꯟꯁꯁꯤ ꯐꯪꯕꯁꯨ ꯋꯥꯕꯅꯤꯅ ꯂꯥꯏꯁꯦꯟꯁ ꯀꯛꯈꯤꯅꯤ ꯍꯥꯏꯁꯦ ꯌꯥꯝ ꯀꯤꯌꯦꯕ ꯁꯨꯝ꯫ ꯇ꯭ꯔꯛ ꯗ꯭ꯔꯥꯏꯚꯔ ꯑꯃ ꯑꯣꯏꯖꯔꯒ ꯑꯩ ꯂꯥꯏꯁꯦꯟꯁ ꯀꯛꯈ꯭ꯔꯗꯤ ꯊꯕꯛ ꯐꯪꯉꯣꯏꯗꯣꯏꯅꯦ, ꯃꯊꯪ ꯂꯥꯏꯁꯦꯟꯁ ꯌꯥꯎꯗꯅ ꯊꯧ ꯌꯥꯄꯣꯟꯇꯦꯗꯅ꯫ ꯑꯗꯨꯝ ꯑꯗꯨ ꯀꯤꯍꯜꯂꯦꯕ ꯃꯤꯉꯣꯟꯗ ꯁꯨꯝ, ꯇꯁꯦꯡꯅ ꯂꯣ ꯑꯕꯥꯏꯗꯤꯡ ꯑꯣꯏꯍꯜꯂꯦꯕ ꯁꯨꯝ꯫ ꯑꯩ ꯂꯥꯏꯁꯦꯟꯁꯁꯤ ꯐꯪꯕꯁꯨ ꯋꯥꯏ, ꯐꯪꯕꯁꯨ ꯄꯥꯛ ꯐꯪꯄꯣꯟꯇꯦ, ꯍꯩꯇ꯭ꯔꯒꯗꯤ ꯁꯨꯡꯐꯪ ꯐꯪꯉꯣꯏ, ꯔꯨꯜꯁ ꯈꯪꯗ꯭ꯔꯒꯗꯤ꯫ ꯑꯗꯨꯅ ꯀꯛꯈ꯭ꯔꯒꯗꯤ ꯑꯃꯨꯛ ꯍꯦꯟꯅ ꯐꯪꯕ ꯑꯃꯨꯛ ꯋꯥꯈ꯭ꯔꯦ ꯍꯥꯏꯕ ꯄꯣꯠꯁꯤ ꯀꯤ ꯇꯧ ꯀꯥꯟꯁꯤꯗ ꯇ꯭ꯔꯥꯐꯤꯛꯁꯤ ꯃꯤ ꯚꯥꯏꯑꯣꯂꯦꯠ ꯇꯧꯕꯁꯤ ꯀꯤꯅꯤꯡꯉꯦꯕ ꯁꯨꯝ꯫ ꯑꯗꯨꯒ ꯀꯩꯅꯣꯁꯤꯗ, ꯄꯥꯔꯀꯤꯡꯗꯁꯨ ꯅꯨꯡꯉꯥꯏꯔꯦ꯫ ꯄꯥꯔꯀꯤꯡꯁꯦ ꯑꯩꯉꯣꯟꯗ ꯇꯤꯀꯦꯠ ꯑꯗꯨ ꯐꯪꯉꯒꯗꯤ ꯅꯪꯒꯤ ꯀꯩꯅꯣꯁꯤ ꯗ꯭ꯔꯥꯏꯚꯤꯡ ꯂꯥꯏꯁꯦꯟꯁ ꯀꯟꯐꯤꯁꯀꯦꯠ ꯇꯧꯅꯤꯒ ꯍꯥꯏꯔꯒꯗꯤ ꯑꯗꯨꯝ ꯀꯤꯌꯦꯕ꯫ ꯑꯩꯈꯣꯏ ꯂꯥꯏꯁꯦꯟꯁ ꯂꯧꯖꯈ꯭ꯔꯁꯨ ꯑꯇꯣꯞꯄ ꯑꯃ ꯂꯧꯔ ꯂꯣꯏꯔꯦ ꯍꯥꯏꯕ ꯃꯑꯣꯡꯗ ꯄꯩꯁꯥ ꯂꯧꯊꯣꯛꯑꯒ ꯑꯗꯨꯝ ꯇꯧꯕ ꯂꯩꯕꯅꯤꯅ ꯀꯩꯅꯣ ꯑꯗꯨꯒꯤ ꯑꯀꯤꯕꯗꯤ ꯌꯥꯎꯗ꯭ꯔꯦꯕ ꯁꯨꯝ꯫ ꯑꯗꯣ ꯁꯤꯗ ꯑꯩꯈꯣꯏꯅ ꯏꯜꯂꯀꯥꯟꯁꯤꯗꯁꯨ, ꯁꯤꯗꯁꯨ ꯏꯟꯕ ꯑꯃ ꯗꯔꯀꯥꯔ ꯂꯩꯔꯦ꯫ ꯁꯤꯗ ꯆꯞ ꯆꯥꯅ ꯅꯪ ꯒꯥꯔꯤ ꯊꯧ ꯌꯥꯔꯣꯏꯗꯣꯏꯅꯤ ꯂꯥꯏꯁꯦꯟꯁ ꯌꯥꯎꯗ꯭ꯔꯒꯗꯤ ꯍꯥꯏꯕꯒꯤ ꯄꯣꯠꯁꯦ꯫ ꯅꯪ ꯂꯥꯏꯁꯦꯟꯁ ꯂꯧꯁꯤꯜꯂꯒꯗꯤ ꯅꯪ ꯒꯥꯔꯤ ꯂꯩꯔꯨꯔꯁꯨ ꯅꯪ ꯊꯧ ꯌꯥꯔꯣꯏ ꯍꯥꯏꯕ ꯄꯣꯠ ꯂꯥꯛꯑꯒꯗꯤ ꯃꯤꯗꯨ ꯈꯔ ꯆꯦꯛꯁꯤꯟꯖꯩꯗꯅ꯫ ꯑꯗꯨ ꯅꯠꯇ꯭ꯔꯒ ꯑꯩꯅ ꯒꯥꯔꯤꯁꯤ ꯄꯥꯔꯀꯤꯡ ꯇꯧꯔꯤ ꯃꯐꯝ ꯇꯧꯔꯒ ꯄꯥꯔꯀꯤꯡ ꯇꯤꯀꯦꯠ ꯐꯪꯉꯒꯗꯤ, ꯇꯤꯀꯦꯠ ꯑꯍꯨꯝ ꯐꯪꯉꯒꯗꯤ, ꯃꯔꯤ ꯐꯪꯉꯒꯗꯤ ꯅꯪ ꯂꯥꯏꯁꯦꯟꯁ ꯀꯛꯀꯅꯤ꯫ ꯂꯥꯏꯁꯦꯟꯁ ꯀꯛꯈ꯭ꯔꯗꯤ ꯅꯪ ꯉꯁꯥꯏ ꯒꯥꯔꯤ ꯐꯥꯎ ꯊꯧ ꯌꯥꯔꯣꯏ ꯍꯥꯏꯕ ꯄꯣꯠꯁꯤ ꯌꯥꯝ ꯁ꯭ꯇ꯭ꯔꯤꯛꯂꯤ ꯀꯩꯅꯣ ꯇꯧꯔꯀꯥꯟꯁꯤꯗ ꯈꯤꯇꯪ ꯃꯤꯁꯤ ꯈꯔ ꯀꯤꯅꯅꯦꯕ꯫ ꯑꯗꯨꯅ ꯑꯃ ꯑꯣꯏꯖꯈ꯭ꯔꯦ꯫ ꯑꯗꯨꯒ ꯑꯃꯅ ꯑꯩꯈꯣꯏ ꯄꯥꯔꯀꯤꯡ ꯁ꯭ꯄꯦꯁ ꯂꯩꯇꯕꯁꯤꯗꯤ ꯁꯔꯀꯥꯔꯅ ꯁꯤꯒꯤ ꯏꯟꯐ꯭ꯔꯥꯁ꯭ꯇ꯭ꯔꯛꯆꯔꯁꯤ ꯀ꯭ꯔꯤꯌꯦꯠ ꯇꯧꯐꯝ ꯊꯣꯛꯑꯦ꯫ ꯃꯔꯛ ꯑꯃ ꯇꯧꯔꯝꯃꯦ, ꯀꯩꯅꯣꯁꯤꯗ ꯄꯥꯎꯅꯥ ꯕꯖꯥꯔ ꯑꯃꯒꯤ ꯆꯪ ꯌꯥꯔꯣꯏ, ꯑꯗꯨ ꯅꯥꯒꯥꯃꯄꯥꯜ ꯑꯁꯣꯝꯒꯤ ꯁꯣꯔꯣꯛ ꯀꯩꯅꯣꯗ ꯇꯨꯔꯦꯟ ꯋꯥꯡꯃꯗ ꯂꯣꯏ ꯈꯥꯝꯗꯣꯛꯅ ꯈꯥꯝꯃꯝꯃꯤ꯫ ꯈꯔ ꯂꯩꯔꯒ ꯑꯗꯨꯝ ꯍꯥꯃꯨ ꯍꯥꯃꯨ ꯑꯗꯨꯝ ꯇꯥꯔꯛꯑꯦ ꯁꯤꯗ꯫ ꯑꯁꯨꯝ ꯃꯌꯥꯝꯁꯦ ꯁ꯭ꯇ꯭ꯔꯤꯛꯂꯤ ꯏꯟꯐꯣꯔꯁ ꯇꯧꯔꯒ ꯇꯧꯕ ꯑꯃ ꯆꯪꯉꯦꯕ꯫ ꯁꯨꯝ ꯀꯩꯅꯣꯁꯦ, ꯄꯥꯔꯀꯤꯡ ꯑꯦꯔꯤꯌꯥꯁꯦ ꯁꯦꯝꯃꯒ ꯁꯤꯗ ꯄꯥꯔꯛ ꯇꯧꯗ ꯌꯥꯔꯣꯏ꯫ ꯑꯩꯅ ꯁꯝꯅ ꯍꯥꯏꯔꯕꯗ ꯑꯩꯈꯣꯏꯅ ꯈꯣꯡ ꯆꯠꯄꯁꯤ ꯌꯥꯝ, ꯑꯩꯈꯣꯏ ꯁꯤꯗ ꯀꯩꯒꯤꯅꯣ ꯈꯪꯗꯦ, ꯈꯣꯡ ꯆꯠꯄꯁꯤ ꯌꯥꯝ ꯇꯟꯅꯕꯒꯤ ꯃꯑꯣꯡ ꯑꯃ ꯇꯧꯋꯦ꯫ ꯃꯇꯦꯛ ꯑꯃ ꯈꯣꯡ ꯆꯠꯄꯁꯤ ꯒꯥꯔꯤ ꯈꯤꯇꯪ ꯊꯥꯞꯅ ꯈꯥꯝꯃꯝꯃꯒ ꯈꯣꯡ ꯆꯠꯄꯁꯦ꯫ ꯀꯩꯅꯣ, ꯑꯩꯅ ꯗꯤꯜꯂꯤ ꯆꯠꯀꯥꯟꯁꯤꯗ ꯀꯣꯅꯣꯠ ꯄ꯭ꯂꯦꯁꯇ ꯑꯩꯅ ꯒꯥꯔꯤ ꯄꯥꯔꯛ ꯇꯧ ꯌꯥꯗꯕꯅꯤꯅ ꯃꯐꯝ ꯑꯃ, ꯇꯥꯟꯖꯥ ꯈꯔ ꯌꯥꯝꯅ ꯂꯥꯞꯄ ꯃꯐꯝ ꯌꯦꯡꯉꯒ ꯈꯥꯝꯃꯝꯃꯒ ꯀꯤꯂꯣꯃꯤꯇꯔ 1-2 ꯈꯣꯡ ꯆꯠꯂꯒ ꯀꯩꯊꯦꯜ ꯀꯥꯕ ꯌꯥꯝ ꯇꯣꯏꯅ ꯊꯣꯛꯄ ꯄꯣꯠꯅꯦꯕ ꯁꯤ ꯄꯣꯠꯁꯤ ꯐꯥꯎꯕ꯫ ꯑꯥꯗꯗꯤ ꯀꯩꯁꯨ ꯇꯧꯗꯦ꯫ ꯑꯗꯨꯒ ꯁꯤ ꯂꯥꯛꯑꯀꯥꯟꯁꯤꯗ ꯑꯩꯈꯣꯏ ꯗꯨꯀꯥꯟ ꯃꯥꯡꯗ ꯈꯥꯝꯃ ꯇꯧꯗ ꯌꯥꯗꯦ ꯍꯥꯏꯕ ꯃꯑꯣꯡ ꯏꯆꯪ ꯆꯪꯉꯤꯕ ꯁꯤꯗ꯫ ꯃꯇꯦꯛ ꯑꯃ ꯈꯣꯡ ꯆꯠꯄ, ꯃꯇꯦꯛ ꯑꯃ ꯀꯩꯅꯣꯒꯤ ꯁꯣꯄꯤꯡ ꯕꯦꯒ ꯑꯃ ꯄꯥꯏꯔꯒ ꯃꯆꯦꯠ ꯑꯃ ꯄꯣꯠ ꯆꯩ ꯈꯔ ꯍꯣꯟꯕꯁꯤ ꯑꯗꯨꯝ ꯁꯤ ꯌꯥꯝ ꯊꯤꯅ ꯇꯟꯕꯒꯤ, ꯌꯥꯝ ꯐꯖꯗꯕꯒꯤ ꯃꯑꯣꯡ ꯀꯃꯥꯏꯅ ꯈꯟꯅꯩꯕ꯫ ꯁꯤꯒꯤ ꯀꯜꯆꯔ ꯁꯤꯃꯁꯨ ꯇꯣꯛꯄ ꯐꯖꯅ ꯐꯔꯦ꯫ ꯑꯩꯈꯣꯏꯒꯤ ꯉꯁꯥꯏ ꯑꯩꯅ ꯍꯥꯏꯕꯗꯣ ꯁꯥꯏꯀꯜ ꯊꯧꯕꯒꯤꯁꯤ ꯑꯗꯨꯝ ꯁꯥꯏꯀꯜ ꯉꯥꯛ ꯊꯧꯁꯦ ꯍꯥꯏꯕ ꯅꯠꯇꯦ, ꯁꯥꯏꯀꯜ ꯊꯧꯅꯕꯒꯤꯁꯨ ꯑꯣꯄꯣꯔꯆꯨꯅꯤꯇꯤ ꯄꯤꯕ, ꯈꯤꯇꯪ ꯗꯥꯏꯚꯔꯁꯟ ꯂꯩꯈꯤꯅꯕ꯫ ꯑꯗꯣ ꯈꯣꯡ ꯆꯠꯄꯁꯤꯁꯨ ꯇꯟꯗꯕꯒꯤ, ꯍꯛꯆꯥꯡꯁꯤ ꯂꯣꯏ ꯐꯔꯤ ꯉꯥꯛꯇꯅꯤꯅ ꯈꯣꯡꯁꯨ ꯃꯇꯦꯛ ꯑꯃ ꯆꯠꯂ ꯂꯣꯏꯔꯦ, ꯁꯦ ꯒꯥꯔꯤ ꯈꯤꯇꯪ ꯊꯥꯞꯅ ꯈꯥꯝꯃꯝꯃꯒ꯫ ꯑꯗꯣ ꯄꯥꯔꯀꯤꯡ ꯑꯦꯔꯤꯌꯥꯁꯤ ꯍꯦꯛꯇ ꯂꯣꯏꯅꯃꯛ ꯃꯐꯝ ꯈꯨꯗꯤꯡꯃꯛꯇ ꯄꯥꯔꯀꯤꯡ ꯑꯦꯔꯤꯌꯥ ꯊꯝꯕ ꯌꯥꯄꯣꯟꯇꯦ꯫ ꯑꯗꯨꯅ ꯃꯐꯝ ꯆꯥꯕ ꯆꯥꯕ ꯌꯦꯡꯉꯒ ꯁꯔꯀꯥꯔꯅꯁꯨ ꯄꯥꯔꯀꯤꯡ ꯏꯟꯐ꯭ꯔꯥꯁ꯭ꯇ꯭ꯔꯛꯆꯔ ꯈꯔ ꯀ꯭ꯔꯤꯌꯦꯠ ꯇꯧꯕ ꯑꯃ ꯗꯔꯀꯥꯔ ꯂꯩꯔꯦ꯫ ꯁꯦꯀ꯭ꯔꯦꯇꯔꯤꯌꯦꯠꯀꯤ ꯁꯔꯚꯤꯁꯀꯤ ꯉꯁꯥꯏꯒꯤ ꯍꯥꯏꯔꯤꯕ ꯆꯤꯜꯂꯤ, ꯑꯗꯒꯤ ꯍꯥꯏꯗꯤ ꯄꯥꯔꯀꯤꯡ ꯂꯩꯇꯕ ꯑꯣꯐꯤꯁꯁꯤꯡꯁꯦ, ꯁꯤꯗꯅ ꯄꯕ꯭ꯂꯤꯛ ꯇ꯭ꯔꯥꯟꯁꯄꯣꯔꯠ ꯄꯤꯔꯣ꯫ ꯃꯣꯏꯒꯤ ꯑꯣꯐꯤꯁ, ꯑꯩꯈꯣꯏ ꯁ꯭ꯀꯨꯜ ꯕꯁ ꯀꯥꯔꯤ ꯁꯨꯃꯥꯏꯅ ꯑꯣꯐꯤꯁꯀꯤ ꯑꯣꯏꯅ ꯕꯁ ꯑꯃ ꯁꯦꯝꯃꯒ ꯄꯨꯡ, ꯑꯗꯨ ꯑꯣꯏꯗꯤ ꯑꯣꯐꯤꯁꯀꯤ ꯑꯦꯇꯦꯟꯗꯦꯟꯁꯁꯨ ꯑꯃꯨꯛ ꯐꯔꯛꯑꯅꯤ꯫ ꯑꯗꯨ ꯑꯣꯏꯗꯤꯕ ꯒꯥꯔꯤ ꯄꯨꯔꯛ ꯌꯥꯔꯣꯏ, ꯒꯥꯔꯤ ꯄꯨꯔꯛꯀꯦ ꯍꯥꯏꯗꯤ ꯄꯥꯔꯀꯤꯡ ꯁ꯭ꯄꯦꯁ ꯂꯩꯇ ꯌꯥꯔꯣꯏ꯫ ꯑꯗꯨꯒ ꯑꯩꯈꯣꯏꯅ ꯅꯣꯏ ꯄꯤꯛ ꯑꯞ ꯇꯧꯅꯤ, ꯑꯗꯨ ꯄꯨꯡ ꯑꯗꯨ ꯑꯗꯨꯛꯇ ꯑꯗꯨꯒꯤ ꯁ꯭ꯇꯣꯞꯇ ꯂꯩꯔꯝꯃꯣ, ꯃꯐꯝ ꯃꯐꯝꯁꯤ ꯗꯦꯖꯤꯒꯅꯦꯠ ꯇꯧꯔ ꯊꯝꯃꯒ ꯃꯣꯏꯅ ꯒꯥꯔꯤ 10ꯃꯨꯛ ꯆꯦꯟꯕꯗ ꯑꯗꯨꯝ ꯂꯣꯏ ꯀꯣꯟꯅꯈꯤꯅꯤ꯫ ꯍꯧꯖꯤꯛꯀꯤ ꯄꯣꯠꯁꯨ, ꯍꯧꯖꯤꯛꯀꯤ ꯀꯩꯅꯣꯁꯦ, ꯃꯣꯏꯒꯤ ꯑꯦꯝꯄ꯭ꯂꯣꯌꯤ ꯃꯌꯥꯝ ꯍꯣꯟꯕꯩꯁꯤꯗꯦꯕ꯫ ꯍꯣꯜꯂꯒ ꯑꯃꯨꯛ ꯄꯨꯡ ꯑꯗꯨꯛꯇ ꯑꯃꯨꯛ ꯑꯣꯐꯤꯁ ꯁꯨꯇꯤ ꯊꯥꯔꯀꯥꯟꯗ ꯍꯣꯟꯅꯤ, ꯑꯃꯨꯛ ꯆꯠꯍꯟꯅꯤ ꯍꯥꯏ ꯀꯥꯟꯁꯤꯗ, ꯑꯗꯨ ꯑꯣꯏꯔꯒꯗꯤ ꯉꯁꯥꯏꯒꯤ ꯑꯣꯐꯤꯁ ꯑꯦꯇꯦꯟꯗꯦꯟꯁꯇ ꯉꯟꯅ ꯍꯟꯈꯤꯕꯒꯤ ꯑꯗꯒꯤ ꯊꯦꯡ ꯂꯥꯛꯄꯒꯤ ꯄꯣꯠꯁꯤꯁꯨ ꯑꯃꯨꯛ ꯈꯔ ꯑꯃꯨꯛ ꯍꯟꯊꯔꯅꯤ, ꯕꯁꯁꯨ ꯐꯪꯉꯔꯣꯏꯗꯣꯏꯅꯤꯅꯕ꯫ ꯏꯁꯥꯒꯤ ꯒꯥꯔꯤ ꯄꯥꯔꯀꯤꯡ ꯑꯦꯔꯤꯌꯥ ꯂꯩꯔꯒꯅ ꯁꯤꯒꯤ ꯃꯁꯤꯡ ꯐꯥꯎꯗꯤ ꯌꯥꯅꯤ꯫ ꯑꯗꯨꯒ ꯁꯤ ꯗꯦꯖꯤꯒꯅꯦꯁꯟ ꯂꯩꯕ ꯀꯥꯡꯕꯨꯁꯤꯗꯤ ꯗꯔꯀꯥꯔ ꯂꯩꯕ ꯄꯣꯠꯅꯤꯅ ꯒꯥꯔꯤ ꯃꯆꯥ ꯑꯣꯏꯔꯁꯨ ꯑꯆꯧꯕ ꯄꯨꯔꯛꯄ ꯌꯥꯅꯤ꯫ ꯑꯗꯨꯒ ꯑꯇꯩꯗꯤ ꯑꯩꯈꯣꯏ ꯄꯕ꯭ꯂꯤꯛ ꯇ꯭ꯔꯥꯟꯁꯄꯣꯔꯠ, ꯑꯩꯈꯣꯏꯒꯤ ꯑꯣꯐꯤꯁꯀꯤ ꯇ꯭ꯔꯥꯟꯁꯄꯣꯔꯠꯁꯤ ꯁꯤꯖꯤꯟꯅꯕꯤꯌꯣꯅ ꯈꯤꯇꯪ ꯁ꯭ꯇ꯭ꯔꯤꯛꯂꯤ ꯏꯟꯐꯣꯔꯁ ꯇꯧ ꯇꯥꯔꯦ, ꯄꯥꯔꯀꯤꯡ ꯂꯩꯇꯕ ꯃꯐꯝꯗꯗꯤ꯫ ꯂꯩꯔꯀꯥꯟꯗꯅ ꯈꯔ ꯑꯣꯏꯖꯈ꯭ꯔꯦ꯫ ꯑꯗꯨ ꯃꯔꯛꯁꯤꯗꯅ ꯑꯩꯈꯣꯏꯒꯤ ꯄꯥꯔꯀꯤꯡ ꯑꯦꯔꯤꯌꯥ ꯀ꯭ꯔꯤꯌꯦꯠ ꯇꯧꯕ ꯑꯃꯗꯤ ꯗꯔꯀꯥꯔ ꯂꯩꯔꯦ꯫ ꯄ꯭ꯔꯖꯥꯗꯁꯨ ꯑꯁꯣꯝꯗ ꯍꯧꯗꯣꯛꯅꯔꯤ ꯁꯨꯃꯥꯏꯅ ꯗꯦꯜꯂꯤꯗꯒ ꯇꯧꯔꯤ ꯈꯔ ꯈꯔ ꯍꯧꯔꯛꯑꯦ꯫ ꯁꯤꯗꯩꯁꯤꯗ ꯒꯥꯔꯤ ꯂꯩꯒꯦ ꯍꯥꯏ ꯀꯥꯟꯗ ꯄꯥꯔꯀꯤꯡ ꯑꯦꯔꯤꯌꯥ ꯂꯩꯔꯕ ꯅꯍꯥꯟ ꯌꯨꯝꯗꯁꯨ ꯉꯥꯏꯔꯦ꯫ ꯕꯖꯥꯔ ꯑꯦꯔꯤꯌꯥꯁꯦ ꯑꯩꯅ ꯒꯥꯔꯤ ꯑꯃ ꯂꯩꯁꯜꯂꯒ ꯄꯥꯔꯀꯤꯡ ꯂꯩꯇ꯭ꯔꯗꯤ ꯁꯣꯔꯣꯛ ꯑꯗꯨꯝ ꯈꯥꯝ ꯇꯥꯕꯅꯤꯅ꯫ ꯑꯗꯣ ꯑꯩꯅ ꯒꯥꯔꯤ ꯂꯩꯀꯥꯟꯁꯤꯗ ꯄꯥꯔꯀꯤꯡ ꯑꯦꯔꯤꯌꯥ ꯍꯥꯟꯅ ꯂꯩꯔꯕ ꯍꯥꯏꯁꯦ, ꯍꯥꯟꯅꯒꯤ ꯁꯥꯔꯇꯤꯐꯤꯀꯦꯠ ꯂꯧꯔꯀꯥꯟꯁꯤꯗ ꯑꯩ ꯄꯥꯔꯀꯤꯡ ꯑꯦꯔꯤꯌꯥ ꯂꯩꯔꯦ ꯍꯥꯏꯔꯀꯥꯟꯗꯨꯗ ꯀꯥꯔ ꯂꯩꯕꯒꯤ ꯀꯩꯅꯣꯁꯦ, ꯄꯔꯃꯤꯠꯁꯦ ꯄꯤꯕ, ꯑꯗꯨꯃꯥꯏꯅ ꯇꯧꯕꯒꯤ ꯂꯥꯛꯑꯦ꯫ ꯑꯗꯒꯤ ꯑꯩꯈꯣꯏꯒꯤ ꯑꯁꯣꯝꯗꯁꯨ ꯇꯧꯅꯔꯤꯕ ꯑꯣꯗ ꯅꯝꯕꯔ ꯏꯚꯟ ꯅꯝꯕꯔ ꯇꯧꯔꯒ ꯅꯨꯃꯤꯠ ꯑꯗꯨꯗꯅ ꯑꯣꯗ ꯅꯝꯕꯔ ꯉꯥꯛ ꯊꯧ ꯌꯥꯅꯤ, ꯅꯨꯃꯤꯠ ꯑꯗꯨꯗꯅ ꯏꯚꯟ ꯅꯝꯕꯔ ꯉꯥꯛ ꯊꯧ ꯌꯥꯅꯤꯒ ꯍꯥꯏꯁꯦ, ꯀꯥꯔ ꯇꯪꯈꯥꯏ ꯑꯃ, ꯒꯥꯔꯤ ꯇꯪꯈꯥꯏ ꯑꯃ ꯌꯨꯝꯗ ꯂꯩꯍꯧꯅꯕꯒꯤꯕ꯫ ꯑꯗꯨꯗꯤ ꯁꯣꯔꯣꯛꯇ ꯈꯔ ꯆꯤꯟꯕ ꯋꯥꯠꯂꯤꯅ꯫ ꯁꯤꯒꯨꯝꯕꯁꯤꯁꯨ ꯇꯧꯗ ꯌꯥꯔꯣꯏ꯫ ꯑꯗꯨ ꯇꯧꯗ꯭ꯔꯒꯗꯤ ꯑꯩꯈꯣꯏ ꯇꯧꯗꯅ ꯁꯨꯝ ꯌꯥꯅꯕ ꯁꯤꯟꯈ꯭ꯔꯕꯗꯤ ꯐꯩ꯫ ꯀꯩꯅꯣ, ꯑꯩ ꯒꯥꯔꯤ ꯑꯃ ꯂꯩꯖꯔꯒ ꯅꯣꯡꯃ ꯊꯧ ꯌꯥꯗꯕꯗꯨꯁꯨ ꯈꯤꯇꯪ ꯑꯗꯨꯁꯨ ꯅꯨꯡꯉꯥꯏ ꯄꯣꯟꯇꯦ꯫ ꯑꯗꯨ ꯌꯥꯍꯟꯒꯦ ꯍꯥꯏꯔꯒꯗꯤ ꯃꯌꯥꯝꯁꯦ ꯄꯨꯂꯞ ꯑꯣꯏꯅ ꯆꯠꯃꯤꯟꯅ ꯇꯥꯕ, ꯃꯌꯥꯝ ꯗꯤꯁꯤꯄ꯭ꯂꯤꯟ ꯉꯥꯛꯅ, ꯑꯗꯨꯒ ꯔꯨꯜ ꯊꯨꯒꯥꯏꯅꯗꯅ ꯆꯠꯃꯤꯟꯅꯔꯀꯥꯟꯗꯗꯤ ꯑꯩꯈꯣꯏ ꯀꯩꯁꯨ ꯌꯥꯝ ꯀꯟꯅ ꯀꯥ ꯍꯦꯟꯅ ꯒꯥꯔꯤꯅ ꯑꯩꯈꯣꯏꯒꯤ ꯔꯣꯗꯀꯤ ꯀꯩꯅꯣꯁꯤꯒꯤ ꯑꯦꯔꯤꯌꯥꯗꯒꯤꯁꯨ ꯍꯦꯟꯅ ꯌꯥꯝ ꯊꯤꯅ ꯆꯥꯡ ꯇꯥꯕ ꯄꯣꯠ ꯅꯠꯇꯦ꯫ ꯉꯁꯥꯏ ꯍꯥꯏꯔꯤꯕ ꯁꯥꯔꯅꯁꯨ ꯍꯥꯏꯔꯤꯗꯨꯅꯤ, ꯑꯩꯈꯣꯏ ꯁꯣꯔꯣꯛꯁꯤꯡꯁꯤ ꯄꯥꯛꯑꯦꯕ ꯁꯨꯝ꯫ ꯑꯩꯈꯣꯏ ꯃꯃꯥꯡꯒꯤ ꯁꯔꯀꯥꯔꯗꯒꯤ ꯑꯁꯤꯃꯗꯤ ꯀ꯭ꯔꯦꯗꯤꯠ ꯄꯤ ꯇꯥꯔꯦ꯫ ꯑꯩꯈꯣꯏꯒꯤ ꯌꯨꯝ ꯃꯌꯥꯝ ꯊꯨꯒꯥꯏꯗꯅ ꯇꯧꯈꯤ, ꯊꯨꯒꯥꯏꯔꯤꯉꯩꯗ ꯋꯥꯅꯔꯁꯨ ꯍꯧꯖꯤꯛꯇꯤ ꯃꯌꯥꯝ ꯅꯨꯡꯉꯥꯏꯍꯧꯔꯦꯅ꯫ ꯑꯗꯨ ꯁꯤꯡꯖꯃꯩꯒꯤ ꯌꯥꯏꯁ꯭ꯀꯨꯜꯒꯤ ꯄꯔꯦꯡ ꯑꯁꯤꯁꯨ ꯁꯣꯔꯣꯛ ꯄꯥꯛꯑꯦ꯫ ꯃꯐꯝ ꯈꯨꯗꯤꯡꯃꯛꯇ ꯁꯣꯔꯣꯛ ꯄꯥꯛꯊꯣꯛꯍꯧꯔꯤꯁꯤꯃꯗꯤ ꯌꯥꯝ ꯊꯤꯅ ꯐꯔꯦ꯫ ꯀꯨꯏꯅ ꯐ꯭ꯌꯨꯆꯔꯗ ꯑꯗꯨꯛꯀꯤ ꯃꯇꯤꯛ ꯄꯥꯛꯑꯦ, ꯃꯔꯝꯗꯤ ꯃꯤꯠ ꯎꯁꯤꯜꯂꯀꯥꯟꯗ ꯍꯥꯟꯅ ꯂꯩꯔꯝꯕ ꯐꯤꯕꯝꯗꯨꯗꯒꯤ ꯁꯨꯃꯥꯏꯅ ꯄꯥꯛꯊꯣꯔꯛꯄꯁꯨ ꯑꯣꯏꯊꯣꯛꯀꯗ꯭ꯔꯥ ꯈꯜꯂꯝꯕꯗꯣ ꯑꯣꯏꯗꯤ ꯑꯣꯏꯈ꯭ꯔꯦ, ꯌꯨꯝ ꯂꯩꯔꯝꯕꯁꯨ ꯇꯛꯈꯥꯏꯈ꯭ꯔꯦ꯫ ꯑꯗꯨ ꯑꯗꯨꯝ ꯑꯋꯥ ꯑꯅꯥ ꯈꯥꯡꯉꯒ ꯈꯤꯇꯪ ꯐꯤꯕꯝ ꯐꯕ ꯑꯣꯏꯍꯧꯔꯦꯅ꯫ ꯁꯤ ꯂꯩꯀꯥꯟꯁꯤꯗ ꯑꯩꯈꯣꯏꯅ ꯁꯤꯒꯤ ꯑꯣꯄꯣꯔꯆꯨꯅꯤꯇꯤ ꯁꯤꯖꯤꯟꯅꯔꯒ ꯈꯤꯇꯪ ꯐꯖꯅ ꯃꯦꯅꯦꯖ ꯇꯧꯔꯒ, ꯑꯗꯨꯒ ꯌꯨ ꯇꯔꯟ ꯇꯧꯕꯁꯤ ꯑꯦꯅꯤ ꯑꯦꯔꯤꯌꯥ ꯌꯨ ꯇꯔꯟ ꯇꯧꯕ ꯌꯥꯗꯦ꯫ ꯑꯩꯈꯣꯏ ꯁꯤꯗ ꯇꯧꯀꯥꯟꯁꯤꯗ ꯁꯣꯔꯣꯛ ꯃꯌꯥꯏꯗ ꯃꯃꯥꯏꯗ ꯂꯩꯌꯦꯕ꯫ ꯁꯤ ꯌꯥꯗꯦ, ꯁꯣꯔꯣꯛ ꯃꯌꯥꯏ ꯂꯩꯔꯣꯏꯗꯧꯅꯤ, ꯂꯩꯔꯛ ꯃꯆꯤꯟ ꯑꯃ ꯂꯩꯀꯥꯟꯗ ꯈꯤꯇꯪ ꯍꯥꯏꯖꯔꯒ ꯁꯣꯔꯣꯛ ꯆꯠꯆ ꯀꯥꯡꯕꯨ ꯗꯤꯁꯇꯔꯕ ꯇꯧꯗꯅ ꯂꯩꯐꯝ ꯊꯣꯛꯄꯅꯦꯕ꯫ ꯑꯩꯈꯣꯏꯗꯤ ꯃꯃꯥꯏ ꯂꯩꯔꯤꯉꯩ ꯖꯔ ꯁꯣꯔꯣꯛ ꯃꯌꯥꯏꯁꯤꯗ ꯍꯦꯛꯇ ꯂꯩꯔꯛꯀꯅꯦꯕ꯫ ꯁꯤꯒꯤ ꯄꯣꯠꯀꯥꯁꯤ ꯈꯔ ꯁ꯭ꯇ꯭ꯔꯤꯛꯂꯤ ꯏꯟꯐꯣꯔꯁ ꯇꯧꯅ ꯁꯤ ꯌꯥꯗꯦ꯫ ꯌꯨ ꯇꯔꯟ, ꯑꯦꯅꯤꯋꯦꯔ ꯌꯨ ꯇꯔꯟ ꯇꯧꯕ ꯌꯥꯔꯣꯏ꯫ ꯌꯨ ꯇꯔꯟ ꯇꯧꯕ ꯌꯥꯕ ꯖꯒꯥ ꯂꯩ꯫ ꯑꯩꯈꯣꯏ ꯔꯥꯎꯟ ꯑꯕꯥꯎꯠ ꯀꯣꯏꯔꯣ, ꯃꯆꯦꯠ ꯑꯃ ꯀꯣꯏꯗꯧꯁꯤ ꯀꯣꯏꯗꯕꯤꯗ ꯐꯖ ꯁꯝꯖꯟꯕꯤ ꯍꯦꯛ ꯇꯧꯋꯦ ꯁꯨꯝ꯫ ꯁꯨꯝꯕ ꯀꯥꯁꯤ ꯇꯧꯍꯟꯗꯅ ꯁ꯭ꯇ꯭ꯔꯤꯛꯂꯤ ꯏꯟꯐꯣꯔꯁ ꯇꯧꯕꯒꯤ꯫ ꯁꯝꯅ ꯍꯥꯏꯔꯕꯗ ꯉꯁꯥꯏꯁꯨ ꯑꯩꯈꯣꯏ ꯌꯥꯝꯁꯨ ꯄꯟꯅꯈ꯭ꯔꯦ, ꯑꯩꯈꯣꯏꯒꯤ ꯁꯤꯡꯒꯥꯄꯨꯔꯁꯤꯗ ꯁꯨꯃꯥꯏꯅ ꯊꯧ ꯀꯥꯟꯁꯤꯗ ꯃꯃꯥꯏ ꯂꯩꯕꯁꯤ ꯑꯩꯒꯤ ꯔꯥꯏꯠ ꯁꯥꯏꯠ ꯂꯩꯒꯗꯧꯕꯁꯤ ꯈꯤꯇꯪ ꯍꯦꯟꯗꯣꯛ, ꯐꯨꯠ 10ꯃꯨꯛ ꯍꯦꯟꯗꯣꯛꯑꯀꯥꯟꯗ ꯇꯨꯡ ꯍꯜꯂꯛ ꯌꯥꯗꯦꯕ꯫ ꯐꯨꯠ 10 ꯍꯦꯟꯗꯣꯛꯑꯀꯥꯟꯗ ꯑꯗꯨꯝ ꯐꯨꯠ 10 ꯍꯦꯟꯗꯣꯛꯑ ꯃꯊꯪꯒꯤꯗ ꯑꯃꯨꯛ ꯆꯠ ꯇꯥꯕꯅꯤ꯫ ꯑꯗꯨ ꯀꯣꯏꯔꯦ, ꯂꯝꯕꯦꯟ ꯀꯣꯏꯖ, ꯃꯥꯏꯜ 1 ꯀꯣꯏꯔꯁꯨ 2 ꯀꯣꯏꯔꯁꯨ ꯑꯗꯨꯝ ꯆꯠꯂꯨ ꯇꯥꯕꯅꯤ꯫ ꯇꯨꯡ ꯈꯤꯇꯪ ꯍꯟꯗꯣꯛꯇꯅ ꯐꯥꯏꯟ ꯇꯥꯅꯦꯕ ꯑꯩꯉꯣꯟꯗ꯫ ꯎꯔꯁꯨ ꯎꯁꯦ ꯍꯦꯛ ꯎꯁꯦ ꯍꯦꯛꯇ ꯎꯏ, ꯃꯣꯏꯒꯤ CCTV ꯂꯩꯕꯅꯤꯅꯕ꯫ ꯑꯗꯨ ꯐꯨꯠ ꯁꯣꯏꯗꯅ ꯑꯩ ꯎꯍꯧꯗꯗꯅ ꯃꯃꯥꯏ ꯂꯩꯒꯗꯕꯗꯨ ꯐꯨꯠ 10 ꯍꯦꯟꯗꯣꯛꯎꯁꯤ, ꯇꯨꯡ ꯈꯤꯇꯪ ꯍꯟꯗꯣꯛꯑꯒ ꯑꯃꯨꯛ ꯍꯟꯕꯁꯨ ꯌꯥꯗꯦ꯫ At any cost, at any moment, ꯑꯩꯈꯣꯏꯒꯤ ꯂꯩꯕꯥꯛꯇꯨꯒꯤ ꯂꯣꯗꯨ, ꯔꯨꯜꯁꯇꯨ ꯊꯨꯒꯥꯏꯕ ꯌꯥꯗꯦ, ꯉꯥꯛꯅ ꯆꯠꯀꯗꯕꯅꯤ ꯍꯥꯏꯕꯁꯤ ꯂꯨ ꯇꯣꯡꯗ ꯌꯥꯎꯈ꯭ꯔꯕꯅꯤꯅ, ꯃꯤꯁꯤꯡꯗꯨꯒꯤ ꯋꯥꯈꯜꯂꯣꯟꯗꯨ ꯄꯨꯔꯥ ꯀꯩꯅꯣꯝꯗ ꯂꯩꯈ꯭ꯔꯦ ꯍꯥꯏꯕꯒꯤ ꯋꯥꯐꯝꯗꯨꯅꯤ꯫ ꯇꯥꯃꯣ ꯁꯣꯅꯥꯝꯅꯤ, ꯃꯔꯨꯑꯣꯏꯅ ꯍꯧꯖꯤꯛꯁꯦ, ꯌꯦꯁ, ꯂꯥꯏꯁꯦꯟꯁ ꯄꯤꯕꯁꯦ ꯌꯥꯝ ꯂꯥꯏꯅ ꯄꯤꯃꯟꯈ꯭ꯔꯦ ꯍꯥꯏꯁꯦ ꯑꯃꯔꯣꯝꯗ ꯍꯥꯏꯔꯗꯤ ꯃꯁꯤ ꯑꯗꯨꯝ ꯆꯨꯝꯗꯤ ꯆꯨꯝꯕ ꯃꯥꯜꯂꯤ꯫ ꯂꯥꯏꯁꯦꯟꯁ ꯄꯤꯕꯗ ꯈꯔ ꯂꯥꯏꯍꯟꯕ, ꯃꯁꯤ ꯌꯥꯝ ꯂꯥꯏꯅ ꯄꯤꯊꯣꯛꯄꯁꯤ ꯆꯨꯝꯗꯧ ꯃꯥꯟꯗꯦ꯫ ꯀꯔꯤꯒꯨꯝꯕ ꯀꯥꯟꯗ ꯂꯥꯏꯁꯦꯟꯁ ꯀꯛꯈꯤꯕꯒꯤ ꯑꯀꯤꯕꯗꯨꯁꯨ ꯐꯥꯎꯍꯟꯕ ꯆꯨꯝꯒꯅꯤ ꯀꯥꯏ ꯍꯥꯏꯕ꯫ ꯑꯗꯣ ꯀꯔꯤꯒꯨꯝꯕ ꯀꯥꯟꯗ ꯒꯥꯔꯤ ꯂꯩꯕ ꯀꯥꯟꯗ ꯅꯪ ꯄꯥꯔꯀꯤꯡ ꯂꯣꯠꯇꯤ ꯂꯩꯔꯕ꯭ꯔꯥ? ꯕꯖꯥꯔ ꯃꯅꯨꯡꯗ ꯂꯩꯕ, ꯕꯖꯥꯔꯗ ꯂꯩꯕ ꯃꯤ ꯑꯃꯒꯤ ꯒꯥꯔꯤꯁꯤ, ꯃꯤ ꯑꯃꯅ ꯒꯥꯔꯤ ꯂꯩꯒꯦ ꯍꯥꯏꯔ ꯅꯪ ꯄꯥꯔꯀꯤꯡ ꯂꯣꯠ ꯂꯩꯔꯕ꯭ꯔꯥ ꯀꯥꯏ ꯍꯥꯏꯕꯒꯤ ꯋꯥꯐꯝꯁꯤꯡ ꯂꯩꯕ ꯀꯥꯟꯗ, ꯍꯧꯔꯛꯄꯗ ꯂꯥꯏꯁꯦꯟꯁ ꯄꯤꯕ ꯀꯥꯟꯗ ꯀꯟꯅ ꯑꯦꯗꯃꯤꯅꯤꯁꯇ꯭ꯔꯦꯇꯤꯞꯀꯤ ꯁꯥꯏꯠꯇꯒꯤ ꯁ꯭ꯇ꯭ꯔꯤꯛ ꯀꯩꯅꯣꯃꯗꯤ ꯂꯩꯔꯒꯗꯤ ꯁꯣꯏꯗꯅ ꯃꯁ꯭ꯋꯥꯏꯁꯨ ꯌꯥꯝꯅ ꯃꯇꯦꯡ ꯄꯥꯡꯒꯗ꯭ꯔꯥ ꯍꯥꯏꯅ ꯈꯜꯂꯤ꯫ ꯁ꯭ꯋꯥꯏꯒꯤ ꯐꯤꯕꯝꯁꯦ ꯀꯃꯥꯏꯅ ꯊꯝꯃꯤꯟꯅꯁꯤ? ꯉꯁꯥꯏ ꯑꯩꯈꯣꯏ ꯁꯨꯝ ꯍꯥꯏꯅꯕꯗ ꯇ꯭ꯔꯥꯐꯤꯛ ꯀꯟꯖꯦꯁꯟꯁꯦ ꯀꯅꯥ ꯕ꯭ꯂꯦꯝ ꯇꯧꯗꯣꯏꯅꯣ? ꯄꯕ꯭ꯂꯤꯛ, ꯖꯦꯅꯔꯦꯜ ꯄꯕ꯭ꯂꯤꯛꯇ ꯇꯧꯗꯣꯏꯔꯥ ꯅꯠꯇ꯭ꯔꯒꯅ ꯑꯦꯗꯃꯤꯅꯤꯁꯇ꯭ꯔꯦꯁꯟ ꯇꯧꯗꯣꯏꯔꯥ ꯍꯥꯏꯕꯒꯤ ꯃꯇꯥꯡ ꯂꯥꯛꯀꯥꯟꯗ ꯃꯁꯤ ꯏꯍꯥꯟ ꯍꯥꯟꯅ ꯆꯨꯝꯊꯣꯛꯄꯁꯦ ꯔꯤꯒꯥꯔꯗꯤꯡ ꯂꯥꯏꯁꯦꯟꯁꯇꯒꯤꯅ ꯒꯥꯔꯤ ꯂꯩꯕꯗꯒꯤꯅ ꯆꯦ ꯆꯥꯡꯁꯤꯡ ꯀꯔꯤꯁꯤꯡ ꯆꯦꯛ ꯇꯧꯕ ꯈꯣꯠꯄꯒꯤ ꯃꯇꯥꯡꯁꯦ ꯑꯦꯗꯃꯤꯅꯤꯁꯇ꯭ꯔꯦꯁꯟꯒꯤ ꯁꯥꯏꯠꯁꯦ ꯐꯥꯔꯁꯅꯤ ꯍꯥꯏꯕꯁꯤꯗ ꯀꯔꯤ ꯃꯣꯠ ꯊꯝꯕꯤꯅꯤ? ꯑꯩ ꯌꯥꯝ ꯆꯨꯝꯕ ꯌꯥꯅꯤ꯫ ꯃꯃꯥꯡꯉꯩꯗ ꯑꯩꯅ ꯇꯥꯖꯕꯗ ꯏꯕꯣꯇꯣꯟ ꯀꯧꯕ ꯅꯨꯄꯥ ꯑꯃ, MVI ꯑꯣꯏꯔꯝꯕ ꯅꯨꯄꯥ ꯑꯃ, ꯃꯅꯤꯄꯨꯔꯗ ꯃꯥ MVI ꯑꯣꯏꯔꯝꯃꯤ꯫ ꯏꯕꯣꯇꯣꯟ ꯁꯥꯍꯕꯇꯒꯤ ꯂꯥꯏꯁꯦꯟꯁ ꯐꯪꯅꯅꯕ ꯍꯣꯠꯅꯕꯁꯦ, ꯗ꯭ꯔꯥꯏꯚꯔ ꯑꯃꯃꯝ ꯂꯥꯏꯁꯦꯟꯁ ꯂꯧꯒꯅꯤ ꯍꯣꯠꯅꯔꯤꯕꯁꯤꯁꯨ ꯃꯣꯏ ꯃꯪ ꯃꯪꯕꯒ ꯆꯞ ꯃꯥꯟꯅꯩ, ꯂꯥꯏ ꯈꯨꯔꯨꯝꯕ ꯆꯞ ꯃꯥꯟꯅꯩ꯫ ꯄꯔꯤꯈꯥ ꯑꯆꯧꯕ ꯑꯃ ꯊꯥꯕ ꯄꯔꯤꯈꯥ ꯑꯆꯧꯕ ꯑꯃ ꯊꯥꯕ ꯆꯞ ꯃꯥꯟꯅꯕ꯫ ꯃꯔꯝꯗꯤ ꯑꯁ, ꯃꯥꯁꯦ ꯌꯥꯔꯣꯏꯀꯣ, ꯃꯥꯁꯦ ꯄꯩꯁꯥꯅ ꯂꯩꯕ ꯌꯥꯔꯣꯏꯀꯣ, ꯃꯥꯁꯦ ꯍꯤꯞꯅꯣꯇꯥꯏꯖ ꯇꯧꯕ ꯌꯥꯔꯣꯏꯀꯣ, ꯃꯥꯁꯦ ꯒꯥꯔꯤ ꯃꯁꯥꯅ ꯐꯝꯃꯒ ꯃꯥ ꯑꯣꯏ ꯖꯦ ꯇꯧꯕ ꯂꯣꯏꯅ ꯖꯦ ꯃꯥ ꯁꯦꯇꯤꯁꯐꯥꯏ ꯑꯣꯏꯔꯒ ꯃꯥ ꯄꯤꯒꯅꯤ꯫ ꯑꯗꯨ ꯏꯕꯣꯇꯣꯟꯒꯤ ꯃꯇꯝꯗ ꯂꯥꯏꯁꯦꯟꯁ ꯐꯪꯍꯧꯔꯦ ꯍꯥꯏꯔꯗꯤ ꯃꯤꯅ ꯌꯥꯝ ꯔꯦꯁꯄꯦꯛ ꯇꯧꯋꯦ꯫ ꯗꯦꯠ ꯌꯥꯔꯗꯁ꯭ꯇꯤꯛ ꯑꯃ, ꯍꯩꯁ, ꯃꯁꯤ ꯌꯥꯝ ꯁꯥꯊꯤꯕ ꯃꯤꯅ ꯃꯥꯅ ꯄꯤꯔꯤꯕ ꯂꯥꯏꯁꯦꯟꯁ ꯁꯤꯅꯤ, ꯅꯠꯇ꯭ꯔꯗꯤ ꯑꯗꯨ ꯇꯧꯕ ꯌꯥꯏ, ꯇꯧꯕ ꯌꯥꯏ, ꯑꯀꯤꯕ ꯑꯃ ꯂꯩ꯫ ꯅꯠꯇꯦ, ꯆꯩꯅ ꯐꯨꯒꯗꯕ ꯅꯠꯇꯦ, ꯔꯨꯜꯅ ꯁꯤ ꯇꯧꯔꯛꯄ ꯌꯥꯏ ꯍꯥꯏꯗꯅ꯫ ꯁꯦꯀꯦꯟꯂꯤ, ꯑꯩꯈꯣꯏ ꯍꯧꯖꯤꯛ ꯒꯥꯔꯤ ꯃꯁꯤꯡ ꯁꯨꯝ ꯍꯦꯟꯒꯠꯂꯛꯄꯅꯤꯅ, ꯁꯦ ꯑꯦꯛꯖꯥꯝꯄꯜ ꯅꯥꯒꯥꯂꯦꯟꯗ ꯍꯥꯏꯖꯒꯦ꯫ ꯅꯥꯒꯥꯂꯦꯟꯗ ꯃꯃꯥꯡꯉꯩꯗ ꯂꯥꯏꯁꯦꯟꯁ ꯄꯤꯔꯝꯕꯁꯦ ꯀꯔꯝꯍꯥꯏꯅ ꯇꯧꯒꯦ ꯍꯥꯏꯕ, ꯄꯟꯖꯥꯕ ꯔꯣꯝꯗꯒꯤ, ꯕꯤꯍꯥꯔ ꯔꯣꯝꯗꯒꯤ, ꯋꯦꯁ ꯕꯦꯡꯒꯣꯜꯗꯒꯤ, ꯑꯁꯥꯝꯗꯒꯤ ꯃꯔꯋꯥꯔꯤꯁꯤꯡꯁꯤꯅ, ꯑꯩꯈꯣꯏ ꯗꯂꯥꯂꯤꯁꯤꯡꯁꯤꯅ, ꯕ꯭ꯔꯣꯀꯔꯁꯤꯡꯁꯤꯅ ꯃꯤ 500 600ꯀꯤ ꯂꯤꯁꯀꯁꯦ ꯂꯣꯏꯅ ꯄꯨꯔ ꯂꯥꯛꯑꯒ ꯑꯩꯈꯣꯏ DTOꯒꯤ ꯃꯌꯨꯝꯗ ꯐꯝꯃꯒ, RTA ꯃꯌꯨꯝꯗ ꯐꯝꯃꯒ ꯂꯣꯏꯅ ꯃꯤ ꯃꯄꯨꯟꯁꯤꯅ ꯎ ꯄꯣꯟꯇꯦ꯫ ꯂꯨꯄꯥ 500 500 ꯄꯤꯔꯒ ꯂꯥꯏꯁꯦꯟꯁꯇ ꯙꯥꯛ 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 ꯅꯝꯕ ꯁꯣꯏ ꯄꯪꯇꯧꯗ ꯇꯧꯔꯒ ꯃꯔꯋꯥꯔꯤꯁꯤꯡꯗꯨꯅ ꯂꯣꯏꯅ ꯍꯞꯇꯥ ꯍꯞꯇꯥ ꯂꯣꯏꯅ ꯆꯠꯂ ꯄꯨ ꯂꯣꯏꯅ ꯌꯦꯟꯕꯤ꯫ ꯑꯉꯛꯄ ꯁꯤꯁꯇꯦꯝ ꯂꯩꯔꯝꯃꯤꯁꯦ ꯃꯅꯤꯄꯨꯔꯗ ꯑꯗꯨꯃꯛꯇꯤ ꯊꯣꯛꯍꯟꯕ ꯐꯠꯇꯦ꯫ ꯑꯗꯨ ꯍꯧꯖꯤꯛ ꯂꯥꯏꯁꯦꯟꯁ ꯄꯤꯕꯁꯤ DTO ꯄꯨꯝꯅꯃꯛꯇ Regional Transport Authority or Transport Commissioner, particularly senior officerꯅꯤ, ꯑꯩꯅ ꯔꯤꯀ꯭ꯋꯦꯁ ꯇꯧꯖꯅꯤꯡꯉꯤꯕꯅ, ꯂꯤꯅꯤꯌꯦꯟꯁꯤ ꯄꯤꯕ ꯄꯤꯗꯕ ꯁꯤꯒꯤ ꯃꯇꯥꯡꯗꯗꯤ you will have to be within the periphery, within the ambit of certain guidelines. ꯅꯠꯇ꯭ꯔꯕꯗꯤ ꯂꯥꯏꯁꯦꯟꯁꯁꯦ ꯔꯦꯟꯗꯝ ꯄꯤꯁꯤꯜꯂꯛꯄ ꯇꯥꯔꯕꯗꯤ ꯑꯉꯥꯡ ꯆꯍꯤ 17, ꯆꯍꯤ 18 ꯍꯦꯛ ꯁꯨꯕꯒ ꯂꯥꯏꯁꯦꯟꯁ ꯐꯪ ꯄꯨꯡꯊꯧꯗ ꯊꯧꯕꯤ ꯈꯣꯠꯄꯤꯁꯤꯅ ꯔꯦꯛꯂꯦꯁꯂꯤ ꯗ꯭ꯔꯥꯏꯚꯤꯡꯁꯦ ꯌꯥꯝꯅ ꯑꯦꯛꯁꯤꯗꯦꯟ ꯄ꯭ꯔꯣꯟ ꯌꯥꯝꯅ ꯂꯥꯛꯏ, ꯌꯥꯝꯅ ꯊꯣꯛꯀꯗꯧꯔꯤ꯫ ꯑꯗꯨꯅ ꯇ꯭ꯔꯥꯐꯤꯛ ꯀꯟꯖꯦꯁꯟꯁꯦ ꯈꯤꯇꯪ ꯀꯣꯝꯍꯟꯖꯒꯦ ꯍꯥꯏꯔꯒꯅ, ꯋꯤꯠ your permission, ꯑꯩꯈꯣꯏ ꯃꯜꯇꯤ ꯂꯦꯌꯔꯒꯤ ꯄꯥꯔꯀꯤꯡꯒꯤ ꯁꯤꯁꯇꯦꯝꯁꯦ ꯊꯝꯗꯕ ꯁꯨꯡꯌꯥ ꯌꯥꯔꯔꯣꯏ꯫ ꯅꯝꯕꯔ 2, ꯏꯟꯐ꯭ꯔꯥꯁ꯭ꯇ꯭ꯔꯛꯆꯔꯁꯤꯡꯁꯦ ꯁꯦꯀ꯭ꯔꯦꯇꯔꯤꯌꯦꯠꯁꯤꯁꯨ ꯂꯩꯁꯟ, ꯄꯣꯁꯇꯦꯜ ꯗꯤꯄꯥꯔꯠꯃꯦꯟ ꯂꯩꯁꯟ, LIC ꯂꯩꯁꯟ, BSNL ꯂꯩꯁꯟ, ꯄꯨꯂꯤꯁ ꯍꯦꯗꯀ꯭ꯋꯥꯔꯇꯔ ꯂꯩ, CM ꯂꯩ, ꯗꯨꯅꯤꯌꯥꯒꯤ ꯂꯣꯏꯅ ꯂꯣꯏ ꯂꯩ꯫ ꯀꯗꯥꯏꯗꯅꯣ ꯒꯥꯔꯤꯁꯦ ꯄꯥꯔꯀꯤꯡ ꯇꯧꯗꯣꯔꯤꯁꯦ? ꯑꯝꯇꯪ ꯑꯗꯨꯁꯨ ꯑꯝꯇꯪ ꯌꯦꯁ, ꯑꯣꯐꯤꯁ ꯅꯛꯄꯁꯤꯁꯨ ꯑꯆꯧꯕ ꯃꯔꯝ ꯅꯛꯅ ꯂꯩꯁꯜꯂꯝꯅꯤꯅ꯫ ꯃꯔꯝ ꯑꯗꯨꯅ ꯊꯥꯞꯅ ꯊꯥꯞꯅ ꯄꯨꯂꯤꯁ ꯍꯦꯗꯀ꯭ꯋꯥꯔꯇꯔ ꯁꯦ ꯋꯤꯗꯤꯟ this ꯚꯤꯁꯤꯅꯤꯇꯤꯗ ꯊꯝꯕꯩ ꯀꯔꯤ ꯗꯔꯀꯥꯔ ꯂꯩꯒꯦ? ꯑꯆꯧꯕ ꯑꯦꯔꯤꯌꯥ ꯑꯃ ꯂꯧꯔꯒ ꯃꯇꯤꯛ ꯆꯥꯅ ꯐꯖꯅ ꯑꯩꯈꯣꯏ ꯏꯟꯐ꯭ꯔꯥꯁ꯭ꯇ꯭ꯔꯛꯆꯔ ꯐꯖꯅ ꯁꯤꯁꯇꯦꯝꯗ ꯇꯧꯅ ꯐꯖꯅ ꯊꯝꯕꯤꯌꯨ꯫ ꯇ꯭ꯔꯥꯐꯤꯛꯁꯤꯅ ꯈꯤꯇꯪ ꯀꯣꯝꯃꯒ ꯁꯦꯀ꯭ꯔꯦꯇꯔꯤꯌꯦꯠ ꯍꯣꯡꯒꯗꯧꯔꯤ꯫ ꯌꯦꯁ, ꯑꯞ ꯇꯨ ꯁꯝ ꯑꯦꯛꯁꯇꯦꯟ ꯈꯔ ꯀꯣꯝꯃꯛꯈꯤꯅꯤ꯫ ꯑꯗꯨ ꯑꯇꯩ ꯑꯣꯐꯤꯁ ꯑꯃꯨꯛ ꯂꯥꯛꯁꯟꯕ ꯇꯥꯔꯗꯤ ꯁꯦꯝ ꯊꯤꯡ ꯑꯩꯈꯣꯏ ꯍꯥꯃꯨ ꯍꯥꯃꯨ ꯑꯃꯨꯛ ꯇꯥꯔꯛꯀꯅꯤꯗꯣ꯫ ꯃꯔꯝ ꯑꯗꯨꯅ ꯑꯁꯤꯒꯨꯝꯕꯁꯤ, ꯑꯗꯨꯅ ꯉꯁꯥꯏ ꯑꯩꯈꯣꯏ ꯗꯣꯛꯇꯔ ꯁꯥꯍꯕꯅ, ꯗꯣꯛꯇꯔ ꯁꯨꯔꯦꯁꯅ ꯄꯟꯈ꯭ꯔꯦ, ꯁꯤꯒꯅꯦꯜꯒꯤ ꯁꯤꯁꯇꯦꯝ ꯇ꯭ꯔꯥꯐꯤꯛꯀꯤꯁꯦ ꯃꯁꯤ ꯌꯥꯝ ꯊꯨꯅ ꯃꯁꯤ ꯑꯃꯨꯛꯀ ꯏꯟꯁꯇꯣꯂꯦꯁꯟ ꯇꯧꯍꯟꯕ꯫ ꯑꯗꯨꯕꯨ ꯑꯩꯈꯣꯏ ꯃꯅꯤꯄꯨꯔꯗ ꯇꯧꯔꯤꯁꯦ, everybody from top to bottom, ꯀꯔꯤꯒꯨꯝꯕ ꯄ꯭ꯔꯣꯖꯦꯛ ꯑꯃ, ꯀꯔꯤꯒꯨꯝꯕ ꯊꯕꯛ ꯑꯃ ꯇꯧꯁꯤ ꯍꯥꯏꯔꯕꯗꯤ ꯑꯩꯒꯤ ꯁꯤꯌꯔꯁꯦ, ꯄꯔꯁꯦꯟꯇꯦꯖ ꯑꯩ ꯀꯌꯥ ꯐꯪꯒꯗꯒꯦ ꯍꯥꯏꯕꯁꯦ, ꯑꯁꯤꯅ ꯑꯣꯕꯖꯦꯛꯁꯦ, ꯄ꯭ꯔꯥꯏꯌꯣꯔꯤꯇꯤꯁꯦ ꯍꯥꯟꯅ ꯊꯝꯃꯒ ꯇꯧꯔꯒ ꯑꯩꯒꯤ 30% ꯐꯪꯍꯧꯕ, ꯑꯇꯩ 70%ꯁꯦ, ꯑꯇꯩ ꯁꯤ ꯆꯠꯈ꯭ꯔꯁꯨ 50%ꯁꯤ ꯇꯧꯍꯧꯕ ꯍꯥꯏꯁꯤꯕ ꯑꯦꯝ ꯑꯦꯟ ꯑꯣꯕꯖꯦꯛ ꯇꯧꯅ ꯂꯥꯛꯅ ꯇꯧꯕ ꯇꯥꯔꯗꯤ ꯍꯥꯟꯅꯒꯤ ꯇꯧꯕꯗꯣ ꯍꯥꯃꯨ ꯍꯥꯃꯨ ꯇꯥꯒꯅꯤ꯫ ꯁꯤꯒꯅꯦꯜꯒꯤ, ꯇ꯭ꯔꯥꯐꯤꯛ ꯁꯤꯒꯅꯦꯜ ꯁꯤꯁꯇꯦꯝꯁꯦ ꯐꯖꯅ ꯃꯐꯝ ꯃꯉꯥ ꯇꯔꯨꯛ ꯊꯝꯕꯤꯔꯕ, ꯄ꯭ꯂꯁ ꯀ꯭ꯂꯣꯖ ꯁꯔꯀꯤꯠ TVꯁꯦ ꯃꯔꯨꯑꯣꯏꯕ ꯏꯝꯄꯣꯔꯇꯦꯟ ꯃꯐꯝ ꯃꯐꯝ ꯖꯪꯁꯟꯁꯤꯡꯗ ꯊꯝꯕꯤꯔꯕ, ꯊꯝꯕ ꯇꯥꯔꯕꯗꯤ ꯂꯣ ꯑꯦꯟ ꯑꯣꯔꯗꯔꯁꯦ ꯆꯦꯛ ꯇꯧꯕ ꯉꯝꯒꯅꯤ꯫ ꯇ꯭ꯔꯥꯐꯤꯛꯀꯤ ꯑꯩꯈꯣꯏꯒꯤ ꯗꯦꯂꯤꯕꯔꯦꯠꯂꯤ ꯚꯥꯏꯑꯣꯂꯦꯇꯔ, ꯔꯨꯜ ꯚꯥꯏꯑꯣꯂꯦꯇꯔꯁꯤꯡꯁꯤꯁꯨ ꯃꯣꯏꯁꯨ ꯃꯣꯏꯅ ꯇ꯭ꯔꯦꯛ ꯇꯧꯕ ꯉꯝꯒꯅꯤ, ꯐꯥꯕ ꯉꯝꯒꯅꯤ꯫ ꯁꯥꯏꯕꯔ ꯀ꯭ꯔꯥꯏꯝꯗꯁꯨ ꯐꯖꯅ ꯃꯣꯏꯒꯤ ꯌꯥꯝ ꯐꯖꯅ ꯇ꯭ꯔꯥꯐꯤꯛ ꯀꯟꯇ꯭ꯔꯣꯜꯗ ꯐꯥꯕꯁꯨ ꯉꯝꯒꯅꯤ꯫ ꯑꯦꯛꯖꯦꯛꯇꯂꯤ꯫ ꯃꯔꯨꯑꯣꯏꯅ ꯍꯧꯖꯤꯛ ꯂꯥꯛꯏꯁꯤ, ꯌꯦꯁ, ꯉꯁꯥꯏꯒꯤ ꯇ꯭ꯔꯥꯐꯤꯛ ꯁꯤꯒꯅꯦꯜꯒꯤ ꯀꯩꯅꯣꯗꯨꯃ ꯏꯟꯁꯇꯣꯂꯦꯁꯟ ꯑꯃ ꯌꯥꯝ ꯊꯨꯅ ꯇꯧꯕ ꯃꯊꯧ ꯇꯥꯅꯤ꯫ ꯑꯗꯨꯒ ꯄ꯭ꯂꯁ ꯉꯁꯥꯏꯒꯤ ꯂꯝꯕꯤꯒꯤꯗꯤ ꯄꯥꯛꯑꯦ, ꯂꯝꯕꯤ ꯁꯥꯡꯕ ꯋꯥꯠꯄꯒꯤ, ꯂꯝꯕꯤ ꯁꯥꯡꯕ ꯄꯥꯛꯊꯣꯛꯄꯗꯨꯗꯤ ꯄꯥꯛꯄ ꯌꯥꯕ ꯄꯥꯛꯈ꯭ꯔꯦ, ꯁꯥꯡꯗꯣꯛꯄꯗꯨꯗꯤ ꯂꯝꯕꯤꯗꯨ ꯆꯤꯡꯕ ꯌꯥꯗꯕꯅꯤꯅ ꯑꯣꯐꯤꯁ ꯕꯤꯜꯗꯤꯡꯁꯤꯡ ꯌꯥꯝ ꯀꯨꯡ ꯂꯩꯕꯁꯤꯡꯁꯦ ꯁꯤꯐ ꯇꯧꯊꯣꯛꯄ ꯑꯃ ꯆꯪꯅꯤ, ꯅꯠꯇ꯭ꯔꯗꯤ ꯑꯩꯈꯣꯏ ꯂꯣꯟꯗ ꯈꯔ ꯂꯤꯕꯗ ꯍꯥꯏꯔꯒ ꯃꯔꯦꯞꯀ ꯃꯉꯥꯡꯒ ꯌꯦꯡꯅꯕꯗ ꯆꯥꯟꯅꯗꯕꯒꯤ ꯋꯥꯐꯝꯗꯨꯅꯤ꯫ ꯄꯪꯅꯣꯏꯗ ꯅꯣꯏꯔꯁꯨ ꯋꯥꯡꯕ ꯈꯔ ꯋꯥꯠꯂꯗꯤ ꯐꯔꯛ ꯇꯥꯔꯛꯄꯒꯤ ꯐꯤꯕꯝꯗꯨꯅꯤ, ꯌꯦꯡꯕꯗ ꯅꯨꯡꯉꯥꯏꯔꯛꯄꯒꯤ ꯐꯤꯕꯝꯗꯨꯅꯤ꯫ ꯑꯗꯨꯅ ꯀꯔꯤꯒꯨꯝꯕ ꯀꯥꯟꯗ ꯂꯝꯕꯤꯗꯨ ꯁꯥꯡꯗꯣꯛꯄꯗꯣ ꯆꯤꯡꯊꯣꯛꯄ ꯌꯥꯗꯕꯅꯤꯅ ꯑꯣꯐꯤꯁꯁꯤꯡ ꯀꯩꯁꯤꯡꯁꯤ ꯁꯤꯐ ꯇꯧꯊꯣꯛꯈ꯭ꯔꯗꯤ ꯆꯤꯟꯕꯗꯣ ꯈꯔ ꯃꯈꯩꯗꯤ ꯏꯁ ꯇꯧꯔꯛꯄꯅꯤ ꯍꯥꯏꯕ ꯋꯥꯐꯝꯗꯨꯅꯤ꯫ ꯑꯣꯖꯥ ꯁꯨꯔꯦꯁ, ꯑꯩꯅ ꯂꯥꯛꯆꯅꯤꯡꯕꯁꯦ ꯃꯔꯨꯑꯣꯏꯅ ꯉꯁꯥꯏ ꯁꯨꯝ ꯊꯝꯕꯤꯔꯛꯈꯤꯕꯗ, ꯗꯤꯜꯂꯤꯗ ꯇ꯭ꯔꯥꯐꯤꯛ ꯀꯟꯖꯦꯁꯟ, ꯏꯚꯟ ꯃꯣꯏꯗ ꯑꯦꯌꯥꯔ ꯄꯣꯂꯨꯁꯟꯒꯤ ꯃꯇꯥꯡꯗꯁꯨ ꯌꯥꯎꯕ ꯃꯥꯜꯂꯦ꯫ ꯃꯔꯨꯑꯣꯏꯅ ꯇ꯭ꯔꯥꯐꯤꯛ ꯀꯟꯖꯦꯁꯟꯒꯤꯗꯨ ꯂꯧꯔꯀꯥꯟꯗ ꯑꯣꯗ ꯅꯝꯕꯔ, ꯏꯚꯟ ꯅꯝꯕꯔ ꯀꯥꯏꯅꯒꯤ ꯐꯤꯕꯝꯁꯦ ꯑꯩꯈꯣꯏ ꯃꯅꯤꯄꯨꯔꯗꯁꯨ ꯃꯗꯨ ꯌꯥꯝ ꯅꯛꯅ ꯇꯉꯥꯏ ꯐꯗꯕꯗꯨ ꯂꯩꯔꯕ ꯖꯥꯠꯂꯥ, ꯅꯠꯇ꯭ꯔꯒꯅ ꯑꯦꯗꯃꯤꯅꯤꯁꯇ꯭ꯔꯦꯇꯤꯞ ꯃꯦꯖꯔ ꯑꯦꯟ ꯑꯦꯋꯦꯔꯅꯦꯁ, ꯃꯁꯤꯒꯤ ꯇ꯭ꯔꯥꯐꯤꯛꯀꯤ ꯀꯔꯤꯒꯤ ꯑꯦꯋꯦꯔꯅꯦꯁꯀꯤ ꯀꯦꯝꯄꯦꯟꯁꯦ ꯐꯖꯅ ꯆꯠꯊꯔꯒꯗꯤ ꯑꯗꯨꯋꯥꯏꯗꯨꯒꯤ ꯂꯦꯚꯦꯜꯗꯨꯕꯨꯗꯣ ꯌꯧꯔꯛꯇꯅ ꯃꯁꯤ ꯁꯣꯜꯕ ꯇꯧꯕ ꯌꯥꯅꯤ ꯊꯝꯕꯤꯕ꯭ꯔꯥ? ꯀꯃꯥꯏꯅ ꯊꯝꯕꯤꯅꯤꯡꯉꯤ? ꯍꯧꯖꯤꯛ ꯍꯧꯖꯤꯛꯀꯤꯗꯤꯀꯣ, ꯃꯅꯤꯄꯨꯔꯒꯤ ꯑꯣꯏꯅ ꯉꯁꯥꯏ ꯑꯣꯗ ꯏꯚꯟꯒꯗꯣ ꯌꯥꯝꯅ ꯍꯥꯏꯂꯤ ꯀꯟꯖꯦꯁꯇꯦꯠ ꯑꯣꯏꯔꯀꯥꯟꯗ, ꯗꯤꯜꯂꯤꯗꯨꯒꯨꯝꯕ ꯑꯗꯨꯝ ꯃꯐꯝꯗ ꯇꯧꯕꯗꯨꯅꯗꯤ ꯑꯗꯨꯝ ꯃꯣꯏꯒꯤꯗꯤ ꯑꯦꯄ꯭ꯔꯣꯄ꯭ꯔꯤꯌꯦꯠ ꯑꯣꯏꯅ ꯈꯜꯂꯦ꯫ ꯑꯗꯣ ꯍꯧꯖꯤꯛ ꯍꯧꯖꯤꯛ ꯃꯅꯤꯄꯨꯔꯒꯤꯗꯤ ꯑꯩꯒꯤ ꯄꯔꯁꯅꯦꯜꯒꯤ ꯑꯣꯄꯤꯅꯤꯌꯟ ꯑꯣꯏꯅ ꯍꯧꯖꯤꯛ ꯍꯧꯖꯤꯛꯇꯤ ꯂꯩꯇ꯭ꯔꯤꯕ ꯃꯥꯜꯂꯦ꯫ ꯗꯔꯀꯥꯔ ꯂꯩꯇꯦꯅ꯫ ꯑꯆꯧꯕ ꯁꯦꯝꯗꯣꯛꯄ ꯑꯃꯗꯤ ꯑꯗꯨꯒ ꯁꯦꯝꯗꯣꯛꯀꯗꯧꯔꯤꯁꯦ, ꯑꯩ ꯉꯁꯥꯏ ꯍꯥꯏꯖꯕ ꯑꯃꯨꯛꯀ ꯑꯃꯨꯛꯁꯨ ꯔꯤꯄꯤꯠꯁꯨ ꯅꯠꯇ꯭ꯔꯦ, ꯀꯩꯅꯣ ꯑꯣꯏꯅ ꯁꯖꯦꯁꯟ ꯀꯝ ꯀꯩꯅꯣ ꯑꯣꯏꯅꯀꯣ꯫ ꯁꯤ ꯂꯥꯁ ꯔꯥꯎꯟ ꯑꯩꯒꯤꯁꯦ? ꯌꯥꯅꯤ, ꯑꯗꯨꯝ ꯑꯠꯆꯥ, ꯈꯨꯝꯕꯤꯌꯨ꯫ ꯑꯣꯀꯦ꯫ ꯐꯥꯔꯁꯇꯀꯣ, ꯑꯩꯅ ꯄꯥꯝꯖꯕꯁꯤ ꯍꯧꯖꯤꯛ ꯍꯧꯖꯤꯛꯀꯤ short term and long term ꯑꯅꯤꯈꯛꯇꯪ ꯑꯩꯅ ꯌꯥꯝꯅ ꯁꯣꯔꯠꯇꯀꯣ, ꯃꯤꯅꯤꯠ 2 3ꯗ ꯊꯝꯖꯒꯦ꯫ ꯍꯧꯖꯤꯛ ꯍꯧꯖꯤꯛ ꯇꯧꯕꯤꯒꯗꯕꯁꯦ, ꯇ꯭ꯔꯥꯐꯤꯛꯀꯤ SP ꯁꯥꯍꯦꯕꯁꯤꯅ ꯑꯣꯔ ꯗꯤꯄꯥꯔꯠꯃꯦꯟꯁꯤꯅ ꯀꯅꯥꯝꯇꯒꯤ ꯀꯔꯤꯒꯤ ꯑꯣꯄꯤꯅꯤꯌꯟ ꯀꯔꯤꯝꯇ ꯄꯩꯁꯥ ꯇꯤꯡꯗꯅ ꯇꯧꯕꯤꯒꯗꯕꯁꯦ, ꯑꯩ ꯉꯁꯥꯏ ꯍꯥꯏꯖꯕ ꯂꯦꯐ ꯇꯔꯟꯗ ꯆꯠꯀꯗꯕ, ꯐ꯭ꯔꯤ ꯑꯣꯏꯅ ꯆꯠꯍꯟꯕꯁꯦ, ꯁꯤ ꯆꯠꯂꯗꯤ ꯉꯁꯥꯏ ꯑꯃꯨꯛꯁꯨ ꯄꯟꯖꯒꯦ, 30% of the volume of the trafficꯇꯨ ꯃꯁꯤ ꯁꯦꯞ ꯇꯧꯅꯦꯅ꯫ ꯑꯗ ꯆꯠꯄꯁꯤꯗ ꯌꯦꯡꯕꯤꯌꯨꯀꯣ, ꯑꯩꯈꯣꯏ ꯁꯤꯗꯩꯗ ꯀꯩꯁꯥꯝꯄꯥꯠꯀꯤ ꯊꯣꯡꯁꯤꯗ ꯍꯣꯔꯦꯟ ꯍꯦꯛꯇ ꯆꯠꯂꯦ ꯌꯦꯡꯕꯤꯌꯨ, ꯑꯩꯈꯣꯏꯗꯤ ꯍꯪꯒꯠ ꯍꯟꯗꯥ ꯆꯠꯂꯦꯕ ꯈꯪꯉꯦ꯫ ꯍꯦꯛ ꯊꯣꯡ ꯂꯥꯜꯂꯝꯗꯥꯏ ꯑꯩꯈꯣꯏ ꯀꯩꯁꯥꯝꯊꯣꯡ ꯆꯠꯄꯒꯤ ꯅꯝꯕꯨꯜ ꯃꯄꯥꯟ ꯆꯠꯄꯒꯤ ꯂꯝꯕꯤꯁꯤꯗꯩꯗ ꯁꯨꯃꯥꯏꯅ ꯇꯧꯔ ꯀꯔꯤ ꯄꯣꯁꯇꯣ ꯃꯉꯥ ꯇꯔꯨꯛꯈꯛ ꯂꯩꯅꯤ ꯊꯣꯡ ꯃꯅꯥꯛꯇꯨꯗ꯫ ꯑꯗꯣ ꯑꯥꯗꯒꯤ ꯁꯨꯃꯥꯏꯅ ꯁꯨꯝ ꯂꯥꯛꯑꯒ ꯄꯩꯁꯥ ꯇꯤꯡꯕ ꯅꯠꯇꯦ, ꯑꯩꯈꯣꯏꯒꯤ ꯀꯔꯤ, ꯑꯣꯜ ꯋꯦꯗꯔ ꯔꯣꯗꯀꯤ ꯀꯩꯅꯣꯗꯣ, ꯀꯂꯔ ꯀꯩꯅꯣꯗꯣ, ꯑꯗꯨ ꯄꯤꯔꯒ ꯀ꯭ꯔꯣꯁ ꯑꯃ ꯁꯨꯃꯥꯏꯅ ꯁꯨꯝ ꯆꯤꯡꯉ ꯆꯤꯡꯉꯒ ꯁꯣꯝꯗ ꯁꯥꯏꯠ ꯁꯥꯏꯠꯇ ꯑꯥꯗꯒꯤ ꯍꯥꯏꯐꯦꯠ ꯑꯩꯈꯣꯏꯒꯤ ꯁ꯭ꯋꯥꯏꯗꯒꯤ ꯂꯥꯛꯑꯒ ꯒꯚꯔꯟꯃꯦꯟ ꯔꯣꯗ ꯃꯆꯤꯟ ꯍꯥꯏꯐꯦꯠ ꯇꯥꯔꯝꯗꯥꯏ ꯑꯗꯨꯋꯥꯏꯗꯒꯤ ꯍꯧꯔꯒ ꯁꯨꯃꯥꯏꯅ ꯁꯨꯝ ꯄꯤꯕꯤꯔꯗꯤ ꯂꯥꯛꯏ ꯃꯤꯗꯨꯁꯨ, "ꯑꯣ, ꯁꯤ ꯁꯥꯏꯠꯇ ꯂꯦꯐ ꯁꯥꯏꯠꯇ ꯆꯠꯀꯗꯕꯅꯦ" ꯁꯨꯃꯥꯏꯅ ꯄꯤꯕꯤꯌꯦꯕ꯫ ꯁ꯭ꯇ꯭ꯔꯦꯠꯇꯅ ꯁꯣꯝ ꯁꯥꯏꯠꯇ ꯆꯠꯈ꯭ꯔꯅꯤ, ꯑꯗꯨꯒ ꯔꯥꯏꯠ ꯁꯥꯏꯠꯀꯤꯅ ꯁꯣꯝ ꯆꯠꯀꯗꯧꯔꯤꯅꯤ, ꯂꯦꯐ ꯑꯦꯟ ꯔꯥꯏꯠ ꯁꯨꯃꯥꯏꯅ ꯇꯧꯔꯒ ꯁꯨꯝ ꯄꯤꯕꯤꯔꯒꯗꯤꯀꯣ, ꯑꯥꯗꯒꯤ ꯍꯥꯏꯐꯦꯠ ꯂꯥꯛꯄꯗ, ꯍꯥꯏꯕꯗꯤ ꯀꯤꯂꯣꯃꯤꯇꯔ ꯌꯥꯔꯗ 100, 200ꯀꯤ ꯃꯃꯥꯡꯗꯒꯤ ꯄꯕ꯭ꯂꯤꯛꯇꯁꯨ ꯑꯥꯏꯗꯤꯌꯥ ꯑꯃ ꯂꯩꯔꯅꯦꯕꯀꯣ꯫ ꯁꯤꯒꯤ ꯍꯦꯕꯤꯠꯁꯤ ꯏꯝꯄ꯭ꯂꯤꯃꯦꯟ ꯇꯧꯕꯤꯕꯗ ꯄꯩꯁꯥ ꯆꯪꯕ ꯅꯠꯇꯦ, ꯀꯩꯅꯣ ꯇꯧꯕ ꯅꯠꯇꯦ, ꯁꯨꯛꯅ ꯅꯠꯇꯦ, ꯖꯁ ꯅꯨꯃꯤꯠ 5-10ꯅꯤꯗ ꯁꯤꯃ ꯏꯝꯄ꯭ꯂꯤꯃꯦꯟ ꯇꯧꯕ ꯏꯂꯥꯏ ꯂꯥꯏꯅ ꯊꯣꯛꯀꯅꯤ꯫ ꯅꯝꯕꯔ 1ꯗ꯫ ꯑꯣꯀꯦ, ꯂꯥꯁ ꯔꯥꯎꯟ ꯑꯣꯏꯅ ꯑꯔꯣꯏꯕꯒꯤꯁꯦ ꯑꯩ ꯒꯦꯁ ꯑꯍꯨꯝꯃꯛꯇ ꯃꯤꯅꯤꯠ ꯑꯃꯇꯪ ꯃꯁꯤꯁꯨ ꯁꯖꯦꯁꯟ ꯊꯝꯕꯤꯔꯝꯃꯣ꯫ ꯃꯗꯨꯗꯤ ꯉꯁꯥꯏ ꯇꯥꯃꯣ ꯄ꯭ꯔꯗꯤꯞ ꯊꯝꯕꯤꯈꯤꯕ ꯁꯥꯏꯀꯜ ꯊꯧꯔꯒ ꯆꯠꯄ ꯍꯥꯏꯁꯦ ꯑꯃꯔꯣꯝꯗ ꯍꯥꯏꯔꯗꯤ ꯏꯟꯗꯤꯕꯤꯖꯨꯋꯦꯜ ꯍꯦꯜꯊꯇꯁꯨ ꯐꯔꯦ, ꯑꯗꯨꯒ ꯌꯦꯁ, ꯇ꯭ꯔꯥꯐꯤꯛ ꯀꯟꯖꯦꯁꯟꯗꯁꯨ ꯌꯥꯝ ꯐꯍꯜꯂꯛꯀꯅꯤ ꯍꯥꯏꯕꯒꯤ ꯐꯤꯕꯝꯗꯨꯅꯤ꯫ ꯁ꯭ꯋꯥꯏꯗ ꯕꯥꯏꯁꯥꯏꯀꯜ, ꯁꯥꯏꯀꯜ ꯊꯧꯕꯒꯤ ꯀꯩ ꯍꯥꯏꯇꯥꯔꯦ, ꯍꯩꯅꯕꯤꯁꯤ ꯂꯥꯛꯅꯅꯕ ꯍꯧꯖꯤꯛꯀꯤ ꯍꯧꯈ꯭ꯔꯕꯁꯤꯡ, ꯍꯧꯖꯤꯛ ꯂꯩꯔꯤꯕꯁꯤꯡꯗ ꯇꯝꯕꯤꯔꯝꯗ꯭ꯔꯁꯨ, ꯂꯥꯛꯀꯗꯕ ꯖꯦꯅꯦꯔꯦꯁꯟꯁꯤꯡꯗ ꯇꯝꯕꯤꯔꯝꯅꯅꯕ ꯁꯥꯏꯀꯜ ꯊꯧꯕꯒꯤ, ꯕꯥꯏꯁꯥꯏꯀꯜ ꯔꯥꯏꯗꯤꯡꯁꯤ ꯑꯦꯟꯀꯔꯦꯖꯁꯤ ꯀꯃꯥꯏꯅ ꯇꯧꯕ ꯌꯥꯒꯗꯒꯦ? ꯃꯤꯅꯤꯠ ꯑꯃꯃꯝꯇꯪ ꯂꯧꯕꯤꯕ ꯇꯥꯏ꯫ ꯇꯥꯃꯣ ꯍꯥꯟꯅ ꯊꯝꯕꯤꯌꯨ, ꯇꯥꯃꯣ꯫ ꯑꯍꯥꯟꯕꯗ ꯑꯩꯈꯣꯏ ꯁꯥꯏꯀꯜ ꯇ꯭ꯔꯦꯛ ꯌꯦꯛꯇꯤ ꯌꯦꯛꯑꯣ ꯁꯤꯗ ꯌꯦꯛꯑꯒ ꯑꯩꯈꯣꯏꯅ ꯄꯥꯔꯀꯤꯡ ꯑꯦꯔꯤꯌꯥ ꯑꯃ ꯂꯧꯈ꯭ꯔꯦ ꯁꯤꯗ꯫ ꯌꯦꯂꯣ ꯂꯥꯏꯟ ꯑꯃ ꯆꯤꯡꯉꯤꯁꯤ ꯇꯁꯦꯡꯕꯗꯤ ꯁꯥꯏꯀꯜ ꯇ꯭ꯔꯦꯛꯅꯦꯕ꯫ ꯁꯥꯏꯀꯜ ꯇ꯭ꯔꯦꯛ ꯁꯦꯝ ꯇꯥꯕꯅꯤ꯫ ꯑꯗꯨꯒ ꯁꯣꯔꯣꯛ ꯈꯔ ꯄꯦꯔꯦꯂꯦꯜ ꯁꯣꯔꯣꯛ, ꯌꯥꯝ ꯀꯟꯅ ꯁꯤꯖꯤꯟꯅꯔꯕ ꯁꯣꯔꯣꯛꯁꯤꯡꯁꯤ ꯈꯔ ꯁꯥꯏꯀꯜꯒꯨꯝꯕꯒꯤ ꯔꯤꯖꯔꯚ ꯑꯣꯏꯅ ꯊꯝꯕ ꯐꯥꯎ ꯌꯥꯏ꯫ ꯑꯗꯨꯃꯥꯏꯅ ꯇꯧꯕ ꯑꯃ ꯆꯪꯉꯦ ꯑꯩꯈꯣꯏ ꯆꯟꯗꯤꯒꯔ ꯁꯤꯇꯤꯒꯤ ꯇꯧꯔꯤ ꯁꯨꯃꯥꯏꯅꯕ꯫ ꯑꯗꯨꯃꯥꯏꯅ ꯇꯧꯔꯒ ꯑꯩꯈꯣꯏ ꯈꯤꯇꯪ ꯑꯇꯩ ꯑꯇꯩ ꯁꯤꯇꯤ, ꯁꯥꯏꯀꯜ ꯌꯥꯝ ꯁꯤꯖꯤꯟꯅꯕ ꯁꯤꯇꯤ, ꯍꯣꯂꯦꯟꯒꯤ ꯁꯤꯇꯤ ꯃꯌꯥꯝ, ꯑꯩꯈꯣꯏ ꯑꯝꯁꯇꯔꯗꯥꯝꯗꯒꯤ ꯍꯧꯔꯒ ꯍꯦꯛꯇꯒꯤ ꯍꯧꯔꯒ ꯃꯌꯥꯝꯁꯤꯁꯨ ꯈꯔ ꯌꯦꯡꯉꯨ ꯌꯥꯏ, ꯃꯣꯏ ꯀꯃꯥꯏꯅ ꯇꯧꯒꯦ ꯑꯗꯨꯐꯥꯎꯕ꯫ ꯑꯗꯨꯒ ꯗꯔꯀꯥꯔ ꯂꯩꯕ ꯄꯣꯠ ꯑꯣꯏꯕꯅꯤꯅ꯫ ꯑꯗꯣ ꯉꯁꯥꯏꯒꯤ ꯁꯥꯏꯀꯜꯁꯤ ꯄꯨꯁ ꯇꯧꯕꯒ ꯂꯣꯏꯅ ꯂꯣꯏꯅ ꯀꯩꯅꯣꯝ ꯄꯟꯖꯒꯦ, ꯂꯦꯐ ꯇꯔꯟꯒꯤ ꯄꯣꯠꯇꯣ꯫ ꯑꯩꯅ ꯑꯥꯔꯇꯤꯀꯜ ꯑꯃꯈꯛ ꯂꯩ, ꯑꯃ ꯍꯧꯖꯤꯛ ꯒꯨꯒꯜ ꯊꯤꯔꯁꯨ ꯑꯗꯨꯝ ꯌꯥꯎꯔꯝꯒꯅꯤ꯫ ꯍꯧꯖꯤꯛꯀꯤ UPS, United parcel service ꯑꯅ ꯑꯃꯦꯔꯤꯀꯥꯒꯤ ꯑꯩꯈꯣꯏꯒꯤ ꯁꯣꯝꯗ ꯑꯣꯚꯔꯅꯥꯏꯠꯀ ꯇꯧꯔꯤ ꯁꯨꯃꯥꯏꯅ ꯑꯃ ꯂꯩꯌꯦꯕ꯫ ꯃꯣꯏꯒꯤ ꯄꯣꯂꯤꯁꯤ ꯑꯣꯏꯅ ꯃꯣꯏꯗꯤ ꯅꯣ ꯂꯦꯐ ꯇꯔꯟ ꯍꯥꯏꯅ, ꯃꯣꯏꯒꯤ ꯔꯥꯏꯠ ꯇꯔꯟ, ꯃꯣꯏꯅ ꯁꯨꯝ ꯁꯣꯔꯣꯛ ꯌꯦꯠ ꯊꯧꯕ ꯀꯥꯡꯕꯨꯅꯤꯅ꯫ ꯌꯦꯠ ꯊꯧꯔꯕꯅꯤꯅ ꯔꯥꯏꯠ ꯇꯔꯟ ꯇꯧꯀꯥꯟꯁꯤꯗ ꯒꯥꯔꯤꯁꯦ ꯈꯥꯝꯅꯗꯕꯅꯤꯅ ꯁꯨꯝ ꯊꯧꯈꯤꯕꯅꯤꯅ ꯃꯣꯏꯗ ꯌꯥꯝ ꯊꯤꯅ ꯁꯦꯞ ꯇꯧꯋꯤ, ꯑꯗꯨꯒ ꯄꯥꯔꯁꯦꯜ ꯍꯦꯟꯅ ꯗꯦꯂꯤꯚꯔꯤ ꯇꯧꯋꯦꯅ ꯃꯣꯏꯅ ꯑꯅꯧꯕ ꯀꯩꯅꯣ ꯄꯨꯊꯣꯔꯛꯑꯦꯕ꯫ ꯅꯍꯥꯟꯃꯨꯛ ꯆꯍꯤꯁꯤꯗ ꯄꯨꯊꯣꯛꯄꯅꯦ꯫ ꯑꯗꯨꯒ ꯁꯤ ꯂꯣꯏ ꯐꯣꯂꯣ ꯇꯧꯅꯔꯦ꯫ ꯃꯣꯏ ꯄꯥꯔꯁꯦꯜ ꯁꯔꯚꯤꯁ ꯃꯌꯥꯝꯁꯤ ꯃꯣꯏ ꯀꯝꯄ꯭ꯌꯨꯇꯔ ꯄ꯭ꯔꯣꯒ꯭ꯔꯥꯝ ꯇꯧꯔꯒ ꯑꯩꯅ ꯄꯣꯠ ꯉꯁꯤꯒꯤ ꯗꯦꯂꯤꯚꯔ ꯇꯧꯗꯣꯏꯁꯤ ꯉꯁꯤ ꯄꯣꯠ 100 ꯇꯧꯗꯣꯔꯦ ꯍꯥꯏꯔꯣ꯫ ꯄꯣꯠ 100 ꯇꯧꯗꯣꯔꯦ, ꯁꯣꯔꯣꯛ ꯀꯩ ꯀꯩ ꯂꯩ, ꯃꯣꯏ ꯄ꯭ꯔꯣꯒ꯭ꯔꯥꯝꯁꯤ ꯌꯦꯡꯉꯒ ꯔꯥꯏꯠ ꯇꯔꯟ ꯉꯥꯛ ꯆꯠꯄ ꯁꯣꯔꯣꯛ, ꯈꯤꯇꯪ ꯀꯣꯏꯅ ꯆꯠꯂꯒꯁꯨ ꯔꯥꯏꯠ ꯇꯔꯟ ꯉꯥꯛ ꯆꯠꯄ ꯁꯣꯔꯣꯛꯁꯦ꯫ ꯂꯦꯐ ꯁꯨꯛ ꯌꯥꯎꯗꯕ, ꯂꯦꯐ ꯍꯥꯏꯁꯤꯅ ꯁꯣꯔꯣꯛ ꯀꯛꯑ ꯆꯠꯇꯣꯏꯅꯤ, ꯍꯦꯛꯇ ꯈꯥꯝꯅꯕ, ꯑꯗꯒꯤ ꯔꯦꯗ ꯂꯥꯏꯠ ꯊꯦꯡꯅꯕ ꯌꯥꯎꯋꯤꯅ꯫ ꯔꯥꯏꯠ ꯇꯔꯟ ꯍꯦꯛ ꯆꯠꯂꯤꯈꯩꯗꯤ ꯑꯌꯥꯝꯕ ꯃꯇꯝꯗ ꯀꯩꯅꯣ ꯊꯦꯡꯅꯗꯦꯕ, ꯁꯨꯝ ꯔꯦꯗ ꯂꯥꯏꯠ ꯊꯦꯡꯅꯔꯣꯏꯕ, ꯁꯨꯝ ꯐ꯭ꯔꯤꯗ ꯑꯗꯨꯝ ꯆꯠꯈꯤꯕꯅꯤꯅ ꯑꯗꯨꯝ ꯃꯣꯏꯅ ꯁꯥꯊꯤꯅ ꯑꯦꯐꯤꯁꯤꯌꯦꯟ ꯑꯣꯏꯕ ꯍꯦꯜꯂꯦꯅ ꯍꯥꯏꯌꯦꯕ꯫ ꯑꯗꯣ ꯁꯤꯒꯤ ꯐꯤꯕꯝꯗꯤ ꯌꯧꯔꯛꯀꯗꯧꯕꯗꯤ ꯑꯩꯈꯣꯏ ꯃꯅꯤꯄꯨꯔꯗꯤ ꯈꯔ ꯋꯥꯠꯈꯤꯗꯧ ꯃꯥꯜꯂꯦ, ꯑꯩꯈꯣꯏ ꯍꯧꯖꯤꯛ ꯂꯩꯔꯤꯕ ꯐꯤꯕꯝꯁꯤꯗ꯫ ꯑꯩꯈꯣꯏꯅ ꯇꯝꯖꯅꯤꯡꯕ, ꯑꯩꯅ ꯑꯃꯅ ꯍꯥꯏꯅꯤꯡꯕ ꯑꯃꯅ, ꯑꯩꯈꯣꯏꯅ ꯇꯝꯕꯁꯤꯗ ꯑꯩꯈꯣꯏꯅ ꯎꯔꯨꯔꯤꯁꯤꯁꯨ ꯇꯁꯦꯡꯅ ꯍꯥꯏꯔꯒꯗꯤ ꯑꯩꯈꯣꯏꯒꯤ ꯏꯟꯗꯤꯌꯥꯒꯤ ꯁꯤꯇꯤ ꯑꯇꯩ ꯃꯌꯥꯝ, ꯀꯜꯀꯇꯥ ꯑꯗꯩ ꯗꯤꯜꯂꯤꯒꯤ ꯄꯪꯊꯧ ꯊꯧꯖꯅꯕꯤ ꯃꯌꯥꯝꯁꯦ ꯎꯏꯌꯦꯕ꯫ ꯑꯩꯈꯣꯏꯅ ꯏꯁꯇꯣꯝ ꯈꯤꯇꯪ ꯍꯥꯏꯗꯣꯛꯀꯥꯟꯗ ꯕꯔꯃꯥꯗꯩ ꯍꯧꯔꯒ, ꯊꯥꯏꯂꯦꯟꯗꯩ ꯍꯧꯔꯒ, ꯁꯤꯡꯒꯥꯄꯨꯔꯗꯩ ꯍꯧꯔꯒ, ꯀꯝꯕꯣꯗꯤꯌꯥꯗꯩ ꯍꯧꯔꯒ ꯍꯦꯛ ꯌꯦꯡꯉꯀꯥꯟꯁꯤꯗ ꯗꯤꯁꯤꯄ꯭ꯂꯤꯟꯁꯦ ꯃꯑꯣꯡ ꯑꯃ ꯄꯨꯔꯥ ꯈꯦꯠꯅꯩꯕ ꯁꯨꯝ꯫ ꯁꯤꯗ ꯑꯩꯈꯣꯏꯅ ꯂꯝꯕꯤꯁꯤ ꯁꯥꯏꯠ ꯅꯥꯝꯃꯗ ꯀꯩꯅꯣ ꯑꯦꯛꯁꯤꯗꯦꯟ ꯊꯣꯛꯇꯅ ꯇ꯭ꯔꯥꯐꯤꯛ ꯖꯥꯝ ꯂꯩ ꯀꯥꯟꯁꯤꯗ ꯑꯁꯣꯝ ꯁꯥꯏꯠ ꯍꯦꯟꯖꯜꯂꯣꯏꯗꯧ ꯁꯥꯏꯠꯇꯨ ꯐ꯭ꯔꯤ ꯑꯣꯏ ꯂꯩꯌꯦꯕ ꯁꯨꯝ꯫ ꯌꯨꯔꯣꯄꯤꯌꯟꯁꯤꯡꯐꯥꯎ ꯉꯛꯑꯦꯕ, ꯃꯣꯏꯅ ꯑꯩꯈꯣꯏ ꯇꯣꯡꯃꯤꯟꯅ ꯀꯥꯟꯁꯤꯗ, ꯑꯁ, ꯑꯁꯤꯗꯤ ꯑꯩꯈꯣꯏ ꯑꯥꯗꯐꯥꯎ ꯇꯧꯔꯦ꯫ ꯁꯣꯝꯗꯅ ꯑꯩꯈꯣꯏ ꯁꯣꯝꯗ ꯂꯣꯏꯅ ꯒꯥꯔꯤ ꯃꯌꯥꯝ ꯄꯟ ꯂꯩꯔꯦ꯫ ꯁꯣꯝ ꯅꯥꯀꯟ ꯁꯥꯏꯠꯁꯤꯅ ꯒꯥꯔꯤ ꯂꯩꯁꯦ, ꯑꯁꯣꯝꯗ ꯍꯜꯂꯛꯏ ꯀꯥꯟꯁꯤꯗ ꯁꯣꯔꯣꯛꯁꯤ ꯄꯨꯡꯍꯥꯡ ꯍꯥꯡꯉꯦꯕ꯫ ꯀꯅꯥꯝꯇ ꯍꯦꯟꯖꯟꯅꯗꯦ ꯁꯣꯝ ꯅꯥꯀꯟꯗꯕ꯫ ꯑꯩꯈꯣꯏꯅ ꯇꯝꯕꯁꯤ ꯁꯣꯝꯗꯩꯁꯨ ꯈꯔ ꯇꯝꯐꯝ ꯊꯣꯛꯄ ꯂꯩꯕꯅꯦ, ꯑꯗꯣ ꯑꯁꯣꯝꯗꯩꯁꯨ ꯈꯔ ꯇꯝ ꯐꯩꯌꯦꯕ, ꯁꯣꯝ ꯗꯤꯁꯤꯄ꯭ꯂꯤꯟꯒꯨꯝꯕ ꯁꯣꯝꯗ ꯉꯥꯛꯇꯩ ꯃꯇꯧ ꯇꯝꯕꯗꯨ ꯌꯥꯔꯣꯏ꯫ ꯁꯣꯝꯗꯩ ꯃꯇꯧ ꯇꯝꯕꯗ ꯂꯝ ꯍꯦꯟꯕꯩ ꯃꯇꯧꯁꯨ ꯌꯥꯎꯁꯜꯂꯛꯏ꯫ ꯑꯗꯨꯒ ꯑꯁ꯭ꯋꯥꯏꯗ ꯂꯣ ꯑꯦꯕꯥꯏꯗꯤꯡ ꯍꯥꯏꯔꯒꯗꯤ ꯑꯩꯈꯣꯏ ꯁꯣꯝ ꯁꯥꯏꯠꯇꯩꯁꯨ ꯇꯝꯕ ꯃꯊꯧ ꯇꯥꯅꯤ ꯍꯥꯏꯕꯗꯤ ꯇꯥꯃꯣ ꯁꯣꯅꯥꯝꯅꯤ, ꯌꯦꯁ, ꯉꯁꯥꯏꯒꯤ ꯏꯁꯥꯒꯤ ꯑꯣꯏꯅ ꯍꯦꯜꯊꯇꯁꯨ ꯀꯥꯟꯅꯕ, ꯑꯗꯨꯒ ꯇ꯭ꯔꯥꯐꯤꯛ ꯀꯟꯖꯦꯁꯟ ꯍꯟꯊꯍꯟꯕꯗꯁꯨ ꯃꯇꯦꯡ ꯄꯥꯡꯕ ꯁꯥꯏꯀꯜ ꯔꯥꯏꯗꯤꯡꯁꯦ ꯀꯃꯥꯏꯅ ꯄ꯭ꯔꯃꯣꯠ ꯇꯧꯅꯤ, ꯀꯃꯥꯏꯅ ꯑꯦꯟꯀꯔꯦꯖ ꯇꯧꯅꯤ? 1 ꯃꯤꯅꯤꯠꯇ ꯍꯥꯏꯕꯤꯌꯨ꯫ ꯑꯩ ꯀꯩꯅꯣ, ꯃꯁꯤꯗ ꯑꯩꯈꯣꯏ ꯄ꯭ꯔꯗꯤꯞ ꯁꯥꯕꯅ ꯍꯥꯏꯈ꯭ꯔꯕꯅꯤꯅ ꯑꯩ ꯔꯤꯄꯤꯠ ꯇꯧꯖꯔꯔꯣꯏ꯫ ꯑꯩ ꯃꯅꯤꯄꯨꯔ ꯒꯚꯔꯟꯃꯦꯟꯠꯇ ꯑꯩ ꯑꯄꯤꯜ ꯑꯝꯇꯪ ꯇꯧꯖꯔꯝꯒꯦ꯫ ꯁꯤ ꯑꯣꯜꯔꯦꯗꯤ ꯑꯩ ꯑꯃꯨꯛ ꯔꯤꯄꯤꯠ ꯇꯧꯕ ꯇꯥꯔꯦ꯫ ꯃꯅꯤꯄꯨꯔ ꯁꯔꯀꯥꯔꯅ ꯆꯥꯟꯕꯤꯗꯨꯅ ꯇ꯭ꯔꯥꯐꯤꯛꯀꯤꯗ ꯂꯩꯔꯤꯕ ꯁ꯭ꯇꯥꯐꯁꯤꯡꯁꯤ ꯃꯁꯤꯡ ꯁꯨꯡꯌꯥꯝ ꯌꯥꯝꯗꯦ, ꯃꯁꯤꯡ ꯍꯦꯟꯒꯠꯍꯟꯕꯤꯌꯨ, ꯅꯝꯕꯔ 1꯫ ꯅꯝꯕꯔ 2, ꯇ꯭ꯔꯥꯐꯤꯛꯇ ꯑꯍꯟ ꯑꯣꯏꯕ, ꯃꯕꯨꯛ ꯀꯪꯕ, ꯃꯁꯥ ꯂꯦꯡꯕ ꯉꯝꯗꯕ ꯃꯤ ꯊꯝꯕꯤꯒꯅꯨ꯫ ꯌꯪ ꯐꯣꯛꯁ, ꯑꯅꯧꯕ ꯔꯤꯀ꯭ꯔꯨꯠ ꯃꯌꯥꯝ 200-300ꯇꯪ ꯑꯃꯨꯛꯇꯪ ꯏꯝꯐꯥꯜ ꯇꯥꯎꯟꯁꯤ ꯃꯅꯨꯡꯗ ꯊꯝꯕꯤꯌꯨ꯫ ꯑꯗꯨ ꯇ꯭ꯔꯥꯐꯤꯛꯀꯤ ꯁ꯭ꯇꯥꯐꯁꯤꯡ ꯑꯟꯗꯔ ꯗ SP traffic ꯃꯅꯨꯡꯗ ꯏꯟꯐ꯭ꯔꯥꯁ꯭ꯇ꯭ꯔꯛꯆꯔ ꯈꯔ ꯍꯦꯟꯒꯠꯍꯟꯕꯤꯌꯨ, ꯃꯤ ꯈꯔ ꯔꯤꯀ꯭ꯔꯨꯠ ꯇꯧꯕꯤꯌꯨ꯫ ꯑꯩꯈꯣꯏ ꯌꯪ ꯃꯦꯟ, ꯏꯪꯂꯤꯁ ꯈꯔ ꯍꯩꯕ, ꯍꯤꯟꯗꯤ ꯈꯔ ꯍꯩꯕ ꯃꯤꯑꯣꯏꯁꯤꯡ, ꯐꯖꯕ ꯃꯤꯑꯣꯏꯁꯤꯡ ꯇꯧꯕꯤꯌꯨ꯫ ꯇ꯭ꯔꯥꯐꯤꯛ ꯁꯣꯏꯗꯅ ꯏꯝꯄ꯭ꯔꯨꯞ ꯑꯣꯏꯒꯅꯤ꯫ ꯁꯤ ꯑꯦꯠ the moment ꯗꯦꯜꯂꯤꯒꯨꯝꯕ, ꯕꯣꯝꯕꯦꯒꯨꯝꯕ, ꯗꯣꯛꯇꯔ ꯁꯨꯔꯦꯁꯅ ꯇꯥꯛꯏ ꯁꯨꯃꯥꯏꯅ ꯑꯩꯈꯣꯏ ꯏꯚꯟ ꯅꯝꯕꯔ, ꯑꯣꯗ ꯅꯝꯕꯔ ꯇꯧꯕ ꯌꯥꯕ ꯃꯇꯝ ꯁꯨꯡꯂꯩ ꯂꯩꯇ꯭ꯔꯤ, ꯁꯨꯡꯌꯧ ꯌꯧꯗ꯭ꯔꯤ ꯍꯥꯏꯕꯅꯤ꯫ ꯁꯨꯡꯌꯧ ꯌꯧꯗ꯭ꯔꯤ꯫ ꯑꯩꯈꯣꯏꯅ ꯑꯦꯔꯦꯟꯖ ꯇꯧꯔꯒ ꯌꯥꯏ꯫ ꯑꯗꯨ ꯆꯦꯛꯁꯤꯜꯍꯧꯗ꯭ꯔꯗꯤ ꯃꯗꯨꯒꯤ ꯐꯤꯕꯝꯗꯨꯁꯨ ꯌꯧꯔꯛꯀꯗꯧꯅꯤ, ꯃꯗꯨꯒꯤ ꯐꯤꯕꯝꯗꯨ ꯌꯧꯔꯛꯇ꯭ꯔꯤꯉꯩꯗ ꯆꯦꯛꯁꯤꯜꯍꯧꯁꯤ ꯍꯥꯏꯕꯅꯤ꯫ ꯏꯁꯝ ꯁꯝꯅ ꯍꯥꯏꯔꯀꯥꯟꯗ, ꯑꯣꯖꯥ ꯁꯨꯔꯦꯁ, ꯂꯣꯏꯁꯤꯜꯂꯛꯄꯗ ꯃꯔꯨꯑꯣꯏꯅ ꯁꯥꯏꯀꯜ ꯊꯧꯕꯒꯤ ꯆꯠꯅꯕꯤꯁꯤꯃ ꯀꯨꯏꯔꯦ ꯃꯥꯡꯈꯤꯗꯧꯕ, ꯃꯁꯤ ꯍꯤꯡꯒꯠꯍꯟꯕꯗ ꯃꯥꯡꯗꯧꯗꯤ ꯂꯩꯇꯦ꯫ ꯁꯥꯏꯀꯜ ꯊꯧꯕꯒꯤ ꯐꯤꯕꯝ ꯌꯦꯡꯉꯨꯔꯗꯤ ꯏꯁꯥꯒꯤ ꯍꯛꯆꯥꯡꯁꯨ ꯐꯕ, ꯇ꯭ꯔꯥꯐꯤꯛ ꯀꯟꯖꯦꯁꯟꯁꯨ ꯍꯟꯊꯕ, ꯍꯤꯡꯒꯠꯍꯟꯕ ꯌꯥꯒꯗ꯭ꯔꯥ ꯃꯅꯤꯄꯨꯔꯗ? ꯌꯦꯡꯒꯠꯂꯦ꯫ ꯃꯁꯤ ꯑꯩꯈꯣꯏꯒꯤ ꯍꯦꯜꯊꯀꯤ ꯒ꯭ꯔꯥꯎꯟꯗ ꯍꯥꯏꯔꯁꯨ ꯋꯥꯀꯤꯡ, ꯁꯥꯏꯀ꯭ꯂꯤꯡ, ꯁ꯭ꯋꯤꯃꯤꯡꯁꯦꯀꯣ, ꯊ꯭ꯔꯤ ꯄꯤꯂꯔꯅꯤ꯫ ꯈ꯭ꯋꯥꯏꯗꯒꯤ ꯕꯦꯁ ꯍꯦꯜꯊꯇ ꯐꯍꯟꯕ ꯏꯂꯥꯏ ꯂꯥꯏꯕ ꯏꯖꯤ ꯃꯦꯊꯣꯠꯅꯦꯅ ꯑꯩꯈꯣꯏꯅ ꯗꯥꯛꯇꯔꯁꯤꯡꯅ ꯍꯥꯏꯅꯩ꯫ ꯑꯗꯣ ꯍꯧꯖꯤꯛꯀꯤ ꯁꯥꯏꯀ꯭ꯂꯤꯡꯁꯤꯗꯤ ꯍꯤꯡꯒꯠꯄꯗ ꯑꯩꯈꯣꯏꯒꯤꯗꯤ ꯌꯥꯝꯁꯨ ꯐꯕ, ꯌꯥꯝꯁꯨ ꯀꯥꯟꯅꯕ, ꯇ꯭ꯔꯥꯐꯤꯛꯇꯁꯨ ꯍꯟꯊꯍꯟꯗꯣꯏꯅꯤ꯫ ꯑꯗꯨꯕꯨ ꯇꯧꯒꯗꯧꯔꯤꯕꯗꯤ ꯀꯔꯤꯅꯣ ꯍꯥꯏꯕꯗ, ꯉꯁꯥꯏꯒꯤ Western and European and American ꯀꯟꯇꯤꯅꯦꯟꯗ ꯑꯩ ꯑꯗꯨꯝ ꯄꯔꯁꯅꯦꯜꯂꯤ ꯎꯖꯔꯛꯑꯦꯀꯣ꯫ ꯁꯥꯏꯀ꯭ꯂꯤꯡ ꯇ꯭ꯔꯦꯛꯁꯤꯒ ꯃꯣꯇꯣꯔ ꯁꯥꯏꯀꯜ ꯇ꯭ꯔꯦꯛꯁꯦ ꯑꯅꯤꯁꯤ ꯄꯨꯟꯅ ꯈ꯭ꯋꯥꯏ ꯂꯦꯐ ꯁꯥꯏꯠ ꯑꯣꯔ ꯔꯥꯏꯠ ꯁꯥꯏꯠ, ꯁꯥꯏꯠ ꯑꯅꯤꯃꯛꯀꯤꯗꯣ ꯑꯗꯨꯗ ꯄꯤꯔꯒ ꯍꯧꯖꯤꯛꯀꯤ ꯑꯩꯈꯣꯏ ꯃꯦꯟꯒꯤ ꯂꯦꯟ ꯑꯃ ꯂꯩꯗꯅ, ꯁꯤꯒꯤ ꯑꯕꯥꯎꯠ ꯑꯣꯜꯃꯣꯁ ꯍꯥꯐꯀꯨꯝꯕ, ꯋꯥꯟ ꯊꯥꯔꯗꯀꯨꯝꯕ ꯆꯥꯎꯕ ꯑꯃ ꯄꯤꯛꯅ ꯇꯧꯔꯒ ꯃꯣꯏ ꯑꯗꯨ ꯊꯧꯋꯤ꯫ ꯑꯇꯩ ꯃꯣꯇꯣꯔ ꯁꯥꯏꯀꯜꯁꯤꯅ ꯑꯩꯈꯣꯏꯒꯤ ꯀꯥꯔ ꯐꯣꯔ ꯋꯤꯂꯔꯒꯤ ꯇ꯭ꯔꯦꯛꯁꯤꯗ ꯃꯣꯏ ꯂꯥꯛꯄ ꯌꯥꯗꯦ꯫ ꯑꯗꯨꯃꯥꯏꯅ ꯇꯧꯗꯅ ꯌꯥꯝꯗ꯭ꯔꯕꯗ ꯑꯩꯈꯣꯏ ꯍꯧꯖꯤꯛ ꯍꯥꯏꯔꯤꯕ ꯄꯣꯏꯟꯠ ꯈꯔꯁꯦ ꯑꯔꯥꯞꯄ ꯅꯠꯇꯦꯗꯅꯀꯣ, ꯁꯤꯗ ꯄꯨꯂꯞ ꯇꯧꯕ ꯑꯃ ꯌꯥꯊꯣꯛꯄꯤꯔꯒ, ꯁꯣꯔꯣꯛꯀꯤ ꯑꯦꯛꯁꯇ꯭ꯔꯤꯝ ꯂꯦꯐꯇꯨ, ꯑꯦꯛꯁꯇ꯭ꯔꯤꯝ ꯂꯦꯐꯇꯨꯗ ꯒꯥꯔꯤ ꯄꯥꯔꯛ ꯇꯧꯁꯤꯜꯂ ꯃꯥꯡꯍꯟꯗꯧ ꯁꯔꯨꯛꯄꯨꯗꯤ ꯑꯗꯨꯋꯥꯏꯗꯨ ꯒꯥꯔꯤ ꯄꯥꯔꯛꯇꯨ ꯂꯧꯊꯣꯛꯄꯤꯈ꯭ꯔꯣ, ꯑꯗꯨꯒ ꯁꯥꯏꯀꯜꯒꯤ ꯇ꯭ꯔꯦꯛ ꯁꯦꯝꯕꯤꯔꯣ, ꯑꯗꯨꯒ ꯄ꯭ꯂꯁ ꯃꯣꯇꯣꯔ ꯁꯥꯏꯀꯜ ꯋꯤꯂꯔꯒꯤ ꯀꯔꯤꯒꯤ ꯇ꯭ꯔꯦꯛ ꯁꯦꯝꯕꯤꯔꯣ, ꯑꯗꯨꯅ ꯍꯦꯟꯅ ꯃꯇꯦꯡ ꯄꯥꯡꯒꯅꯤ ꯇ꯭ꯔꯥꯐꯤꯛ ꯀꯟꯖꯦꯁꯟ ꯍꯟꯊꯔꯛꯄꯗ ꯍꯥꯏꯕꯅꯤ꯫ ꯇꯥꯃꯣ ꯄ꯭ꯔꯗꯤꯞ, ꯑꯗꯨꯒ ꯇꯥꯃꯣ ꯁꯣꯅꯥꯝꯅꯤ, ꯑꯗꯨꯒ ꯑꯣꯖꯥ ꯁꯨꯔꯦꯁ, ꯉꯁꯤ ꯏꯝꯄꯦꯛ ꯅ꯭ꯌꯨꯁꯇ ꯂꯥꯛꯄꯤꯕ ꯉꯁꯤ ꯃꯅꯨꯡ ꯍꯨꯠꯅ ꯁꯦꯝꯕ ꯄꯨꯡ ꯐꯥꯕꯗ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫